ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯃꯌꯥꯝꯒꯤꯗꯃꯛꯇꯅꯤ ꯍꯥꯏꯗꯅ ꯑꯩꯈꯣꯏꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯋꯥꯔꯤ ꯑꯁꯤ ꯉꯥꯏꯍꯥꯛꯇꯪ ꯑꯋꯥ ꯄꯣꯊꯥꯅꯕ, ꯅꯨꯡꯉꯥꯏꯅꯕꯒꯤꯗꯃꯛꯇ ꯚꯥꯞꯅ ꯃꯄꯨꯡ ꯐꯥꯅ ꯁꯥꯒꯠꯆꯗꯨꯅ ꯏꯖꯔꯛꯄ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯃꯈꯥꯒꯤ ꯑꯍꯜ꯫ ꯁꯨꯔꯖꯤꯠ ꯊꯕꯛ ꯍꯜꯂꯛꯄ ꯃꯇꯝꯅꯤ꯫ ꯃꯍꯥꯛ ꯃꯊꯟꯇ ꯈꯛꯇ ꯊꯕꯛ ꯑꯁꯤ ꯍꯜꯂꯛꯄꯅꯤ꯫ ꯅꯣꯡꯃꯒꯤ ꯁꯨꯔ ꯆꯥꯔꯒ ꯑꯗꯨꯝ ꯍꯤꯡꯕ ꯁꯨꯔꯖꯤꯠꯀꯤ ꯄꯨꯟꯁꯤꯅꯤ꯫ ꯁꯨꯔꯖꯤꯠꯅ ꯁꯨꯝ ꯂꯥꯛꯄ ꯃꯇꯝꯗ ꯃꯈꯣꯏꯒꯤ ꯌꯨꯝꯊꯪꯅꯕꯗ ꯂꯩꯔꯤꯕ ꯑꯍꯜ ꯑꯍꯣꯡꯖꯥꯎ ꯅꯨꯃꯤꯗꯥꯡ ꯋꯥꯏꯔꯝꯒꯤ ꯃꯇꯝ ꯑꯗꯨꯗ ꯃꯈꯣꯏꯒꯤ ꯇꯨꯜꯁꯤꯕꯣꯡ ꯑꯗꯨꯗ ꯃꯍꯥꯛ ꯑꯁꯤ ꯆꯞ ꯇꯤꯡꯅ ꯂꯦꯞꯂꯒ ꯂꯥꯏ ꯈꯣꯏꯔꯝꯂꯤꯕꯅꯤ ꯍꯥꯏꯗꯅ ꯇꯧꯗꯨꯅ ꯂꯩꯔꯝꯃꯤ꯫ ꯁꯨꯔꯖꯤꯠ ꯃꯍꯥꯛꯁꯨ ꯍꯥꯏꯐꯦꯠ ꯌꯦꯡꯁꯤꯜꯂꯨꯕꯅꯤ꯫ ꯑꯍꯣꯡꯖꯥꯎꯒꯤ ꯏꯃꯨꯡ ꯑꯁꯤ, ꯍꯥꯏꯕꯗꯤ ꯃꯍꯥꯛꯀꯤ ꯍꯤꯡꯈꯣꯜ ꯑꯁꯤ ꯅꯥꯄꯤꯅ ꯄꯨꯡꯁꯪ ꯁꯪꯂꯦ꯫ ꯃꯍꯥꯛ ꯃꯊꯟꯇ ꯈꯛꯇ ꯂꯩꯕꯅꯤꯅ ꯀꯅꯥꯒꯨꯝꯕ ꯑꯃꯠꯇꯅꯁꯨ ꯂꯨꯕ ꯅꯥꯟꯕꯒꯤ ꯋꯥꯈꯜ ꯑꯁꯤ ꯑꯃꯠꯇ ꯂꯩꯇ꯭ꯔꯕꯅꯤ꯫ ꯃꯈꯣꯏꯒꯤ ꯁꯨꯃꯥꯡ ꯃꯇꯣꯜ ꯑꯃꯗꯤ ꯁꯨꯃꯥꯡ ꯃꯌꯥꯏꯗꯁꯨ ꯎꯖꯥꯎ ꯃꯌꯥꯝ ꯑꯃꯅꯁꯨ ꯐꯟꯅ ꯐꯟꯅ ꯑꯗꯨꯃꯛ ꯍꯧꯔꯤ꯫ ꯇꯧꯔꯤꯕ ꯃꯇꯧꯁꯤꯡ ꯑꯁꯤꯗ ꯁꯨꯔꯖꯤꯠꯅ ꯍꯥꯏꯐꯦꯠ ꯌꯦꯡꯂꯒ ꯃꯍꯥꯛꯅ ꯑꯁꯨꯝꯅ ꯍꯥꯏꯔꯛꯏ, "ꯏꯍꯦ, ꯃꯁꯤꯒꯤ ꯑꯍꯜ ꯑꯁꯤ ꯆꯍꯤꯁꯨ ꯐꯅ ꯌꯥꯝꯂꯦ꯫ ꯂꯥꯏꯒꯤ ꯇꯤꯟꯒꯤ ꯊꯧ ꯇꯧꯕꯁꯤ ꯑꯗꯨꯃꯛ ꯂꯦꯞꯄ ꯂꯩꯇꯅ ꯇꯧꯔꯤ ꯃꯥꯜꯂꯤ꯫ ꯌꯦꯡꯕ ꯃꯇꯝꯗ ꯏꯁꯥꯁꯤ ꯍꯩꯁꯨ ꯑꯣꯟꯊꯣꯛꯅ ꯍꯩꯅꯈꯤꯗ꯭ꯔꯦꯗ꯫ ꯁꯨꯃꯥꯡꯅꯤ ꯍꯥꯏꯗꯅ ꯇꯧꯔꯤꯕꯁꯤꯁꯨ ꯑꯍꯜ ꯑꯃ ꯑꯣꯏꯕꯒꯤ ꯃꯁꯥ ꯉꯝꯗꯕꯒꯤ ꯑꯣꯏꯔꯝꯕꯕꯨꯗꯤ ꯌꯥꯏ꯫ ꯑꯗꯨꯕꯨ ꯁꯨꯃꯥꯡ ꯑꯁꯤ ꯈ꯭ꯋꯥꯡ ꯈ꯭ꯋꯥꯡꯃꯨꯛ ꯋꯥꯡꯅ ꯃꯍꯥꯛꯀꯤ ꯌꯨꯝ ꯑꯁꯤ, ꯃꯍꯥꯛꯀꯤ ꯌꯨꯝꯒꯤ ꯑꯀꯣꯏꯕꯗ ꯍꯧꯔꯤꯕ ꯅꯥꯄꯤ ꯁꯤꯡꯅꯥꯡ ꯃꯌꯥꯝꯁꯤꯡ ꯑꯁꯤ ꯀꯔꯤꯅꯣ? ꯑꯣꯟꯊꯣꯛꯅꯁꯨ ꯁꯨꯛꯈ꯭ꯔꯦꯗ꯫ ꯃꯁꯤꯒꯤ ꯑꯍꯜ ꯑꯁꯤ, ꯈꯪꯗ꯭ꯔꯦ꯫ ꯂꯥꯏꯒꯤ ꯇꯤꯟꯒꯤ ꯊꯧ ꯇꯧꯕꯁꯤꯁꯨ ꯐꯅ ꯀꯨꯏꯅꯗꯤ ꯇꯣꯛꯈ꯭ꯔꯕꯒꯨꯝ ꯇꯧꯕꯅꯦ, ꯑꯗꯨꯕꯨ ꯑꯃꯨꯛꯀ ꯍꯧꯔꯛꯂꯤꯕ꯭ꯔꯥ? ꯅꯍꯥꯟꯋꯥꯏ ꯉꯜꯂꯤꯉꯩ ꯃꯇꯝꯗ ꯂꯥꯏꯒꯤ ꯇꯤꯟꯒꯤ ꯂꯥꯏꯕꯨꯡ ꯈꯨꯗꯤꯡꯒꯤ ꯆꯠ ꯆꯠꯇꯅ ꯃꯥꯏꯕ ꯄꯟꯗꯤꯠ ꯑꯣꯏꯔꯝꯕꯗꯨꯁꯨ, ꯃꯗꯨꯁꯨ ꯇꯣꯛꯂꯕꯅꯤꯅ ꯃꯁꯥꯁꯤ ꯍꯩꯗꯤ ꯍꯩꯅꯔꯝꯂꯣꯏ ꯍꯥꯏꯕꯕꯨ꯫ ꯐꯔꯦ꯫ ꯑꯩꯁꯨ ꯁꯤꯗꯩꯁꯤꯗ ꯋꯥꯈꯜ ꯑꯗꯨꯝ ꯈꯜꯂꯒ ꯂꯩꯔꯦ꯫ ꯌꯨꯝꯗ ꯆꯪꯉꯒꯦ꯫ ꯑꯁꯤ ꯍꯥꯏꯔꯒ ꯄ꯭ꯔꯞ ꯄ꯭ꯔꯞ ꯂꯥꯛꯂꯦ꯫ ꯌꯨꯝ ꯃꯅꯨꯡꯗ ꯍꯦꯛ ꯆꯪꯕ ꯃꯇꯝ ꯑꯗꯨꯗ ꯀꯗꯥꯏꯋꯥꯏꯗꯒꯤꯅꯣ ꯈꯪꯗꯦ, ꯎ ꯃꯌꯥꯝꯁꯤꯡ ꯑꯁꯤ ꯀꯅꯥꯒꯨꯝꯕ ꯃꯤꯁꯛ ꯑꯃꯅ ꯆꯣꯡ ꯆꯣꯡꯗꯅ ꯂꯥꯛꯄꯒꯤ ꯃꯈꯣꯜ ꯑꯁꯤ ꯂꯦꯞꯄ ꯂꯩꯇꯅ ꯑꯗꯨꯃꯛ ꯇꯥꯔꯛꯏ꯫ ꯁꯨꯔꯖꯤꯠꯅ ꯃꯅꯨꯡꯗ ꯍꯦꯛ ꯆꯪꯁꯤꯜꯂꯛꯄ ꯃꯇꯝ, ꯃꯈꯣꯏꯒꯤ ꯁꯨꯃꯥꯡ ꯃꯌꯥꯏꯗ ꯍꯦꯛ ꯌꯧꯔꯛꯄ ꯃꯇꯝ ꯑꯗꯨꯗ ꯆꯞ ꯂꯦꯞꯄꯤ, ꯃꯈꯣꯜꯁꯤꯡ ꯑꯗꯨ ꯇꯥꯔꯛꯄ ꯃꯇꯝꯗ꯫ ꯑꯗꯨꯒ ꯌꯨꯝꯊꯪꯅꯕꯗ ꯂꯩꯔꯤꯕ ꯑꯍꯣꯡꯖꯥꯎꯒꯤ ꯃꯍꯥꯛꯀꯤ ꯌꯨꯝ ꯇꯝꯅ ꯌꯦꯡꯂꯛꯏ꯫ ꯑꯍꯣꯡꯖꯥꯎꯒꯤ ꯃꯍꯥꯛꯀꯤ ꯌꯨꯝ ꯃꯅꯨꯡ ꯑꯗꯨꯗ ꯀꯅꯥꯒꯨꯝꯕ ꯃꯤꯑꯣꯏ ꯈꯔ ꯂꯩꯕꯒꯨꯝ ꯁꯨꯒ꯭ꯔꯨ ꯃꯒ꯭ꯔꯨ ꯇꯧꯔꯒ ꯋꯥ ꯃꯌꯥꯝ ꯑꯃ ꯉꯥꯡꯉꯤꯕꯗꯨ ꯁꯨꯔꯖꯤꯠꯁꯨ ꯇꯥꯔꯛꯂꯤ꯫ ꯑꯗꯨꯒ ꯑꯍꯣꯡꯖꯥꯎꯒꯤ ꯃꯥꯡꯒꯣꯜ ꯑꯗꯨꯗ ꯀꯅꯥꯒꯨꯝꯕ ꯃꯤꯑꯣꯏ ꯈꯔ ꯄꯨꯂꯞ ꯄꯨꯟꯁꯤꯜꯂꯒ ꯋꯥꯔꯤ ꯋꯥꯇꯥꯏ ꯁꯥꯟꯅꯕꯒꯨꯝꯅ ꯃꯨꯁꯤꯟ ꯃꯨꯅ ꯂꯩꯔꯤꯕꯗꯨ ꯃꯍꯥꯛꯁꯨ ꯎꯔꯛꯂꯤ꯫ ꯂꯦꯞꯂꯤꯕ ꯑꯍꯣꯡꯖꯥꯎ ꯇꯝꯅ ꯃꯍꯥꯛꯁꯤ ꯌꯦꯡꯂꯛꯏ꯫ ꯑꯍꯣꯡꯖꯥꯎ ꯑꯗꯨ ꯁꯨꯔꯖꯤꯠꯇ ꯃꯨꯟꯅ ꯌꯦꯡꯗꯨꯅ ꯂꯩꯔꯝꯃꯤ꯫ ꯁꯨꯔꯖꯤꯠꯁꯨ ꯋꯥ ꯑꯃꯠꯇ ꯉꯥꯡꯗꯦ, ꯑꯗꯨꯝ ꯇꯨꯃꯤꯟꯅ ꯑꯗꯨꯃꯛ ꯆꯪꯁꯤꯜꯂꯛꯏ꯫ ꯑꯗꯨꯕꯨ ꯑꯍꯣꯡꯖꯥꯎꯒꯤ ꯃꯍꯥꯛꯀꯤ ꯍꯧꯔꯤꯕ ꯎ ꯋꯥ ꯃꯌꯥꯝꯁꯤꯡ ꯑꯗꯨꯗ ꯆꯣꯡ ꯆꯣꯡꯗꯨꯅ ꯂꯥꯛꯏꯕ ꯃꯌꯥꯝꯁꯤꯡ ꯑꯗꯨꯁꯨ ꯀꯔꯤꯅꯣ ꯍꯥꯏꯕ ꯒ꯭ꯌꯥꯟ ꯃꯦꯟꯒ ꯑꯃꯠꯇ ꯇꯥꯗꯦ꯫ ꯃꯁꯛ ꯃꯁꯥꯁꯨ ꯑꯃꯠꯇ ꯎꯕ ꯐꯪꯗꯦ꯫ ꯂꯦꯡꯕꯗꯤ ꯑꯗꯨꯃꯛ ꯂꯦꯡꯏ꯫ ꯇꯁꯦꯡꯅ ꯍꯥꯏꯔꯕꯗ ꯑꯍꯣꯡꯖꯥꯎꯒꯤ ꯃꯍꯥꯛꯀꯤ ꯍꯤꯡꯈꯣꯜ ꯑꯁꯤ ꯑꯗꯨꯛꯀꯤ ꯃꯇꯤꯛ ꯌꯥꯝꯅ ꯎ ꯋꯥ ꯆꯥꯎꯅ ꯆꯥꯎꯅ ꯍꯧꯔꯒ ꯌꯨꯝ ꯑꯁꯤꯒꯤ ꯑꯀꯣꯏꯕꯁꯤꯗ, ꯍꯥꯏꯕꯗꯤ ꯎꯃꯪꯒꯤ ꯃꯅꯨꯡꯗ ꯌꯨꯝ ꯑꯃꯈꯛ ꯇꯥꯗꯨꯅ ꯂꯩꯕꯒꯨꯝ ꯎꯔꯤꯕ ꯃꯌꯥꯝꯁꯤꯡ ꯑꯗꯣ ꯃꯗꯨꯃꯛꯅꯤ꯫ ꯍꯥꯏꯕꯗꯤ ꯑꯍꯣꯡꯖꯥꯎꯒꯤ ꯌꯨꯝ ꯑꯁꯤ ꯎ ꯃꯌꯥꯝꯁꯤꯡ ꯑꯁꯤꯅ ꯏꯀꯣꯏ ꯀꯣꯏꯁꯤꯟꯗꯨꯅ ꯃꯍꯥꯛꯀꯤ ꯌꯨꯝ ꯑꯁꯤ ꯃꯌꯥꯏꯗ ꯑꯗꯨꯝ ꯂꯩꯕꯅꯤ꯫ ꯁꯨꯔꯖꯤꯠꯅ, "ꯃꯁꯤꯒꯤ ꯑꯍꯜ ꯑꯁꯤ ꯂꯥꯏ ꯁꯥꯟꯅꯔꯤꯕ ꯍꯥꯏꯕꯗꯨ ꯑꯣꯏꯔ ꯃꯥꯜꯂꯦ꯫ ꯑꯣꯟꯊꯣꯛꯅ ꯐꯔꯛ ꯇꯥꯈ꯭ꯔꯦꯗ꯫ ꯑꯩ ꯌꯨꯝꯗ ꯈꯔ ꯊꯨꯅ ꯆꯪꯍꯧꯔꯒꯦ꯫" ꯑꯁꯤ ꯍꯥꯏꯔꯒ ꯁꯨꯔꯖꯤꯠꯁꯨ ꯌꯨꯝꯗ ꯄ꯭ꯔꯞ ꯄ꯭ꯔꯞ ꯆꯪꯂꯛꯏ꯫ ꯃꯅꯨꯡꯗ ꯍꯦꯛ ꯆꯪꯂꯛꯄ ꯃꯇꯝꯗ ꯁꯅꯥꯍꯦꯟ ꯑꯃꯗꯤ ꯃꯆꯥꯅꯨꯄꯥ ꯇꯣꯝꯄꯣꯛ, ꯇꯣꯟꯊꯣꯏ, ꯃꯈꯣꯏ ꯑꯍꯨꯝ ꯄꯨꯂꯞ ꯄꯨꯟꯗꯨꯅ ꯋꯥꯔꯤ ꯋꯥꯇꯥꯏ ꯁꯥꯟꯅꯔꯤ꯫ ꯁꯅꯥꯍꯦꯟꯅ, "ꯊꯕꯛ ꯍꯟꯕꯤꯔꯛꯑꯕ꯭ꯔꯣ?" "ꯍꯜꯂꯛꯑꯦ꯫" "ꯑꯁ, ꯑꯩꯗꯤ ꯉꯁꯥꯏ ꯃꯈꯩ ꯊꯪꯅꯕ ꯌꯨꯝ ꯑꯁꯤꯗ ꯇꯧꯔꯤꯕ ꯃꯌꯥꯝꯁꯤꯡ ꯑꯁꯤ ꯑꯩꯗꯤ ꯌꯥꯝꯅ ꯀꯤꯖꯔꯤ꯫" "ꯃꯇꯝ ꯀꯨꯏꯅ ꯁꯥꯡꯅ ꯃꯃꯥꯡꯗꯒꯤ ꯃꯁꯤ ꯇꯣꯛꯑꯕ꯭ꯔꯥ ꯍꯥꯏꯗꯨꯅ ꯋꯥꯈꯜꯗꯁꯨ ꯈꯜꯂꯨꯔꯕꯅꯤ, ꯑꯗꯨꯕꯨ ꯃꯁꯤ ꯁꯨꯡꯊꯣꯛ ꯊꯣꯛꯇꯦ꯫ ꯑꯁ, ꯃꯁꯤꯒꯤ ꯑꯍꯜ ꯑꯁꯤ ꯀꯃꯥꯏꯅ ꯉꯥꯡꯅꯒꯗꯧꯔꯤꯕꯅꯣ? ꯃꯍꯥꯛꯀꯤ ꯏꯪꯈꯣꯜ ꯃꯅꯨꯡ ꯑꯁꯤꯗ ꯆꯪꯕꯁꯨ ꯌꯥꯝꯅ ꯀꯤꯖꯩ꯫ ꯃꯗꯨꯒꯤꯁꯨ ꯃꯊꯛꯇ ꯋꯥꯔꯤ ꯁꯥꯟꯅꯕꯁꯨ ꯏꯌꯥ ꯌꯥꯗꯕꯅꯤ꯫ ꯌꯨꯝꯗꯒꯤꯁꯨ ꯃꯄꯥꯜ ꯍꯦꯟꯗꯣꯛꯇꯦ꯫ ꯃꯇꯧ ꯀꯔꯝꯅ ꯁꯨꯔꯒ ꯅꯣꯝꯂꯒ ꯃꯍꯥꯛꯁꯨ ꯆꯥꯔꯤꯕꯖꯥꯠꯅꯣ?" ꯐꯅ ꯀꯨꯏꯅ ꯐꯅ ꯀꯨꯏꯅ ꯃꯃꯥꯡꯗꯒꯤ, ꯃꯃꯥꯡꯊꯛꯀꯤ ꯃꯇꯝꯗꯒꯤ ꯍꯧꯅ ꯂꯥꯏ ꯁꯥꯟꯅꯕꯁꯤ ꯇꯣꯛꯂꯕ꯭ꯔꯥ ꯍꯥꯏꯗꯨꯅ ꯋꯥꯈꯜꯗꯁꯨ ꯈꯜꯂꯨꯔꯕꯅꯤ꯫ ꯑꯗꯨꯕꯨ ꯃꯈꯥ ꯇꯥꯅ ꯁꯨꯝ ꯁꯥꯟꯅꯔꯛꯂꯕꯗꯤ ꯐꯔꯛꯁꯨ ꯑꯣꯟꯊꯣꯛꯅ ꯇꯥꯔꯛꯀꯗꯧꯔꯤꯕꯅꯤ꯫ ꯏꯆꯥꯁꯤꯡꯁꯤ ꯉꯁꯥꯏꯗꯒꯤ ꯀꯤꯔꯦ ꯀꯤꯔꯦ ꯍꯥꯏꯗꯅ ꯁꯤꯗꯩꯁꯤꯗ ꯑꯗꯨꯝ ꯆꯦꯟꯁꯤꯜꯂꯛꯏꯕꯅꯤ꯫ ꯈꯪꯗꯦ, ꯏꯆꯥꯁꯤꯡꯁꯤꯒꯤ ꯊꯃꯣꯏꯗꯁꯨ ꯀꯩꯒꯨꯝꯕ ꯑꯃꯗꯤ ꯐꯥꯎꯕ ꯃꯥꯜꯂꯤ꯫ ꯐꯥꯎꯒꯅꯤ, ꯐꯥꯎꯒꯅꯤ, ꯌꯥꯔꯣꯏ꯫ ꯃꯁꯤꯒꯤ ꯑꯍꯜ ꯑꯁꯤ ꯑꯗꯨꯛ ꯌꯥꯝꯅ ꯐꯠꯇꯕ ꯑꯍꯜꯃꯛꯇꯤ ꯅꯠꯇꯦ, ꯑꯗꯨꯕꯨ ꯃꯥꯅ ꯇꯧꯔꯛꯏꯕꯁꯤ ꯀꯔꯤꯅꯣ? ꯃꯃꯥꯡꯊꯛꯀꯤ ꯃꯇꯝꯗ ꯏꯟꯗꯣꯟꯗꯣ ꯂꯩꯔꯤꯉꯩ ꯃꯇꯝꯗꯗꯤ ꯋꯥꯔꯤ ꯋꯥꯇꯥꯏ ꯁꯥꯟꯅꯕꯁꯦ ꯑꯗꯨꯝ ꯌꯥꯕꯅꯤ꯫ ꯑꯗꯨꯕꯨ ꯏꯟꯗꯣꯟꯗꯣ ꯍꯦꯛ ꯂꯩꯈꯤꯗꯕ ꯃꯇꯝꯗꯒꯤ ꯍꯧꯔꯒ ꯋꯥꯔꯤ ꯋꯥꯇꯥꯏ ꯁꯥꯟꯅꯕꯁꯨ ꯑꯃꯠꯇ ꯌꯥꯈꯤꯗ꯭ꯔꯦ꯫ ꯃꯗꯨꯒꯤꯁꯨ ꯃꯊꯛꯇ ꯌꯨꯝ ꯑꯁꯤꯒꯤ ꯑꯀꯣꯏꯕꯗ ꯍꯧꯔꯤꯕ ꯎ ꯋꯥ ꯃꯌꯥꯝꯁꯤꯡ ꯑꯁꯤ ꯍꯦꯛ ꯌꯦꯡꯕꯗ ꯏꯁꯥꯗ ꯊꯨꯛ ꯂꯥꯎꯕ, ꯀꯤꯊꯤ ꯀꯤꯔꯨꯝ ꯇꯧꯕ ꯑꯃꯗꯤ ꯑꯗꯨꯃꯛ ꯐꯥꯎꯏ꯫ ꯑꯩꯁꯨ ꯑꯗꯨꯃꯛꯅꯤ ꯐꯥꯎꯔꯤꯕꯁꯤ꯫ ꯑꯗꯣ ꯑꯩꯈꯣꯏꯅ ꯁꯤꯗꯩꯁꯤꯗ ꯀꯩ ꯀꯩꯅꯣ ꯈꯔ ꯉꯥꯡꯁꯤꯜꯂꯨꯔꯕꯁꯨ ꯌꯥꯔꯣꯏꯗ꯭ꯔꯤꯕꯅꯤ꯫ ꯌꯥꯔꯣꯏ, ꯌꯥꯔꯣꯏ꯫ ꯐꯔꯦꯁꯦ, ꯍꯧꯖꯤꯛꯇꯤ ꯑꯩ ꯂꯥꯛꯑꯕꯅꯤꯅ ꯀꯤꯕꯗꯣ ꯐꯔꯣꯁꯦ꯫ ꯇꯣꯝꯄꯣꯛꯅ, "ꯄꯄꯥ, ꯑꯩꯗꯤ ꯏꯁꯥꯁꯦ ꯌꯥꯝꯅ ꯀꯤꯖꯩ꯫" "ꯀꯤꯔꯨꯅꯨ, ꯀꯤꯔꯨꯅꯨ꯫" ꯃꯆꯥꯅꯨꯄꯤ ꯇꯣꯟꯊꯣꯏꯅ, "ꯑꯩꯗꯤ ꯉꯁꯥꯏ ꯃꯈꯩ ꯕꯕꯥ ꯂꯥꯛꯄ ꯉꯥꯏꯔꯝꯕꯅꯤ꯫ ꯕꯕꯥ ꯂꯥꯛꯑꯒ ꯈꯔ ꯐꯕ꯭ꯔꯥ ꯈꯜꯂꯒ ꯍꯦꯟꯅ ꯍꯦꯟꯅ ꯑꯗꯨꯝ ꯎ ꯋꯥ ꯃꯌꯥꯝꯁꯤꯡ ꯑꯁꯤ ꯂꯦꯡꯕ ꯑꯣꯠꯄ ꯇꯧꯔꯒ ꯀꯟꯈꯠꯂꯛꯄꯒꯨꯝꯅ ꯇꯧꯏ꯫" "ꯏꯆꯥ ꯊꯣꯏꯕꯤ, ꯍꯧꯖꯤꯛꯇꯤ ꯕꯕꯥ ꯂꯥꯛꯑꯕꯁꯤꯗꯤ ꯀꯩꯁꯨ ꯇꯧꯔꯔꯣꯏꯗ꯫" ꯑꯁꯤ ꯍꯥꯏꯔꯒ ꯃꯈꯣꯏ ꯃꯔꯤ ꯑꯁꯤ ꯁꯨꯔꯖꯤꯠ ꯂꯥꯛꯄ ꯃꯇꯝꯗ ꯃꯈꯣꯏ ꯑꯍꯨꯝ ꯑꯗꯨꯁꯨ ꯍꯔꯥꯎꯔꯝꯃꯤ꯫ ꯉꯥꯏꯍꯥꯛꯇꯪ ꯂꯩꯔꯕ ꯃꯇꯨꯡꯗ ꯃꯈꯣꯜꯁꯤꯡ ꯑꯗꯨ ꯆꯞ ꯆꯞ ꯂꯦꯞꯈ꯭ꯔꯦ꯫ ꯑꯗꯨꯒ ꯇꯧꯔꯝꯕ ꯄꯨꯝꯅꯃꯛꯁꯤꯡ ꯑꯗꯨꯁꯨ ꯀꯔꯤꯒꯨꯝꯕ ꯑꯃꯠꯇ ꯍꯦꯛ ꯇꯥꯈꯤꯗꯕꯗꯨꯗ ꯃꯈꯣꯏ ꯃꯔꯤ ꯑꯁꯤ ꯆꯥꯛ ꯊꯣꯡꯒꯠꯇꯨꯅ ꯑꯗꯨꯃꯛ ꯆꯥꯕ ꯂꯣꯏꯁꯤꯜꯂꯦ꯫ ꯃꯥꯒꯤ ꯃꯥꯒꯤ ꯃꯐꯝꯁꯤꯡꯗ ꯑꯗꯨꯃꯛ ꯇꯨꯝꯕ ꯆꯪꯅꯔꯕ ꯃꯇꯨꯡꯗ ꯑꯍꯤꯡꯒꯤ ꯃꯇꯝꯅꯤ꯫ ꯑꯍꯤꯡꯒꯤ ꯃꯇꯝ ꯑꯁꯤꯗ ꯍꯨꯏ ꯃꯌꯥꯝ ꯑꯃꯅ ꯂꯩꯀꯥꯏꯒꯤ ꯍꯨꯏ ꯃꯌꯥꯝꯁꯤꯡ ꯑꯁꯤ ꯈꯣꯡꯕ ꯈꯣꯠꯄꯁꯤ ꯑꯗꯨꯃꯛ ꯇꯧꯕ ꯍꯧꯔꯛꯂꯤ꯫ ꯈꯣꯡꯕ ꯈꯛꯇꯁꯨ ꯅꯠꯇꯅ ꯍꯨꯏ ꯃꯌꯥꯝꯁꯤꯡ ꯑꯁꯤ ꯂꯥꯎꯅ ꯂꯥꯎꯅ ꯍꯦꯛꯇ ꯀꯞꯄꯒꯨꯝ ꯃꯈꯣꯜ ꯈꯔꯁꯨ ꯇꯥꯕ ꯍꯧꯔꯛꯄꯅꯤ꯫ ꯁꯅꯥꯍꯦꯟ ꯃꯤꯀꯞ ꯊꯣꯔꯛꯂꯤ꯫ ꯃꯍꯥꯛꯀꯤ ꯅꯨꯄꯥ ꯑꯃꯗꯤ ꯃꯆꯥꯅꯨꯄꯥ ꯃꯆꯥꯅꯨꯄꯤ ꯑꯍꯨꯝ ꯑꯗꯨ ꯑꯗꯨꯝ ꯏꯁꯤ ꯁꯤꯕ ꯃꯈꯩ ꯑꯗꯨꯃꯛ ꯄꯣꯊꯥꯔꯤ꯫ ꯁꯅꯥꯍꯦꯟꯅ ꯃꯤꯀꯞ ꯊꯣꯔꯛꯄ ꯃꯇꯝꯗ ꯇꯥꯔꯛꯂꯤꯕ ꯈꯣꯟꯖꯦꯜ ꯃꯌꯥꯝꯁꯤꯡ ꯑꯗꯨ ꯇꯥꯕ ꯃꯇꯝꯗ ꯃꯍꯥꯛꯀꯤ ꯃꯁꯥ ꯑꯁꯤ ꯀꯤꯊꯤ ꯀꯤꯔꯨꯝ ꯇꯧꯕ ꯍꯧꯔꯛꯂꯤ꯫ ꯁꯅꯥꯍꯦꯟꯅ, "ꯏꯁ, ꯇꯥꯔꯛꯏꯕ ꯃꯈꯣꯜ ꯃꯌꯥꯝꯁꯤꯡ ꯑꯁꯤꯗꯤ ꯀꯔꯤꯅꯣ? ꯁꯤꯒꯤ ꯃꯈꯣꯜ ꯃꯌꯥꯝꯁꯤꯡ ꯑꯁꯤꯗꯤ, ꯁꯤꯗꯤ ꯇꯁꯦꯡ ꯇꯁꯦꯡꯅ ꯍꯨꯏ ꯃꯌꯥꯝꯁꯤꯡ ꯑꯁꯤꯒꯤ ꯃꯃꯤꯠꯇ ꯀꯩ ꯀꯩꯅꯣ ꯈꯔ ꯎꯔꯕ ꯖꯥꯠꯂꯥ?" ꯑꯁꯤ ꯍꯥꯏꯅ ꯂꯩꯔꯤꯉꯩ ꯃꯇꯝꯗ ꯌꯨꯝꯊꯪꯅꯕ ꯑꯍꯣꯡꯖꯥꯎꯒꯤ ꯃꯍꯥꯛꯀꯤ ꯏꯪꯈꯣꯜ ꯑꯗꯨꯒꯤ ꯑꯀꯣꯏꯕꯗ, ꯍꯥꯏꯕꯗꯤ ꯌꯨꯝꯐꯝ ꯑꯗꯨꯒꯤ ꯑꯀꯣꯏꯕꯗ ꯀꯅꯥꯒꯨꯝꯕ ꯃꯤꯑꯣꯏ ꯑꯃꯅ ꯗꯣꯡ ꯗꯣꯡ ꯋꯥꯏꯔꯒ ꯎ ꯃꯌꯥꯝꯁꯤꯡ ꯑꯗꯨ ꯀꯔꯤꯒꯨꯝꯕ ꯄꯣꯠꯁꯛ ꯑꯃꯅ ꯌꯥꯟꯊꯠꯄꯒꯨꯝꯅ ꯃꯈꯣꯜ ꯈꯔꯁꯨ ꯇꯥꯕ ꯍꯧꯔꯛꯄꯅꯤ꯫ ꯑꯗꯨꯒ ꯎꯁꯥ ꯃꯌꯥꯝꯁꯤꯡ ꯑꯗꯨ ꯄ꯭ꯔꯣꯛ ꯄ꯭ꯔꯣꯛ ꯍꯥꯏꯅ ꯊꯨꯗꯦꯛꯄꯒꯤ ꯃꯈꯣꯜꯁꯨ ꯂꯦꯞꯄ ꯂꯩꯇꯅ ꯇꯥꯕ ꯍꯧꯔꯛꯄꯅꯤ꯫ ꯃꯗꯨꯒꯤ ꯃꯈꯣꯜ ꯃꯌꯥꯝꯁꯤꯡ ꯑꯗꯨ ꯇꯥꯕ ꯍꯧꯔꯛꯄꯗꯨꯗ ꯁꯅꯥꯍꯦꯟꯅ, "ꯑꯦ, ꯀꯩꯅꯣꯗ, ꯃꯈꯣꯜ ꯃꯌꯥꯝꯁꯤꯡ ꯑꯁꯤꯗꯤ ꯃꯈꯥꯒꯤ ꯂꯩꯔꯤꯕ ꯑꯍꯜ ꯑꯁꯤꯕꯨ, ꯁꯤꯕꯨ ꯃꯍꯥꯛꯀꯤ?" ꯑꯁꯤ ꯍꯥꯏꯅ ꯂꯩꯔꯤꯉꯩ ꯃꯇꯝꯗ ꯎ ꯃꯌꯥꯝꯁꯤꯡ ꯑꯗꯨ ꯕꯝ ꯕꯝ ꯂꯥꯎꯅ ꯍꯦꯛꯇ ꯃꯈꯥꯗ ꯊꯥꯗꯕꯒꯨꯝꯅ ꯃꯈꯣꯜ ꯈꯔꯁꯨ ꯇꯥꯕ ꯍꯧꯔꯛꯄꯅꯤ꯫ ꯃꯈꯣꯜ ꯃꯌꯥꯝꯁꯤꯡ ꯑꯗꯨ ꯇꯥꯕ ꯃꯇꯝꯗ ꯁꯅꯥꯍꯦꯟ ꯃꯁꯥꯁꯤ ꯂꯩꯇꯥꯐꯝ ꯑꯃꯠꯇ ꯈꯪꯗ꯭ꯔꯦ꯫ ꯂꯩꯔꯤꯕ ꯂꯩꯀꯥꯏꯒꯤ ꯈꯣꯡꯂꯛꯏꯕ ꯍꯨꯏ ꯃꯌꯥꯝꯁꯤꯡ ꯑꯁꯤꯁꯨ ꯍꯧꯅ ꯍꯧꯅ ꯍꯦꯛꯇ ꯈꯣꯡꯕ ꯍꯧꯔꯛꯂꯤ꯫ ꯑꯁꯨꯝꯅ ꯁꯅꯥꯍꯦꯟꯅ ꯇꯥꯔꯤꯉꯩ ꯃꯇꯝ ꯑꯗꯨꯗ ꯀꯗꯣꯝ ꯊꯪꯕ ꯁꯔꯨꯛꯇꯒꯤꯅꯣ ꯈꯪꯗꯦ, ꯃꯩ ꯉꯣꯔꯣꯡ ꯉꯣꯔꯣꯡ ꯂꯥꯎꯅ ꯍꯦꯛꯇ ꯆꯥꯛꯄꯒꯨꯝꯅ ꯃꯈꯣꯜ ꯈꯔꯁꯨ ꯇꯥꯕ ꯍꯧꯔꯛꯄꯅꯤ꯫ ꯁꯅꯥꯍꯦꯟ ꯇꯧꯔꯤꯕ ꯃꯑꯣꯡ ꯃꯇꯧꯁꯤꯡ ꯑꯁꯤꯗ ꯃꯍꯥꯛꯀꯤ ꯃꯁꯥꯁꯤ ꯑꯗꯨꯛꯀꯤ ꯃꯇꯤꯛ ꯌꯥꯝꯅ ꯀꯤꯔꯦ꯫ ꯃꯩ ꯆꯥꯛꯄꯒꯤ ꯃꯈꯣꯜ ꯈꯛꯇꯁꯨ ꯅꯠꯇꯅ ꯃꯩꯁꯥ ꯐꯥꯎꯔꯛꯄꯒꯨꯝ ꯁꯅꯥꯍꯦꯟꯒꯤ ꯃꯁꯥꯗ ꯐꯥꯎꯔꯛꯂꯤ꯫ ꯁꯅꯥꯍꯦꯟ ꯇꯧꯔꯤꯕ ꯄꯨꯝꯅꯃꯛꯁꯤꯡ ꯑꯁꯤ ꯃꯍꯥꯛꯀꯤ ꯅꯨꯄꯥꯗ ꯑꯃꯨꯛꯇꯪ ꯍꯧꯗꯣꯛꯇꯨꯅ ꯌꯦꯡꯍꯟꯒꯦ ꯍꯥꯏꯗꯅ ꯃꯍꯥꯛꯀꯤ ꯅꯨꯄꯥꯁꯤ ꯍꯧꯗꯣꯛꯂꯤ꯫ "ꯇꯥꯕ꯭ꯔꯣ? ꯁꯤ, ꯇꯥꯕ꯭ꯔꯣ?" "ꯍꯥ? ꯀꯩꯗꯧꯔꯒꯦ?" "ꯁꯤ, ꯁꯤꯗꯩꯁꯤꯗ ꯇꯥꯔꯛꯏꯕ ꯃꯈꯣꯜ ꯃꯌꯥꯝꯁꯤꯡ ꯑꯁꯤ ꯅꯪꯗꯤ ꯇꯥꯗꯕ꯭ꯔꯣ?" "ꯍꯥ? ꯀꯔꯤ ꯃꯈꯣꯜ ꯇꯥꯔꯛꯑꯒꯦ?" "ꯇꯨ, ꯁꯤꯗꯩꯁꯤꯗ ꯃꯩ ꯆꯥꯛꯄꯒꯤ ꯃꯈꯣꯜ, ꯂꯩꯀꯥꯏꯒꯤ ꯍꯨꯏ ꯃꯌꯥꯝꯁꯤꯡ ꯑꯁꯤꯅ ꯈꯣꯡꯕꯒꯤ ꯃꯈꯣꯜ ꯇꯥꯔꯛꯏꯕ ꯑꯁꯤ, ꯃꯩꯁꯤꯁꯨ ꯃꯩꯁꯥ ꯌꯥꯝꯅ ꯀꯟꯅ ꯐꯥꯎꯕꯒꯨꯝ ꯏꯁꯥꯁꯤ ꯌꯥꯝꯅ ꯀꯟꯅ ꯁꯥꯒꯠꯂꯛꯂꯤ꯫" ꯑꯁꯤ ꯍꯥꯏꯔꯒ ꯁꯨꯔꯖꯤꯠꯁꯨ ꯄ꯭ꯔꯞ ꯄ꯭ꯔꯞ ꯍꯧꯒꯠꯂꯛꯂꯤ꯫ ꯁꯨꯔꯖꯤꯠꯅ ꯍꯦꯛ ꯊꯣꯡ ꯍꯥꯡꯗꯣꯛꯇꯨꯅ ꯌꯦꯡꯒꯦ ꯈꯜꯂꯛꯇꯨꯅ ꯃꯍꯥꯛꯀꯤ ꯅꯨꯄꯤꯒ ꯃꯍꯥꯛ ꯑꯁꯤ ꯄ꯭ꯔꯞ ꯄ꯭ꯔꯞ ꯊꯣꯛꯇꯨꯅ ꯌꯦꯡꯂꯛꯄꯅꯤ꯫ ꯃꯆꯥ ꯑꯅꯤꯗꯨꯗꯤ ꯑꯗꯨꯃꯛ ꯏꯁꯤ ꯁꯤꯕ ꯃꯈꯩ ꯑꯗꯨꯃꯛ ꯄꯣꯊꯥꯔꯤ꯫ ꯁꯨꯔꯖꯤꯠꯅ ꯃꯃꯥꯡ ꯊꯣꯡꯗꯣ ꯍꯥꯡꯗꯣꯛꯂꯤ꯫ ꯑꯗꯨꯒ ꯃꯍꯥꯛꯀꯤ ꯅꯨꯄꯤꯒ ꯃꯍꯥꯛ ꯑꯁꯤ ꯇꯞꯅ ꯇꯞꯅ ꯃꯈꯣꯡ ꯑꯁꯤ ꯊꯥꯡꯗꯨꯅ ꯊꯣꯛꯂꯛꯄ ꯃꯇꯝꯗ ꯃꯩ ꯆꯥꯛꯄꯒꯤ ꯃꯈꯣꯜ ꯑꯁꯤ ꯁꯞ ꯍꯦꯛꯇ ꯂꯦꯞꯈꯤ꯫ ꯁꯨꯔꯖꯤꯠꯅ ꯄꯥꯛꯊꯗꯨꯅ ꯌꯦꯡꯕ ꯃꯇꯝꯗ ꯀꯅꯥꯒꯨꯝꯕ ꯑꯃꯠꯇꯁꯨ ꯎꯔꯝꯗꯦ꯫ ꯁꯅꯥꯍꯦꯟꯁꯨ ꯎꯔꯝꯃꯤ, ꯀꯅꯥꯒꯨꯝꯕ ꯑꯃꯠꯇ ꯎꯔꯝꯗꯦ꯫ ꯑꯗꯨꯒ ꯍꯧꯖꯤꯛ ꯉꯥꯏꯍꯥꯛꯇꯪꯒꯤ ꯃꯃꯥꯡꯗ ꯎ ꯌꯥꯟꯊꯠꯄꯒꯤ ꯃꯈꯣꯜ, ꯎ ꯃꯁꯥ ꯊꯨꯗꯦꯛꯄꯒꯤ ꯃꯈꯣꯜ ꯇꯥꯈꯤꯕꯁꯤꯡ ꯑꯗꯨꯁꯨ ꯀꯔꯤꯒꯨꯝꯕ ꯑꯃꯠꯇ ꯍꯦꯛ ꯇꯥꯈꯤꯗꯦ꯫ "ꯑꯦ, ꯀꯩꯅꯣꯗ, ꯍꯧꯖꯤꯛ ꯉꯥꯏꯍꯥꯛꯇꯪꯒꯤ ꯃꯃꯥꯡꯗ ꯃꯩ ꯆꯥꯛꯄꯒꯤ ꯃꯈꯣꯜ ꯇꯥꯍꯧꯕꯗꯥꯏꯅꯦ, ꯑꯗꯨꯒ ꯀꯩꯒꯨꯝꯕ ꯑꯃꯠꯇꯁꯨ ꯂꯩꯔꯝꯗꯦ꯫" ꯑꯁꯤ ꯍꯥꯏꯔꯒ ꯁꯨꯔꯖꯤꯠꯅ ꯃꯨꯔꯨꯝ ꯃꯨꯔꯨꯝ ꯁꯣꯜꯂꯛꯏ꯫ ꯆꯪꯂꯁꯤ ꯍꯥꯏꯗꯅ ꯁꯨꯔꯖꯤꯠꯅ ꯍꯥꯏꯔꯛꯏ꯫ ꯁꯅꯥ ꯍꯦꯟꯅ ꯆꯪꯒꯦ ꯍꯥꯏꯗꯅ ꯍꯦꯛ ꯇꯧꯕ ꯃꯇꯝꯗ ꯀꯗꯣꯝ ꯊꯪꯕ ꯁꯔꯨꯛꯇꯒꯤꯅꯣ ꯈꯪꯗꯦ, ꯃꯈꯣꯜ ꯑꯁꯤ ꯂꯦꯞꯄ ꯂꯩꯇꯅ ꯑꯃꯨꯛ ꯇꯥꯕ ꯍꯧꯔꯛꯄꯅꯤ꯫ ꯃꯈꯣꯏ ꯑꯅꯤꯃꯛ ꯃꯃꯥꯏ ꯑꯁꯤ ꯂꯩꯊꯣꯛꯇꯨꯅ ꯌꯦꯡꯕ ꯃꯇꯝꯗ ꯃꯈꯣꯜꯗꯤ ꯑꯗꯨꯃꯛ ꯇꯥꯏ꯫ ꯑꯗꯨꯒ ꯇꯧꯔꯤꯕ ꯄꯨꯝꯅꯃꯛꯁꯤꯡ ꯑꯗꯨꯗꯤ ꯀꯔꯤꯅꯣ ꯍꯥꯏꯕ ꯃꯈꯣꯏ ꯒ꯭ꯌꯥꯟ ꯃꯦꯟꯒ ꯑꯃꯠꯇ ꯍꯦꯛ ꯇꯥꯗꯦ꯫ ꯍꯧꯔꯤꯕ ꯎ ꯋꯥ ꯃꯌꯥꯝꯁꯤꯡ, ꯎꯖꯥꯎ ꯎꯖꯥꯎꯁꯤꯡ ꯑꯗꯨꯒꯤ ꯃꯔꯛ ꯑꯗꯨꯗ ꯎ ꯋꯥ ꯃꯌꯥꯝꯁꯤꯡ ꯑꯗꯨ ꯃꯁꯥꯁꯤꯡ ꯑꯁꯦ ꯐꯦꯔꯦ ꯐꯦꯔꯦ ꯍꯥꯏꯔꯒ ꯀꯔꯤꯒꯨꯝꯕ ꯑꯃ ꯇꯧꯕ ꯍꯧꯔꯛꯂꯤ꯫ ꯇꯁꯦꯡꯅ ꯍꯥꯏꯔꯕꯗ, ꯁꯨꯔꯖꯤꯠ ꯍꯣꯏꯒꯤ ꯁꯨꯃꯥꯡꯗ ꯍꯧꯔꯤꯕ ꯎ ꯋꯥ ꯃꯌꯥꯝꯁꯤꯡ ꯑꯗꯨꯒꯤ ꯃꯔꯛꯇ ꯀꯅꯥꯒꯨꯝꯕ ꯃꯤꯑꯣꯏ ꯑꯃ ꯅꯞ ꯅꯞꯇꯅ ꯆꯣꯡ ꯆꯣꯡꯗꯨꯅ ꯂꯩꯔꯤꯕꯗꯨ ꯃꯗꯨ ꯎꯕ ꯍꯧꯔꯛꯄꯅꯤ꯫ ꯁꯅꯥꯍꯦꯟ ꯑꯃꯗꯤ ꯁꯨꯔꯖꯤꯠ ꯎꯕ ꯍꯧꯔꯛꯂꯤ꯫ ꯁꯨꯔꯖꯤꯠꯅ, "ꯏ, ꯀꯩꯅꯣꯁꯤꯗꯤ? ꯀꯩꯅꯣꯁꯤꯕꯣ?" ꯑꯁꯤ ꯍꯥꯏꯅ ꯃꯇꯩ ꯃꯅꯥꯎ ꯑꯅꯤꯗꯣ ꯑꯗꯨꯝ ꯃꯨꯟꯅ ꯌꯦꯡꯉꯤ ꯎ ꯃꯔꯛ ꯑꯗꯨꯗ꯫ ꯑꯗꯨꯕꯨ ꯇꯧꯔꯤꯕ ꯄꯨꯝꯅꯃꯛꯁꯤꯡ ꯑꯗꯨ ꯃꯈꯣꯏ ꯑꯅꯤꯁꯨ ꯀꯔꯤꯅꯣ ꯍꯥꯏꯕ ꯒ꯭ꯌꯥꯟ ꯃꯦꯟꯒ ꯑꯃꯠꯇ ꯍꯦꯛ ꯇꯥꯗ꯭ꯔꯦ꯫ ꯃꯤꯔꯥ ꯂꯥꯏꯔꯥ ꯀꯔꯤꯅꯣ ꯍꯥꯏꯕꯁꯨ ꯑꯃꯠꯇ ꯈꯪꯗ꯭ꯔꯦ꯫ ꯁꯨꯔꯖꯤꯠꯅ, "ꯅꯨꯄꯤ, ꯂꯥꯛꯑꯣ, ꯈꯔ ꯊꯨꯅ ꯆꯪꯍꯧꯔꯁꯤ꯫ ꯀꯨꯏꯅ ꯂꯩꯁꯤꯜꯂꯛꯑꯕꯗꯤ ꯑꯩꯈꯣꯏ ꯑꯐ ꯅꯨꯡꯉꯥꯏ ꯑꯃꯠꯇ ꯑꯣꯏꯔꯛꯑꯣꯏꯗ꯫ ꯂꯥꯛꯑꯣ, ꯈꯔ ꯊꯨꯅ ꯆꯪꯁꯤ ꯂꯥꯛꯑꯣ꯫" ꯑꯁꯤ ꯍꯥꯏꯔꯒ ꯁꯨꯔꯖꯤꯠ ꯑꯃꯗꯤ ꯁꯅꯥꯍꯦꯟ ꯄ꯭ꯔꯞ ꯄ꯭ꯔꯞ ꯆꯪꯂꯛꯏ꯫ ꯑꯁꯨꯝ ꯇꯧꯗꯅ ꯅꯨꯃꯤꯠꯇꯨꯃꯗꯤ ꯑꯗꯨꯃꯛ ꯍꯧꯈ꯭ꯔꯦ꯫ ꯅꯣꯡꯉꯥꯜꯂꯕ ꯃꯇꯨꯡꯗ ꯉꯔꯥꯡ ꯊꯣꯛꯄ ꯋꯥꯔꯤꯁꯤꯡ ꯑꯗꯨ ꯁꯨꯔꯖꯤꯠ ꯑꯃꯗꯤ ꯁꯅꯥꯍꯦꯟ ꯋꯥꯔꯤ ꯋꯥꯇꯥꯏ ꯁꯥꯟꯅꯗꯨꯅ ꯂꯩ꯫ ꯁꯅꯥꯍꯦꯟꯅ, "ꯑꯩꯗꯤ ꯏꯁꯥꯁꯦ ꯄꯪꯀꯤꯗ ꯀꯤꯔꯦꯀꯣ꯫ ꯃꯐꯝ ꯖꯒꯥ ꯑꯁꯤꯗꯒꯤ ꯍꯣꯡꯗꯣꯛꯇꯨꯅ ꯑꯩꯈꯣꯏ ꯑꯇꯣꯞꯄ ꯃꯐꯝ ꯖꯒꯥꯗ ꯆꯠꯂꯁꯤ ꯍꯥꯏꯔꯕꯁꯨ ꯄꯩꯁꯥ ꯅꯨꯡꯁꯥ ꯄꯥꯏꯕ ꯏꯃꯨꯡꯁꯨ ꯅꯠꯇꯕꯅꯤꯅ ꯑꯩꯈꯣꯏꯗꯤ ꯌꯥꯝꯅ ꯋꯥꯔꯦ꯫ ꯃꯇꯝ ꯈꯔꯗꯤ ꯑꯩꯈꯣꯏꯁꯨ ꯋꯥꯔꯕꯁꯨ ꯋꯥꯅ ꯈꯥꯡꯈꯤꯁꯤ꯫ ꯃꯇꯝ ꯈꯔ ꯂꯩꯔꯒ ꯑꯩꯈꯣꯏ ꯑꯇꯣꯞꯄ ꯖꯒꯥ ꯑꯃꯗ ꯍꯣꯡꯗꯣꯛꯇꯨꯅ ꯌꯦꯡꯈꯤꯁꯤ꯫ ꯅꯠꯇ꯭ꯔꯒꯅ ꯑꯍꯜ ꯑꯁꯤ ꯄꯥꯛ ꯄꯥꯛꯁꯨ ꯁꯤꯒꯗꯕ ꯃꯥꯟꯗꯦ꯫ ꯃꯍꯥꯛꯅ ꯍꯤꯡꯂꯛꯏꯕꯁꯤ ꯆꯍꯤ 100 ꯁꯨꯔꯛꯀꯗꯧꯔꯕꯅꯤ꯫ ꯆꯍꯤ 94 ꯅꯠꯇ꯭ꯔꯒ 95 ꯑꯗꯨꯃꯥꯏꯅ ꯁꯨꯔꯝꯒꯗꯕꯁꯨ ꯃꯥꯜꯂꯤ꯫ ꯑꯁ, ꯈꯪꯗ꯭ꯔꯦꯗ, ꯑꯩꯗꯤ ꯏꯁꯥꯁꯤ ꯌꯥꯝꯅ ꯀꯤꯖꯩꯀꯣ꯫ ꯅꯪꯗ ꯅꯠꯇꯦ, ꯑꯩꯁꯨ ꯌꯥꯝꯅ ꯍꯩꯅꯗ꯭ꯔꯤ꯫ ꯐꯔꯦꯁꯦ꯫ ꯀꯩ ꯀꯩꯅꯣ ꯑꯩꯈꯣꯏꯁꯨ ꯀꯩ ꯀꯩꯅꯣ ꯈꯔꯁꯨ ꯇꯧꯅꯕ ꯍꯣꯠꯅꯁꯤ꯫ ꯑꯗꯣ ꯑꯩꯗꯤ ꯑꯈꯪ ꯑꯍꯩ ꯈꯔ ꯇꯥꯟꯅꯕꯅ ꯐꯕ꯭ꯔꯥ ꯍꯥꯏꯅ ꯈꯜꯂꯤꯀꯣ꯫" "ꯑꯈꯪ ꯑꯍꯩ ꯇꯥꯟꯅꯕ ꯍꯥꯏꯔꯤꯕꯁꯤ, ꯁꯤꯗ ꯂꯩꯔꯤꯕ ꯃꯥ ꯃꯊꯟꯇ ꯈꯛꯇꯅꯤ ꯂꯩꯀꯥꯏꯁꯤꯗ ꯃꯥꯏꯕ ꯑꯣꯏꯔꯤꯕꯁꯤ꯫ ꯑꯇꯣꯞꯄ ꯂꯩꯀꯥꯏꯗ ꯃꯥꯏꯕ ꯑꯃ ꯑꯃꯁꯨ ꯑꯈꯪ ꯑꯍꯩ ꯑꯃꯠꯇꯁꯨ ꯑꯩꯒ ꯇꯤꯟꯅꯗꯦ, ꯈꯪꯅ ꯆꯥꯟꯅꯕꯁꯨ ꯑꯃꯠꯇ ꯂꯩꯇꯦ꯫" "ꯑꯁ, ꯑꯗꯣ ꯀꯅꯥꯅ ꯈꯪꯕ, ꯃꯤꯗ ꯀꯩꯁꯨ ꯊꯣꯏꯗꯣꯛꯄ ꯑꯀꯥꯏꯕ ꯑꯃꯠꯇ ꯇꯧꯗꯦ ꯍꯥꯏꯗꯅ ꯑꯗꯨꯝ ꯇꯨꯃꯤꯟꯅ ꯂꯩꯔꯕꯗꯤ ꯍꯌꯦꯡ ꯀꯣꯟꯅꯊꯪꯗ ꯑꯩꯈꯣꯏꯗ ꯃꯥꯡꯖꯕ ꯁꯣꯏꯗꯅ ꯂꯥꯛꯀꯅꯤꯀꯣ꯫" "ꯈꯪꯉꯤꯁꯤ, ꯑꯩꯁꯨ ꯂꯣꯏꯅ ꯈꯪꯉꯤ꯫ ꯂꯣꯏꯅ ꯈꯪꯉꯤ, ꯑꯗꯨꯕꯨ ꯀꯔꯤꯗꯤ ꯎꯄꯥꯏ ꯂꯩ? ꯐꯔꯦꯁꯦ꯫ ꯃꯗꯨꯒꯤ ꯁꯔꯨꯛꯄꯨꯗꯤ ꯑꯩꯈꯣꯏ ꯀꯩ ꯀꯩꯅꯣ ꯈꯔ ꯇꯧꯅꯕ ꯁꯤꯟꯕ ꯂꯥꯡꯕ ꯀꯩ ꯀꯩꯅꯣ ꯈꯔ ꯇꯧꯁꯤ꯫" "ꯑꯦ, ꯀꯩ ꯀꯩꯅꯣ ꯁꯤꯟꯕ ꯂꯥꯡꯕ ꯇꯧꯕ ꯍꯥꯏꯕꯕꯨ?" "ꯏꯍꯦ, ꯃꯁꯤꯗꯤ ꯄꯪꯉꯤꯗꯀꯣ꯫ ꯈꯨꯖꯨ ꯂꯩꯈꯥꯝ ꯈꯔ ꯂꯩꯇꯕ꯭ꯔꯣ? ꯈꯨꯖꯨ ꯂꯩꯈꯥꯝ ꯑꯗꯣ ꯑꯍꯤꯡ ꯑꯍꯤꯡ ꯈꯨꯗꯤꯡꯒꯤ ꯊꯥꯗꯣꯛꯂꯒ ꯑꯩꯈꯣꯏ ꯇꯨꯝꯁꯦ ꯍꯥꯏ ꯋꯥꯅꯤ꯫ ꯃꯥꯅ ꯇꯧꯔꯛꯏꯕ ꯃꯌꯥꯝꯁꯤꯡ ꯑꯁꯤ ꯀꯔꯤꯒꯨꯝꯕ ꯑꯩꯈꯣꯏꯒꯤ ꯏꯃꯨꯡꯗ ꯆꯪꯕ ꯈꯣꯠꯄ ꯇꯧꯗꯅꯕ꯫" "ꯑꯣꯍꯣ, ꯑꯩꯗꯤ ꯚꯥꯞꯀ ꯑꯃꯠꯇ ꯍꯦꯛ ꯑꯣꯏꯔꯨꯗ꯭ꯔꯦ꯫ ꯐꯔꯦꯁꯦ, ꯑꯗꯨꯃꯥꯏꯅ ꯇꯧꯔꯁꯤ꯫" ꯑꯁꯤ ꯍꯥꯏꯔꯒ ꯁꯨꯔꯖꯤꯠꯁꯨ ꯃꯍꯥꯛꯀꯤ ꯊꯕꯛ ꯑꯗꯨ ꯑꯗꯨꯃꯛ ꯆꯠꯈ꯭ꯔꯦ꯫ ꯅꯨꯃꯤꯠꯇꯨꯃꯗꯤ ꯑꯉꯥꯡꯁꯤꯡ ꯑꯁꯤꯁꯨ ꯁꯥꯟꯅ ꯈꯣꯠꯅꯗꯨꯅ ꯇꯧꯗꯨꯅ ꯑꯗꯨꯃꯛ ꯂꯩꯔꯤ꯫ ꯑꯁꯨꯝ ꯇꯧꯗꯅ ꯁꯅꯥꯍꯦꯟꯁꯨ ꯆꯥꯛ ꯆꯥꯕ ꯇꯣꯛꯂꯕ ꯃꯇꯨꯡ ꯃꯍꯥꯛꯁꯨ ꯊꯕꯛ ꯏꯪꯈꯥꯡ ꯀꯩ ꯀꯩꯅꯣ ꯈꯔ ꯇꯧꯒꯦ ꯍꯥꯏꯗꯅ ꯋꯥꯏ ꯇꯩꯗꯨꯅ ꯂꯩꯔꯤ꯫ ꯌꯨꯝ ꯑꯗꯨꯒꯤ ꯗꯥꯔꯤ ꯑꯀꯣꯏꯕꯗ ꯋꯥꯏ ꯇꯩꯗꯨꯅ ꯂꯩꯔꯤꯉꯩ ꯃꯇꯝꯗ ꯁꯅꯥꯍꯦꯟ ꯃꯍꯥꯛꯀꯤ ꯃꯁꯥꯁꯤ ꯀꯔꯤꯒꯨꯝꯕ ꯃꯅꯝ ꯑꯃ ꯏꯅꯝ ꯅꯝꯕꯒꯨꯝ ꯃꯍꯥꯛꯀꯤ ꯃꯁꯥꯗ ꯅꯝꯕ ꯍꯧꯔꯛꯂꯤ꯫ ꯃꯈꯣꯏꯒꯤ ꯅꯥꯀꯜꯗ ꯂꯩꯔꯤꯕ ꯑꯍꯣꯡꯆꯥꯎꯍꯣꯏꯒꯤ ꯅꯥꯀꯜ ꯊꯪꯕ ꯁꯔꯨꯛ ꯑꯗꯣꯝꯗ ꯙꯔꯤ ꯃꯄꯥꯟ ꯋꯥꯏꯗꯨ ꯁꯅꯥꯍꯦꯟꯅ ꯂꯝ ꯇꯨ ꯇꯩꯗꯨꯅ ꯂꯩꯔꯤꯉꯩ ꯃꯇꯝꯗꯅꯤ꯫ ꯀꯅꯥꯒꯨꯝꯕ ꯑꯃ ꯃꯍꯥꯛꯀꯤ ꯅꯥꯀꯜ ꯊꯪꯕ ꯁꯔꯨꯛ ꯑꯗꯣꯝꯗ ꯂꯥꯛꯄꯒꯨꯝ, ꯁꯣꯠ ꯄ꯭ꯔꯦꯛ ꯂꯥꯎꯔꯒ ꯃꯈꯣꯜ ꯈꯔ ꯊꯣꯛꯄꯒꯨꯝꯅ ꯃꯈꯣꯜ ꯀꯩ ꯀꯩꯅꯣ ꯈꯔꯁꯨ ꯇꯥꯕ ꯍꯧꯔꯛꯄꯅꯤ꯫ ꯑꯁꯨꯝꯅ ꯇꯧꯔꯤꯉꯩ ꯃꯇꯝ ꯑꯗꯨꯗ ꯁꯅꯥꯍꯦꯟ ꯃꯍꯥꯛꯀꯤ ꯃꯁꯥꯁꯤ ꯀꯔꯤꯒꯨꯝꯕ ꯑꯃꯗꯤ ꯈꯟꯕ ꯍꯧꯔꯛꯂꯤ꯫ "ꯀꯩꯅꯣ, ꯑꯩꯒꯤ ꯍꯦꯛ ꯅꯥꯀꯜ ꯊꯪꯕ ꯁꯔꯨꯛ ꯑꯁꯣꯝꯁꯤꯗ ꯀꯅꯥꯒꯨꯝꯕ ꯑꯃ ꯂꯥꯛꯏꯕꯁꯤ, ꯁꯤꯕꯨ ꯀꯔꯤꯅꯣ?" ꯑꯁꯤ ꯍꯥꯏꯔꯒ ꯁꯅꯥꯍꯦꯟ ꯃꯍꯥꯛꯀꯤ ꯃꯁꯥꯗ ꯖꯥꯠ ꯖꯥꯠ ꯌꯥꯝꯅ ꯈꯟꯕ ꯍꯧꯔꯛꯂꯤ꯫ ꯐꯠ ꯂꯩꯊꯣꯛꯇꯨꯅ ꯌꯦꯡꯂꯨꯕ ꯃꯇꯝꯗ ꯀꯅꯥꯒꯨꯝꯕ ꯑꯃꯠꯇ ꯍꯦꯛ ꯂꯩꯔꯝꯗꯦ꯫ ꯁꯅꯥꯍꯦꯟ ꯃꯁꯥꯁꯤ ꯁ꯭ꯋꯥꯏ ꯂꯥꯎꯏ꯫ "ꯑꯦ, ꯀꯔꯤꯒꯨꯝꯕ ꯑꯃꯠꯇꯁꯨ ꯂꯩꯇꯦ꯫ ꯍꯧꯖꯤꯛꯁꯤꯕꯨ ꯄꯨꯡ ꯀꯌꯥꯒ ꯇꯥꯔꯕꯖꯥꯠꯅꯣ? ꯑꯩ ꯈꯔ ꯊꯨꯅ ꯂꯝ ꯑꯁꯤ ꯇꯩꯔꯒ ꯄꯔꯞ ꯄꯔꯞ ꯆꯪꯉꯒꯦ꯫" ꯑꯁꯤ ꯍꯥꯏꯔꯒ ꯁꯅꯥꯍꯦꯟ ꯃꯍꯥꯛꯁꯨ ꯂꯝ ꯇꯨ ꯑꯗꯨ ꯄꯔꯞ ꯄꯔꯞ ꯇꯩꯁꯤꯜꯂꯤ꯫ ꯑꯗꯨꯒ ꯉꯥꯏꯍꯥꯛꯇꯪꯒꯤ ꯃꯇꯨꯡꯗ ꯃꯍꯥꯛꯁꯨ ꯏꯃꯨꯡꯗ ꯄ꯭ꯔꯞ ꯄ꯭ꯔꯞ ꯆꯪꯂꯛꯏ꯫ ꯃꯍꯥꯛꯅ ꯏꯃꯨꯡꯗ ꯍꯦꯛ ꯆꯪꯕ ꯍꯧꯔꯛꯄ ꯃꯇꯝ ꯑꯗꯨꯗ ꯃꯍꯥꯛꯀꯤ ꯃꯆꯥꯅꯨꯄꯤ ꯇꯣꯟꯊꯣꯏ ꯑꯁꯤ ꯃꯄꯥꯟꯗ ꯃꯕꯨꯡ ꯇꯣꯝꯄꯣꯛꯀ ꯁꯥꯟꯅꯗꯨꯅ ꯂꯩꯔꯤ꯫ ꯑꯁꯨꯝꯅ ꯑꯉꯥꯡ ꯑꯅꯤꯁꯦ ꯕꯣꯜ ꯊꯣꯝꯅꯗꯨꯅ ꯁꯥꯟꯅꯕꯅꯤ꯫ ꯕꯣꯜꯁꯦ ꯑꯍꯣꯡꯖꯥꯎ ꯍꯣꯏ ꯇꯝꯅ ꯑꯗꯨꯃꯛ ꯆꯪꯈꯤ꯫ ꯇꯣꯝꯄꯣꯛꯅ, "ꯏꯆꯜ, ꯕꯣꯜꯁꯦ ꯁꯣꯝꯗ ꯆꯪꯈ꯭ꯔꯦ, ꯑꯩ ꯂꯧꯊꯣꯛꯈꯤꯒꯦ꯫" "ꯗꯗꯥ, ꯀꯤꯖꯗ꯭ꯔꯣ? ꯎ ꯋꯥ ꯃꯌꯥꯝ ꯑꯁꯤꯒ ꯏꯁꯣꯡ ꯁꯣꯡꯕ ꯃꯈꯩ꯫" "ꯑꯩ ꯀꯤꯗꯦ, ꯂꯧꯊꯣꯛꯎꯒꯦ꯫" ꯑꯁꯤ ꯍꯥꯏꯔꯒ ꯇꯣꯝꯄꯣꯛ ꯄ꯭ꯔꯞ ꯄ꯭ꯔꯞ ꯆꯪꯒꯦ ꯍꯥꯏꯗꯅ ꯇꯧꯏ꯫ ꯃꯆꯟꯅꯨꯄꯤ ꯇꯣꯟꯊꯣꯏꯅ, "ꯗꯗꯥ, ꯆꯪꯈ꯭ꯔꯅꯨꯕ, ꯌꯥꯔꯦ ꯇꯣꯛꯑꯣ, ꯀꯤꯗ꯭ꯔꯣ ꯌꯦꯡꯕꯗ?" "ꯑꯁꯦ, ꯀꯤꯗꯦꯁꯦ꯫" ꯑꯁꯤ ꯍꯥꯏꯔꯒ ꯇꯣꯝꯄꯣꯛ ꯄ꯭ꯔꯞ ꯄ꯭ꯔꯞ ꯆꯪꯉꯤ꯫ ꯑꯁꯨꯝꯅ ꯉꯥꯏꯍꯥꯛꯇꯪꯒꯤ ꯃꯇꯨꯡꯗ ꯇꯣꯝꯄꯣꯛꯁꯨ ꯑꯁꯣꯝꯗ ꯑꯍꯣꯡꯖꯥꯎ ꯍꯣꯏꯒꯤ ꯍꯤꯡꯈꯣꯜ ꯇꯝꯅ ꯑꯗꯨꯃꯛ ꯆꯪꯈ꯭ꯔꯦ꯫ ꯁꯝꯕꯜꯁꯤꯡ ꯑꯗꯨ ꯀꯥꯟꯗꯨꯅ ꯆꯪꯕꯅꯤ꯫ ꯑꯁꯨꯝꯅ ꯇꯣꯝꯄꯣꯛꯅ ꯍꯦꯛ ꯆꯪꯂꯛꯄ ꯃꯇꯝꯗ ꯃꯍꯥꯛꯀꯤ ꯃꯁꯥꯗ ꯍꯤꯡꯒꯥꯏ ꯃꯅꯝ ꯑꯣꯏ ꯀꯩꯕꯣꯏ ꯃꯅꯝ ꯈꯔ ꯅꯝꯕ ꯍꯧꯔꯛꯂꯤ꯫ ꯇꯣꯝꯄꯣꯛꯅ, "ꯏꯁ, ꯃꯅꯝ ꯑꯁꯤꯗꯤ ꯑꯣꯟꯊꯣꯛꯅ ꯅꯝꯊꯤꯈ꯭ꯔꯦꯗ꯫" ꯑꯁꯤ ꯍꯥꯏꯔꯒ ꯇꯣꯝꯄꯣꯛ ꯃꯍꯥꯛꯀꯤ ꯃꯁꯥꯁꯤ ꯀꯔꯤꯒꯨꯝꯕ ꯈꯔ ꯈꯟꯕ ꯍꯧꯔꯛꯂꯕꯅꯤ, ꯑꯉꯥꯡ ꯃꯆꯥꯃꯛ ꯑꯣꯏꯖꯔꯕꯁꯨ꯫ "ꯃꯅꯝ ꯑꯁꯤꯗꯤ ꯑꯣꯟꯊꯣꯛꯅ ꯀꯟꯈ꯭ꯔꯦꯗ꯫ ꯀꯔꯤ ꯃꯅꯝꯅꯣ ꯁꯤꯕꯨ? ꯍꯤꯡꯒꯥꯏ ꯃꯅꯝꯂꯥ?" ꯑꯁꯤ ꯍꯥꯏꯅ ꯇꯣꯝꯄꯣꯛꯅ ꯂꯩꯔꯤꯉꯩ ꯃꯇꯝꯗ ꯍꯧꯔꯤꯕ ꯎ ꯋꯥ ꯃꯌꯥꯝꯁꯤꯡ ꯑꯗꯣ, ꯃꯗꯨꯒꯤ ꯃꯔꯛ ꯑꯗꯨꯗ ꯎ ꯑꯃ ꯐ꯭ꯔꯦ ꯐ꯭ꯔꯦ ꯍꯥꯏꯕ ꯍꯧꯔꯛꯂꯤ꯫ ꯇꯣꯝꯄꯣꯛꯅ ꯌꯦꯡꯂꯨꯕ ꯃꯇꯝꯗ ꯀꯔꯤꯒꯨꯝꯕ ꯑꯃꯠꯇꯁꯨ ꯎꯕ ꯐꯪꯗꯦ꯫ ꯇꯣꯝꯄꯣꯛꯅ, "ꯑꯦ, ꯎ ꯋꯥ ꯃꯌꯥꯝꯁꯤꯡ ꯑꯁꯤꯒꯤ ꯃꯔꯛꯇ ꯐꯦꯔꯦ ꯐꯦꯔꯦ ꯍꯥꯏꯔꯛꯏꯕꯁꯤ, ꯑꯁꯤꯕꯨ ꯀꯔꯤꯅꯣ?" ꯑꯁꯤ ꯍꯥꯏꯔꯒ ꯇꯣꯝꯄꯣꯛꯁꯨ ꯃꯁꯥ ꯃꯊꯟꯇ ꯈꯜꯂꯤ꯫ ꯃꯆꯟꯅꯨꯄꯤꯅ ꯁꯣꯝꯗ "ꯇꯥꯃꯣ, ꯇꯥꯃꯣ" ꯍꯥꯏꯗꯅ ꯀꯧꯏ꯫ ꯑꯗꯨꯕꯨ "ꯇꯥꯃꯣ" ꯍꯥꯏꯗꯅ ꯀꯧꯖꯔꯕꯁꯨ ꯇꯣꯝꯄꯣꯛꯇꯤ ꯀꯔꯤꯒꯨꯝꯕ ꯑꯃꯠꯇꯁꯨ ꯇꯥꯈꯤꯗ꯭ꯔꯦ, ꯃꯆꯟꯅꯨꯄꯤꯅ ꯀꯧꯔꯤꯕ ꯄꯨꯝꯅꯃꯛꯁꯤꯡ ꯑꯗꯣ꯫ ꯑꯁꯨꯝꯅ ꯁꯨꯝ ꯇꯣꯝꯄꯣꯛ ꯑꯁꯤ ꯆꯪꯂꯛꯄ ꯃꯇꯝ ꯑꯗꯨꯗ ꯃꯍꯥꯛꯁꯨ ꯑꯍꯣꯡꯖꯥꯎꯒꯤ ꯌꯨꯝꯐꯝ ꯑꯗꯨꯗ ꯍꯥꯏꯐꯦꯠ ꯌꯦꯡꯁꯤꯜꯂꯨꯔꯦ꯫ ꯃꯗꯨꯒꯤ ꯃꯇꯝ ꯑꯗꯨꯗ ꯇꯣꯝꯄꯣꯛ ꯑꯍꯣꯡꯖꯥꯎ ꯍꯣꯏꯅ ꯂꯩꯔꯤꯕ, ꯍꯥꯏꯕꯗꯤ ꯑꯍꯣꯡꯖꯥꯎꯒꯤ ꯌꯨꯝꯐꯝ ꯑꯗꯨꯗ ꯆꯪꯂꯛꯑꯣ ꯍꯥꯏꯕꯒꯨꯝꯅ ꯀꯧꯕꯒꯨꯝ ꯃꯍꯥꯛꯁꯨ ꯀꯩꯒꯨꯝꯕ ꯈꯔ ꯇꯥꯕ ꯍꯧꯔꯛꯄꯅꯤ꯫ ꯇꯣꯝꯄꯣꯛꯀꯤ ꯅꯥꯀꯣꯡ ꯑꯁꯤꯗ ꯑꯍꯣꯡꯖꯥꯎꯒꯤ ꯌꯨꯝ ꯃꯅꯨꯡ ꯑꯁꯤꯗ ꯀꯅꯥꯒꯨꯝꯕ ꯑꯃ ꯂꯩꯕꯒꯨꯝꯅ ꯃꯨꯔꯨꯝ ꯃꯨꯔꯨꯝ ꯁꯣꯜꯂꯒ ꯇꯣꯝꯄꯣꯛ ꯑꯁꯤ "ꯂꯥꯛꯑꯣ, ꯂꯥꯛꯑꯣ" ꯍꯥꯏꯗꯅ ꯀꯧꯕꯒꯨꯝ ꯃꯈꯣꯜ ꯈꯔ ꯇꯥꯕ ꯍꯧꯔꯛꯄꯅꯤ꯫ "ꯏ, ꯑꯩꯒꯤ ꯏꯁꯥꯁꯤ ꯆꯪꯅꯤꯡꯕꯒꯨꯝ ꯐꯥꯎꯕꯒꯨꯝ ꯇꯧꯔꯛꯏꯗ꯫ ꯍꯥꯏꯐꯦꯠꯇꯪ ꯆꯪꯂꯒ ꯌꯦꯡꯁꯤꯔꯥ?" ꯑꯁꯣꯝꯗꯅ ꯇꯁꯦꯡ ꯇꯁꯦꯡꯅ ꯍꯥꯏꯔꯕꯗ, ꯃꯆꯟꯅꯨꯄꯤ ꯇꯣꯟꯊꯣꯏꯅ ꯇꯧꯔꯤꯕ ꯄꯨꯝꯅꯃꯛꯁꯤꯡ, ꯃꯍꯥꯛꯅ ꯇꯥꯃꯣ ꯇꯥꯃꯣ ꯍꯥꯏꯗꯅ ꯀꯧꯔꯤꯕ ꯄꯨꯝꯅꯃꯛꯁꯤꯡ ꯑꯗꯨ ꯀꯔꯤꯒꯨꯝꯕ ꯑꯃꯠꯇꯁꯨ ꯇꯥꯈꯤꯗ꯭ꯔꯕꯅꯤ꯫ ꯑꯁꯨꯝꯅ ꯂꯩꯔꯤꯉꯩ ꯃꯇꯝ ꯑꯗꯨꯗ ꯀꯗꯣꯝ ꯊꯪꯕ ꯁꯔꯨꯛꯇꯒꯤꯅꯣ ꯈꯪꯗꯦ, ꯇꯣꯝꯄꯣꯛ ꯃꯍꯥꯛꯀꯤ ꯃꯈꯨꯠ ꯑꯁꯤꯗ ꯀꯅꯥꯒꯨꯝꯕ ꯑꯃꯅ ꯐꯥꯕꯒꯨꯝꯅ ꯃꯍꯥꯛꯁꯨ ꯇꯥꯞ ꯂꯥꯎꯅ ꯐꯥꯔꯛꯏ꯫ ꯃꯗꯨ ꯌꯦꯡꯂꯨꯕ ꯃꯇꯝ ꯑꯗꯨꯗ ꯃꯃꯥ ꯑꯣꯏꯔꯝꯃꯤ꯫ ꯃꯃꯥꯅ, "ꯍꯩ, ꯅꯪ ꯁꯤꯗꯩꯁꯤꯗ ꯀꯩꯗꯧꯕꯅꯣ?" "ꯏꯃꯥ, ꯁꯤꯗꯩꯁꯤꯗ ꯃꯅꯨꯡ ꯑꯁꯤꯗ ꯑꯩꯒꯤ ꯃꯤꯡ ꯀꯧꯔꯒ ꯆꯪꯂꯛꯑꯣ ꯍꯥꯏꯕꯒꯨꯝ ꯀꯧꯕꯒꯨꯝ ꯈꯔ ꯈꯔ ꯇꯥꯏ꯫" "ꯍꯩ, ꯂꯥꯎ, ꯊꯣꯛꯂꯛꯑꯣ ꯂꯥꯎ꯫" ꯑꯁꯤ ꯍꯥꯏꯅ ꯃꯆꯥꯅꯨꯄꯥ ꯇꯣꯝꯄꯣꯛ ꯑꯗꯨ ꯄ꯭ꯔꯞ ꯄ꯭ꯔꯞ ꯆꯤꯡꯊꯣꯛꯏ꯫ ꯇꯣꯝꯄꯣꯛꯅ ꯑꯁꯨꯝ ꯑꯁꯨꯝ ꯂꯥꯛꯄ ꯃꯇꯝꯗ ꯃꯍꯥꯛꯀꯤ ꯇꯨꯡ ꯊꯪꯕ ꯁꯔꯨꯛ ꯑꯗꯣꯝꯗ ꯃꯈꯣꯏꯒꯤ ꯌꯨꯝꯊꯪꯅꯔꯤꯕ ꯑꯍꯣꯡꯖꯥꯎ ꯑꯗꯨ ꯊꯣꯛꯂꯛꯏ꯫ ꯑꯗꯨꯒ ꯃꯍꯥꯛꯀꯤ ꯃꯤꯠꯌꯦꯡ ꯑꯁꯤ ꯇꯣꯝꯄꯣꯛ ꯑꯃꯗꯤ ꯃꯍꯥꯛꯀꯤ ꯃꯃꯥꯗ ꯃꯨꯟꯅ ꯌꯦꯡꯂꯛꯏ꯫ ꯇꯣꯝꯄꯣꯛꯅ, "ꯏꯃꯥ, ꯇꯨ, ꯏꯄꯨ ꯑꯍꯣꯡꯖꯥꯎꯁꯤ ꯑꯥꯗ ꯊꯣꯛꯂꯛꯏꯁꯤ꯫" ꯑꯁꯤ ꯍꯥꯏꯅ ꯌꯦꯡꯂꯨꯕ ꯃꯇꯝꯗ ꯑꯍꯣꯡꯖꯥꯎ ꯃꯍꯥꯛꯀꯤ ꯃꯁꯥꯗꯣ ꯀꯔꯤꯒꯨꯝꯕ ꯑꯃ ꯏꯇꯧ ꯇꯧꯔꯒ ꯃꯈꯣꯏꯗ ꯃꯨꯟꯅ ꯌꯦꯡꯗꯨꯅ ꯂꯩꯔꯝꯃꯤ꯫ ꯃꯃꯥ ꯁꯅꯥꯍꯦꯟꯁꯨ ꯌꯦꯡꯁꯤꯜꯂꯨꯕ ꯃꯇꯝꯗ ꯁꯅꯥꯍꯦꯟ ꯃꯍꯥꯛꯀꯤ ꯃꯤꯠꯌꯦꯡ ꯑꯗꯣ ꯑꯍꯣꯡꯖꯥꯎꯗ ꯊꯝꯂꯨꯕꯅꯤ꯫ ꯑꯍꯣꯡꯖꯥꯎ ꯃꯍꯥꯛꯀꯤ ꯃꯤꯠꯌꯦꯡ ꯑꯗꯣ ꯀꯔꯤꯒꯨꯝꯕ ꯑꯃ ꯏꯇꯧ ꯇꯧꯔꯒ ꯃꯃꯤꯠ ꯃꯅꯥꯗꯣ ꯉꯣꯔꯣꯡ ꯉꯣꯔꯣꯡ ꯑꯣꯟꯈꯠꯇꯨꯅ ꯉꯧꯔꯣꯛ ꯉꯧꯕ ꯃꯈꯩ ꯃꯃꯥ ꯃꯆꯥ ꯑꯅꯤꯗꯨꯗ ꯌꯦꯡꯗꯨꯅ ꯂꯩꯔꯝꯃꯤ꯫ ꯃꯇꯧ ꯑꯗꯨꯗ ꯁꯅꯥꯍꯦꯟ ꯃꯁꯥꯁꯦ ꯈꯪꯄ꯭ꯔꯦꯛ ꯈꯪꯉꯤ꯫ ꯁꯅꯥꯍꯦꯟꯅ, "ꯏꯕꯨꯡꯉꯣ, ꯂꯥꯛꯑꯣ, ꯈꯔ ꯊꯨꯅ ꯆꯪꯁꯤ ꯂꯥꯛꯑꯣ꯫" ꯑꯁꯤ ꯍꯥꯏꯔꯒ ꯄꯨꯁꯤꯟꯗꯨꯅ ꯆꯪꯈ꯭ꯔꯦ꯫ ꯉꯥꯏꯍꯥꯛꯇꯪꯒꯤ ꯃꯇꯨꯡ ꯃꯈꯣꯏꯒꯤ ꯍꯤꯡꯈꯣꯜ ꯇꯝꯅ ꯌꯧꯕ ꯃꯇꯝꯗ ꯀꯅꯥꯒꯨꯝꯕ ꯑꯃꯠꯇꯁꯨ ꯎꯕ ꯐꯪꯈꯤꯗ꯭ꯔꯦ꯫ ꯂꯩꯊꯣꯛꯇꯨꯅ ꯌꯦꯡꯂꯨꯕ ꯃꯇꯝꯗ, "ꯏꯁ, ꯍꯧꯖꯤꯛ ꯋꯥꯏꯗ ꯎꯔꯝꯕꯗꯣ ꯑꯃꯨꯛ ꯎꯈꯤꯗ꯭ꯔꯦ꯫ ꯅꯪ ꯃꯇꯨꯡ ꯃꯅꯥꯎꯗꯤ ꯅꯪ ꯁꯤꯒꯤ ꯍꯤꯡꯈꯣꯜ ꯑꯁꯤꯗ ꯆꯪꯕ ꯌꯥꯔꯣꯏꯀꯣ꯫ ꯍꯦꯛ ꯆꯪꯉꯕꯗꯤ ꯅꯄꯥ ꯇꯥꯛꯊꯣꯛꯑꯒ ꯐꯨꯍꯟꯒꯗꯧꯔꯤꯕꯅꯤ꯫" ꯁꯅꯥꯍꯦꯟꯒꯤ ꯃꯇꯧ ꯑꯗꯨꯗ ꯃꯆꯥꯅꯨꯄꯥꯗꯨꯅ, "ꯏꯃꯥ, ꯉꯁꯥꯏ ꯑꯩꯒꯤ ꯅꯥꯀꯣꯡ ꯑꯁꯤꯗ ꯀꯅꯥꯒꯨꯝꯕ ꯑꯃꯅ ꯆꯪꯂꯛꯑꯣ, ꯆꯪꯂꯛꯑꯣ ꯍꯥꯏꯕꯒꯨꯝ ꯀꯧꯕꯒꯨꯝ ꯑꯩꯒꯤ ꯅꯥꯀꯣꯡ ꯑꯁꯤꯗ ꯇꯥꯏ꯫ ꯀꯅꯥ ꯑꯣꯏꯔꯤꯀꯕ ꯑꯗꯨꯕꯨ?" "ꯑꯗꯨꯗ ꯈꯪꯗꯦ, ꯁꯤꯒꯤ ꯏꯪꯈꯣꯜ ꯑꯁꯤꯗ ꯆꯪꯕ ꯌꯥꯔꯣꯏ꯫" ꯑꯁꯤ ꯍꯥꯏꯔꯒ ꯁꯅꯥꯍꯦꯟ ꯃꯆꯥꯅꯨꯄꯥꯗ ꯈꯔ ꯆꯩꯔꯝꯃꯤ꯫ ꯉꯥꯏꯍꯥꯛꯇꯪꯒꯤ ꯃꯇꯨꯡꯗ ꯃꯃꯥ ꯃꯆꯥ ꯃꯈꯣꯏ ꯑꯍꯨꯝ ꯑꯁꯤ ꯄꯣꯊꯥꯔꯝꯃꯤ꯫ ꯑꯁꯨꯝꯅ ꯅꯨꯡꯊꯤꯜꯒꯤ ꯃꯇꯝꯗꯅꯤ꯫ ꯁꯅꯥꯍꯦꯟ ꯃꯍꯥꯛꯀꯤ ꯃꯁꯥ ꯑꯁꯤ ꯀꯩ ꯀꯩꯅꯣ ꯈꯔ ꯇꯧꯗꯨꯅ ꯂꯩꯔꯤꯉꯩ ꯃꯇꯝ, ꯑꯉꯥꯡꯁꯤꯡ ꯑꯁꯤ ꯄꯣꯊꯥꯗꯨꯅ ꯂꯩꯔꯤꯉꯩ ꯃꯇꯝ ꯑꯗꯨꯗ ꯃꯍꯥꯛꯅ ꯎꯄꯨꯁꯤꯡ ꯑꯗꯨꯗ ꯀꯩ ꯀꯩꯅꯣ ꯈꯔ ꯍꯥꯞꯆꯤꯟꯗꯨꯅ ꯄꯣꯠꯆꯩꯁꯤꯡ ꯑꯁꯤ ꯂꯣꯏꯁꯤꯜꯂꯝꯃꯤ꯫ ꯑꯁꯨꯝꯅ ꯂꯩꯔꯤꯉꯩ ꯃꯇꯝ ꯑꯗꯨꯗ ꯌꯨꯝꯊꯪꯅꯕꯗ ꯂꯩꯔꯤꯕ ꯑꯍꯣꯡꯖꯥꯎ ꯑꯁꯤ ꯃꯈꯣꯏꯒꯤ ꯊꯣꯡꯒꯥꯜ ꯃꯄꯥ ꯑꯁꯤꯗ ꯌꯥꯝꯅ ꯀꯟꯅ ꯀꯟꯅ "ꯁꯅꯥꯍꯦꯟ, ꯁꯅꯥꯍꯦꯟ" ꯍꯥꯏꯔ ꯍꯥꯏꯔꯒ ꯌꯥꯝꯅ ꯀꯟꯅ ꯀꯟꯅ ꯀꯧꯔꯛꯂꯤ꯫ ꯁꯅꯥꯍꯦꯟꯁꯨ ꯀꯔꯤꯅꯣ ꯍꯥꯏꯗꯅ ꯃꯍꯥꯛꯁꯨ ꯍꯥꯏꯐꯦꯠ ꯊꯣꯛꯇꯨꯅ ꯌꯦꯡꯒꯦ ꯈꯜꯂꯤ꯫ ꯑꯗꯨꯕꯨ ꯃꯍꯥꯛꯇꯤ ꯃꯥꯏꯕꯅꯤꯅ ꯃꯍꯥꯛꯀꯤ ꯃꯄꯨꯔꯣꯏꯕꯁꯨ ꯂꯩꯇꯦ꯫ ꯃꯄꯨꯔꯣꯏꯕ ꯂꯩꯇꯕꯒꯤ ꯈꯨꯗꯣꯡꯆꯥꯕ ꯂꯧꯔꯒ ꯆꯪꯂꯛꯀꯗꯣꯔꯤꯕ꯭ꯔꯥ ꯍꯥꯏꯗꯨꯅ ꯋꯥꯈꯜꯗꯁꯨ ꯁꯦꯔꯥꯟ ꯇꯨꯔꯥꯟ ꯈꯜꯂꯤ꯫ ꯑꯁꯨꯝꯅ ꯂꯩꯔꯤꯉꯩ ꯃꯇꯝ ꯑꯗꯨꯗ ꯁꯅꯥꯍꯦꯟ ꯃꯍꯥꯛꯀꯤ ꯃꯁꯥ ꯑꯁꯤ ꯀꯩꯒꯨꯝꯕ ꯑꯃꯗꯤ ꯅꯤꯡꯖꯤꯡ ꯃꯥꯡꯖꯤꯡꯅꯕ ꯇꯧꯕ ꯍꯧꯔꯛꯂꯕꯅꯤ꯫ "ꯀꯩꯅꯣ ꯃꯁꯤꯒꯤ ꯑꯍꯜ ꯑꯁꯤꯅ ꯄꯪꯀꯧꯗ ꯀꯧꯔꯛꯏꯕꯁꯤꯅ? ꯀꯩꯗꯧꯕ ꯌꯥꯎꯔꯕꯖꯥꯠꯅꯣ? ꯈꯨꯔꯥ, ꯅꯆꯥꯅꯨꯄꯥꯗꯤ ꯂꯩꯇꯤꯌꯦ?" ꯑꯁꯨꯝꯅ ꯈꯨꯝꯕꯅꯤ꯫ ꯑꯍꯣꯡꯖꯥꯎꯅ, "ꯑꯩꯅ ꯀꯧꯔꯤꯕꯁꯦ ꯁꯨꯔꯖꯤꯠ ꯎꯅꯒꯦ ꯍꯥꯏꯗꯅ ꯀꯧꯕ ꯅꯠꯇꯦ, ꯅꯪ ꯎꯅꯒꯦ ꯍꯥꯏꯗꯅ ꯀꯧꯕꯅꯤ꯫" ꯑꯁꯤ ꯍꯥꯏꯅ ꯍꯦꯛ ꯍꯥꯏꯔꯛꯄ ꯃꯇꯝ ꯑꯗꯨꯗ ꯁꯅꯥꯍꯦꯟ ꯃꯍꯥꯛꯀꯤ ꯃꯁꯥ ꯑꯁꯤ ꯇꯨ ꯈ꯭ꯌꯥꯎ ꯂꯥꯎꯅ ꯆꯨꯡꯈꯤꯕ ꯈꯪꯍꯧꯗꯦ꯫ ꯁꯅꯥꯍꯦꯟꯅ, "ꯈꯨꯔꯥ, ꯅꯆꯥꯅꯨꯄꯥ ꯂꯥꯛꯑꯒ ꯑꯣꯏꯅ ꯎꯅꯔꯣ꯫ ꯍꯧꯖꯤꯛꯀꯤ ꯑꯣꯏꯅꯗꯤ ꯑꯩꯁꯤ ꯊꯕꯛ ꯈꯤꯇꯪ ꯆꯤꯜꯂꯕ꯫" ꯑꯁꯨꯝꯅ ꯍꯥꯏꯈꯤꯕ ꯃꯇꯝ ꯑꯗꯨꯗ ꯋꯥ ꯑꯃꯠꯇ ꯉꯥꯡꯂꯛꯈꯤꯗ꯭ꯔꯦ꯫ ꯑꯦ, ꯋꯥ ꯑꯃꯠꯇ ꯉꯥꯡꯂꯛꯈꯤꯗ꯭ꯔꯦ꯫ ꯆꯠꯄꯨ ꯆꯠꯈ꯭ꯔꯕ ꯖꯥꯠꯂꯥ ꯅꯠꯇ꯭ꯔꯒꯅ ꯀꯔꯤꯅꯣ? ꯑꯁꯤ ꯍꯥꯏꯔꯒ ꯁꯅꯥꯍꯦꯟ ꯃꯁꯥ ꯃꯊꯟꯇ ꯋꯥꯈꯜ ꯈꯟꯗꯨꯅ ꯂꯩꯔꯤꯉꯩ ꯃꯇꯝꯗ ꯃꯈꯣꯏꯒꯤ ꯊꯣꯡ ꯑꯁꯤ ꯀꯅꯥꯒꯨꯝꯕ ꯑꯃꯅ ꯒꯦꯒꯥ ꯒꯦꯒꯥ ꯍꯥꯏꯔꯒ ꯁꯥꯟꯅꯕꯒꯨꯝꯅ ꯃꯈꯣꯜ ꯈꯔ ꯊꯣꯛꯄ ꯍꯧꯔꯛꯄꯅꯤ꯫ ꯑꯁꯨꯝꯅ ꯇꯧꯔꯤꯕ ꯃꯑꯣꯡ ꯃꯇꯧꯁꯤꯡ ꯑꯁꯤꯗ ꯁꯅꯥꯍꯦꯟ ꯃꯍꯥꯛꯀꯤ ꯃꯁꯥ ꯑꯁꯤ ꯀꯩꯒꯨꯝꯕ ꯑꯃꯗꯤ ꯈꯟꯕ ꯍꯧꯔꯛꯇꯨꯅ ꯁꯅꯥꯍꯦꯟ ꯑꯁꯨꯝꯅ ꯈꯜꯂꯛꯏ, "ꯊꯣꯡ ꯑꯁꯤ ꯒꯦꯒꯥ ꯒꯦꯒꯥ ꯍꯥꯏꯔꯒ ꯀꯅꯥꯒꯨꯝꯕ ꯑꯃꯅ ꯁꯥꯟꯅꯔꯤꯕꯁꯤ ꯑꯃꯨꯛꯇꯪꯗꯤ ꯌꯦꯡꯒꯦ꯫" ꯑꯁꯤ ꯍꯥꯏꯔꯒ ꯃꯁꯥ ꯑꯅꯤꯗꯣ ꯏꯁꯤ ꯁꯤꯅ ꯑꯗꯨꯃꯛ ꯄꯣꯊꯥꯗꯨꯅ ꯂꯩꯔꯤ꯫ ꯄ꯭ꯔꯞ ꯄ꯭ꯔꯞ ꯊꯣꯛꯇꯨꯅ ꯌꯦꯡꯂꯨꯕ ꯃꯇꯝꯗ ꯀꯅꯥꯒꯨꯝꯕ ꯑꯃꯠꯇ ꯂꯩꯔꯝꯗꯦ꯫ ꯊꯣꯡ ꯑꯗꯨꯒꯤ ꯃꯔꯨꯝ ꯑꯗꯨꯗ ꯀꯅꯥꯒꯨꯝꯕ ꯑꯃꯠꯇ ꯂꯩꯔꯝꯗꯕꯗꯨꯗ, ꯍꯥꯏꯕꯗꯤ ꯃꯄꯥꯟꯗꯁꯨ ꯀꯅꯥꯒꯨꯝꯕ ꯑꯃꯠꯇ ꯍꯦꯛ ꯂꯩꯔꯝꯗꯕꯗꯨꯗ, ꯃꯍꯥꯛꯀꯤ ꯃꯁꯥ ꯑꯁꯤ ꯀꯔꯤꯒꯨꯝꯕ ꯈꯔꯗꯤ ꯈꯜꯂꯛꯂꯤ꯫ ꯊꯣꯡ ꯑꯁꯤ ꯏꯟꯕ ꯐꯥꯎꯕꯗ ꯈꯤꯇꯪꯗꯤ ꯂꯨꯝꯕꯅꯤꯗ꯫ ꯅꯨꯡꯁꯤꯠꯅ ꯐꯨꯕꯗ ꯍꯨꯝꯕ ꯍꯥꯏꯕꯁꯤ, ꯆꯠꯄ ꯍꯥꯏꯕꯁꯤ ꯀꯌꯥ ꯊꯣꯏꯅ ꯆꯠꯇꯤ ꯆꯠꯇꯕꯅꯤ, ꯑꯇꯥꯡꯕ ꯑꯣꯏꯕꯅꯤ꯫ ꯑꯗꯨꯕꯨ ꯊꯣꯡ ꯑꯁꯤ ꯃꯊꯟꯇ ꯍꯦꯛꯇ ꯆꯠꯄꯒꯨꯝ ꯇꯧꯔꯤꯕꯁꯤꯅ ꯀꯔꯤꯒꯤ? ꯏꯟꯕꯗ ꯊꯣꯡ ꯑꯁꯤ꯫ ꯑꯁꯤ ꯍꯥꯏꯅ ꯂꯩꯔꯤꯉꯩ ꯃꯇꯝ ꯑꯗꯨꯗ ꯃꯈꯣꯏꯒꯤ ꯊꯣꯡꯒꯥꯜ ꯃꯄꯥ ꯑꯗꯨꯗ ꯃꯨꯁꯤꯟ ꯃꯨꯕ ꯃꯤꯑꯣꯏ ꯈꯔ ꯂꯩꯔꯤꯕꯗꯨ ꯁꯅꯥꯍꯦꯟꯅ ꯎꯔꯛꯂꯤ꯫ ꯁꯅꯥꯍꯦꯟꯅ ꯀꯔꯤꯅꯣ ꯍꯥꯏꯗꯅ ꯃꯨꯟꯅ ꯌꯦꯡꯉꯤ꯫ ꯑꯗꯨꯕꯨ ꯂꯦꯞꯂꯤꯕ ꯃꯤꯁꯛꯁꯤꯡ ꯑꯗꯨ ꯀꯅꯥꯅꯣ ꯍꯥꯏꯕ ꯑꯃꯠꯇ ꯈꯪꯕ ꯉꯝꯗ꯭ꯔꯤ꯫ ꯁꯅꯥꯍꯦꯟꯅ, "ꯀꯅꯥꯅꯣ ꯑꯩꯈꯣꯏꯒꯤ ꯊꯣꯡꯒꯥꯜ ꯃꯄꯥ ꯑꯁꯤꯗ ꯄꯨꯂꯞ ꯂꯦꯞꯇꯨꯅ ꯂꯩꯔꯤꯕꯁꯤ? ꯁꯤꯕꯨ ꯀꯅꯥꯅꯣ?" ꯑꯁꯤ ꯍꯥꯏꯔꯒ ꯃꯨꯟꯅ ꯌꯦꯡꯕꯅꯤ꯫ ꯃꯍꯥꯛꯀꯤ ꯊꯣꯡꯒꯥꯜ ꯃꯄꯥꯗ ꯂꯦꯞꯇꯨꯅ ꯂꯩꯔꯤꯕ ꯃꯤꯑꯣꯏꯁꯤꯡ ꯑꯗꯨ ꯂꯣꯏꯅ ꯍꯦꯛꯇ ꯈꯪꯍꯧꯗꯅ ꯃꯥꯡꯈ꯭ꯔꯦ꯫ ꯅꯨꯡꯊꯤꯜꯒꯤ ꯃꯇꯝ ꯑꯗꯨꯗ ꯁꯅꯥꯍꯦꯟꯅ ꯊꯣꯡ ꯑꯁꯤ ꯃꯇꯥ ꯑꯃꯅꯤ ꯊꯤꯡꯖꯤꯜꯂꯒ ꯒ꯭ꯌꯥꯟ ꯇꯥꯅ ꯄꯣꯊꯥꯔꯒꯦ ꯍꯥꯏꯗꯅ, ꯊꯣꯡ ꯑꯁꯤ ꯉꯥꯁꯤꯟꯒꯦ ꯍꯥꯏꯗꯅ ꯊꯣꯡ ꯑꯗꯨ ꯍꯦꯛ ꯊꯤꯡꯖꯤꯟꯕ ꯃꯇꯝ ꯑꯗꯨꯗ ꯃꯍꯥꯛꯀꯤ ꯃꯈꯨꯠ ꯑꯗꯨꯗ ꯀꯅꯥꯒꯨꯝꯕ ꯃꯤꯁꯛ ꯑꯃꯅ ꯎꯟꯁꯥ ꯈꯨꯏꯔꯤ ꯈꯨꯏꯔꯤ ꯇꯧꯔꯕ ꯑꯍꯜ ꯑꯃꯒꯤ ꯃꯈꯨꯠ ꯑꯃꯅ ꯇꯥꯞ ꯂꯥꯎꯅ ꯄꯥꯏꯔꯛꯏ꯫ ꯃꯗꯨꯒꯤ ꯃꯇꯝ ꯑꯗꯨꯗ ꯈꯪꯄ꯭ꯔꯦꯛ ꯈꯪꯂꯒ ꯁꯅꯥꯍꯦꯟ ꯃꯁꯥꯁꯤ ꯈꯪꯆꯣꯡ ꯆꯣꯡꯈꯠꯂꯤ꯫ ꯃꯍꯥꯛꯀꯤ ꯈꯨꯠꯇ ꯄꯥꯏꯔꯛꯂꯤꯕ, ꯃꯍꯥꯛꯀꯤ ꯀꯅꯥꯒꯨꯝꯕ ꯑꯃꯅ ꯄꯥꯏꯔꯛꯂꯤꯕ ꯈꯨꯠ ꯑꯗꯨꯁꯨ ꯌꯦꯡꯂꯨꯕ ꯃꯇꯝꯗ ꯁꯅꯥꯍꯦꯟ ꯑꯀꯤꯕ ꯐꯪꯅ ꯌꯥꯝꯅ ꯀꯤꯔꯦ꯫ ꯃꯈꯣꯏꯒꯤ ꯌꯨꯝꯊꯪꯅꯕꯗ ꯂꯩꯔꯤꯕ ꯃꯥꯏꯕ ꯑꯍꯣꯡꯖꯥꯎꯁꯤ ꯈꯨꯏꯔꯤ ꯈꯨꯏꯔꯤ ꯇꯧꯔꯕ ꯃꯈꯨꯠ ꯑꯗꯨ ꯄꯥꯏꯔꯒ ꯅꯣꯛꯈꯤ ꯅꯣꯛꯈꯤ ꯇꯧꯔꯒ ꯁꯅꯥꯍꯦꯟꯗ ꯌꯥꯝꯅ ꯃꯨꯟꯅ ꯌꯦꯡꯗꯨꯅ ꯂꯩꯔꯝꯃꯤ꯫ ꯃꯗꯨꯒꯤ ꯐꯤꯕꯝ ꯑꯗꯨ ꯍꯦꯛ ꯎꯕ ꯃꯇꯝꯗ ꯁꯅꯥꯍꯦꯟ ꯈꯪꯂꯥꯎ ꯂꯥꯎꯔꯛꯏ꯫ ꯑꯁꯨꯝꯅ ꯁꯅꯥꯍꯦꯟ ꯃꯤꯀꯞ ꯊꯣꯔꯛꯂꯤ꯫ ꯃꯤꯀꯞ ꯊꯣꯔꯛꯄ ꯃꯇꯝꯗ ꯃꯆꯥ ꯑꯅꯤꯗꯣ ꯈꯪꯄ꯭ꯔꯦꯛ ꯈꯪꯗꯨꯅ ꯃꯕꯥꯅꯤꯁꯨ ꯃꯤꯀꯞ ꯊꯣꯔꯛꯄꯅꯤ꯫ "ꯃꯃꯥ, ꯀꯩꯗꯧꯕ ꯌꯥꯎꯔꯒꯦ?" "ꯍꯥ, ꯑꯩꯗꯤ ꯏꯁꯥꯁꯤ ꯈꯪꯂꯥꯎ ꯂꯥꯎꯊꯣꯛꯎꯔꯦꯗꯅ꯫ ꯁꯦ, ꯃꯃꯥꯗꯤ ꯏꯁꯥꯁꯤ ꯇꯨꯝꯊꯕꯒ ꯑꯃꯠꯇ ꯌꯥꯗ꯭ꯔꯤ꯫" ꯑꯁꯤ ꯍꯥꯏꯅ ꯂꯩꯔꯤꯉꯩ ꯃꯇꯝꯗ ꯍꯧꯖꯤꯛꯀꯤ ꯃꯇꯧꯒꯨꯝ ꯆꯞ ꯃꯥꯟꯅꯅ ꯑꯃꯨꯛꯁꯨ ꯌꯥꯝꯅ ꯂꯥꯎꯅ ꯂꯥꯎꯅ "ꯁꯨꯔꯖꯤꯠ, ꯁꯨꯔꯖꯤꯠ" ꯍꯥꯏꯔꯒ ꯊꯣꯡꯒꯥꯜ ꯃꯄꯥ ꯑꯗꯨꯗ ꯀꯅꯥꯒꯨꯝꯕ ꯑꯃꯅ ꯀꯧꯔꯛꯂꯤ꯫ ꯃꯗꯨꯒꯤ ꯃꯈꯣꯜ ꯑꯗꯨ ꯇꯥꯕ ꯃꯇꯝꯗ ꯁꯅꯥꯍꯦꯟ ꯃꯁꯥꯁꯤ ꯄꯪꯀꯤꯗ ꯀꯤꯔꯛꯂꯤ꯫ ꯁꯅꯥꯍꯦꯟꯅ, "ꯀꯩꯅꯣ ꯇꯧꯔꯤꯕꯁꯤꯗꯤ, ꯑꯩꯗꯤ ꯏꯁꯥꯁꯤ ꯀꯩꯅꯣꯝ ꯏꯇꯧ ꯇꯧꯔꯦꯗ꯫" ꯑꯁꯤ ꯍꯥꯏꯔꯒ ꯁꯅꯥꯍꯦꯟ ꯌꯥꯝꯅ ꯀꯤꯅ ꯈꯥꯡꯗꯨꯅ ꯂꯩꯔꯤꯉꯩ ꯃꯇꯝꯗ ꯊꯣꯡ ꯑꯁꯤꯁꯨ ꯒꯞ ꯒꯞ ꯂꯥꯎꯅ ꯍꯦꯛꯇ ꯅꯣꯝꯕ ꯍꯧꯔꯛꯂꯕꯅꯤ꯫ ꯁꯅꯥꯍꯦꯟ ꯇꯧꯔꯤꯕ ꯃꯑꯣꯡ ꯃꯇꯧꯁꯤꯡ ꯑꯁꯤꯗ ꯀꯔꯤ ꯍꯥꯏꯅ ꯇꯧꯒꯗꯕꯅꯣ ꯍꯥꯏꯕꯗꯨ ꯒ꯭ꯌꯥꯟ ꯃꯦꯟꯒ ꯑꯃꯠꯇ ꯍꯦꯛ ꯇꯥꯗ꯭ꯔꯦ꯫ ꯁꯅꯥꯍꯦꯟꯅ, "ꯀꯩꯅꯣꯗ, ꯑꯩꯕꯨ ꯊꯣꯡ ꯑꯁꯤ ꯑꯃꯨꯛꯇꯪ ꯊꯤꯡꯖꯤꯜꯂꯨꯁꯤꯔꯥ?" ꯑꯁꯤ ꯍꯥꯏꯔꯒ ꯊꯣꯡ ꯑꯗꯨ ꯊꯤꯡꯖꯤꯟꯕ ꯄ꯭ꯔꯞ ꯄ꯭ꯔꯞ ꯊꯣꯛꯏ꯫ ꯃꯍꯥꯛꯅ ꯊꯣꯡꯒꯥꯜ ꯃꯄꯥꯗ ꯍꯥꯏꯐꯦꯠ ꯌꯦꯡꯂꯨꯕ ꯃꯇꯝꯗ ꯑꯍꯣꯡꯖꯥꯎ ꯃꯈꯣꯏꯒꯤ ꯊꯣꯡꯒꯥꯜ ꯃꯄꯥ, ꯍꯥꯏꯕꯗꯤ ꯁꯅꯥꯍꯦꯟꯍꯣꯏꯒꯤ ꯊꯣꯡꯒꯥꯜ ꯃꯄꯥ ꯑꯗꯨꯗ ꯑꯗꯨꯝ ꯃꯨꯟꯅ ꯌꯦꯡꯗꯨꯅ ꯂꯦꯞꯄꯒ ꯂꯩꯔꯝꯃꯤ꯫ ꯑꯍꯣꯡꯖꯥꯎꯒꯤ ꯃꯤꯠꯌꯦꯡ ꯑꯗꯨ ꯌꯦꯡꯕ ꯃꯇꯝꯗ ꯌꯥꯝꯅ ꯍꯩꯅꯗ꯭ꯔꯦ꯫ ꯁꯅꯥꯍꯦꯟꯅ, "ꯑꯁ, ꯑꯣꯟꯊꯣꯛꯅꯁꯨ ꯍꯩꯅꯈꯤꯗ꯭ꯔꯦꯗ ꯃꯁꯤꯒꯤ ꯑꯍꯜ ꯑꯁꯤꯅ ꯇꯧꯔꯤꯕꯁꯦ"꯫ ꯑꯁꯤ ꯍꯥꯏꯔꯒ ꯄ꯭ꯔꯞ ꯄ꯭ꯔꯞ ꯆꯪꯂꯛꯏ꯫ ꯑꯁꯨꯝꯅ ꯉꯥꯏꯍꯥꯛꯇꯪꯒꯤ ꯃꯇꯨꯡꯗ ꯃꯍꯥꯛꯀꯤ ꯅꯨꯄꯥ ꯁꯨꯔꯖꯤꯠꯁꯨ ꯂꯥꯛꯂꯦ꯫ ꯁꯨꯔꯖꯤꯠꯅ ꯂꯥꯛꯄ ꯃꯇꯝꯗ ꯉꯁꯥꯏ ꯃꯍꯥꯛꯀꯤ ꯃꯃꯪꯗ ꯎꯈꯤꯕ ꯃꯌꯥꯝꯁꯤꯡ ꯑꯗꯨꯒ ꯇꯥꯏꯕꯪꯗ ꯑꯍꯣꯡꯖꯥꯎꯅ ꯇꯧꯔꯛꯄ ꯄꯨꯝꯅꯃꯛꯁꯤꯡ ꯑꯗꯨ ꯂꯣꯏꯅ ꯇꯝꯂꯤ꯫ ꯁꯨꯔꯖꯤꯠꯅ, "ꯃꯁꯤꯒꯤ ꯑꯍꯜ ꯑꯁꯤ ꯑꯩꯅꯁꯨ ꯉꯁꯥꯏ ꯊꯣꯡꯒꯥꯜꯂꯣꯝꯗ ꯊꯣꯛꯄ ꯃꯇꯝꯗ ꯃꯤꯠꯌꯦꯡ ꯅꯥꯌꯦꯡ ꯑꯃ ꯏꯇꯧ ꯇꯧꯔꯒ ꯀꯔꯤꯒꯨꯝꯕ ꯑꯃ ꯏꯇꯧ ꯇꯧꯕꯒꯨꯝ ꯃꯍꯥꯛꯀꯤ ꯃꯁꯥꯁꯤ ꯌꯦꯡꯕꯗ ꯌꯥꯝꯅ ꯍꯩꯅꯗꯦ꯫ ꯈꯪꯗ꯭ꯔꯦ꯫ ꯀꯔꯤ ꯀꯔꯝ ꯇꯧꯔꯒ ꯃꯁꯤꯒꯤ ꯑꯍꯜ ꯑꯁꯤ ꯀꯌꯥꯝ ꯀꯨꯏꯅ ꯂꯩꯔꯒ ꯁꯤꯒꯗꯧꯔꯤꯕꯅꯣ? ꯑꯁꯨꯛ ꯌꯥꯝꯅ ꯃꯄꯨꯟꯁꯤ ꯁꯥꯡꯕ ꯑꯍꯜ ꯑꯁꯤ ꯑꯩꯁꯨ ꯏꯃꯥꯅ ꯄꯣꯛꯄꯗꯒꯤ ꯑꯃꯨꯛꯐꯥꯎ ꯊꯦꯡꯅꯔꯛꯇ꯭ꯔꯤ꯫ ꯁꯤꯒꯦ ꯍꯥꯏꯔꯕꯗꯤ ꯅꯍꯥꯟꯅ ꯑꯗꯨꯝ ꯁꯤꯕ ꯌꯥꯔꯕꯅꯤ, ꯑꯗꯨꯕꯨ ꯍꯧꯖꯤꯛ ꯐꯥꯎꯕ ꯍꯤꯡꯗꯨꯅ ꯂꯩꯕꯁꯤ, ꯃꯁꯤ ꯑꯩꯅ ꯁꯨꯝ ꯈꯟꯕꯗ ꯈꯣꯏꯗ ꯋꯥꯒꯨꯝꯕ ꯁꯥꯟꯅꯔꯕ꯭ꯔꯥ?" ꯑꯁꯤ ꯍꯥꯏꯔꯒ ꯃꯇꯩ ꯃꯅꯥꯎ ꯑꯅꯤꯁꯤ ꯋꯥ ꯀꯌꯥ ꯃꯔꯨꯝ ꯑꯃ ꯉꯥꯡꯅꯩ꯫ ꯁꯅꯥꯍꯦꯟꯅ, "ꯑꯗꯣ ꯉꯥꯏꯈꯣꯁꯦ, ꯑꯩꯗꯤ ꯏꯁꯥꯁꯦ ꯄꯪꯀꯤꯗ ꯀꯤꯔꯛꯂꯦ꯫ ꯑꯃꯨꯛꯇꯪꯗꯤ ꯍꯥꯏꯅꯕꯅ ꯐꯔꯣꯏꯗ꯭ꯔꯣ?" "ꯑꯁ, ꯀꯔꯤꯕꯨ ꯑꯃꯨꯛ ꯍꯥꯏꯒꯗꯕ ꯂꯩꯔꯤꯒꯦ? ꯀꯅꯥꯅ ꯈꯪꯕ, ꯑꯁꯨꯃꯥꯏꯅ ꯁꯨꯝ ꯁꯥꯟꯅꯔꯒ ꯂꯩꯔꯤꯕ ꯑꯍꯜ ꯑꯁꯤꯗ ꯑꯩꯈꯣꯏꯅ ꯑꯃꯨꯛ ꯍꯥꯏꯔꯨꯔꯕꯗꯤ, ꯅꯣꯏꯒꯤ ꯅꯊꯧ ꯀꯔꯤ ꯂꯩꯒꯦ ꯍꯥꯏꯗꯅ ꯍꯪꯂꯛꯑꯕꯗꯤ ꯀꯔꯤ ꯎꯄꯥꯏ ꯂꯩꯒꯗꯧꯔꯤꯕꯅꯣ?" "ꯍꯣꯏ, ꯃꯗꯨꯁꯨ ꯆꯨꯝꯃꯤ꯫ ꯑꯗꯨꯗ ꯁꯨꯃꯥꯏꯅ ꯁꯨꯝ ꯃꯈꯥ ꯇꯥꯅ ꯁꯥꯟꯅꯔꯕꯗꯤ ꯏꯆꯥꯁꯤꯡ ꯑꯁꯤꯗꯤ ꯃꯁꯥꯁꯤ ꯂꯩꯇꯥꯐꯝꯁꯨ ꯑꯃꯠꯇ ꯈꯪꯉꯣꯏꯗ꯭ꯔꯤ꯫" "ꯃꯗꯨꯁꯨ ꯆꯨꯝꯗꯕ ꯅꯠꯇꯦ, ꯆꯨꯝꯃꯤ꯫ ꯑꯗꯨꯕꯨ ꯈꯪꯗ꯭ꯔꯦ, ꯀꯔꯝꯕ ꯃꯇꯝꯗ ꯃꯍꯥꯛꯀꯤ ꯃꯁꯥꯁꯤ ꯂꯥꯏ ꯁꯥꯟꯅꯕ ꯇꯣꯛꯀꯗꯧꯔꯤꯕꯅꯣ? ꯍꯥꯟꯅꯗꯤ ꯃꯃꯥꯡꯊꯛꯀꯤ ꯃꯇꯝꯗ ꯄꯥꯎ ꯈꯔ ꯈꯔ ꯐꯥꯎꯅꯕ ꯌꯥꯔꯝꯕꯅꯤ, ꯑꯗꯨꯕꯨ ꯍꯧꯖꯤꯛꯇꯤ ꯄꯥꯎꯁꯨ ꯑꯃꯠꯇ ꯐꯥꯎꯅꯕ ꯌꯥꯈꯤꯗ꯭ꯔꯦ꯫ ꯑꯍꯜ ꯑꯁꯤ ꯑꯐꯕ ꯑꯍꯜꯃꯛꯇꯤ ꯑꯣꯏꯗꯤ ꯑꯣꯏꯔꯛꯄꯅꯤꯗ, ꯑꯗꯨꯕꯨ ꯑꯩꯈꯣꯏꯅ ꯀꯧꯔꯁꯨ ꯉꯥꯡꯉꯁꯨ ꯀꯔꯤꯒꯨꯝꯕ ꯑꯃꯠꯇ ꯍꯦꯛ ꯈꯨꯝꯈꯤꯗꯕꯁꯤꯗ, ꯄꯥꯎ ꯑꯁꯤ ꯐꯥꯎꯅꯕ ꯏꯋꯥꯠ ꯋꯥꯠꯄꯅꯤ꯫" ꯑꯁꯤ ꯍꯥꯏꯔꯒ ꯅꯣꯡꯃ ꯅꯨꯃꯤꯠ ꯑꯃꯗꯤ ꯁꯅꯥꯍꯦꯟ ꯃꯍꯥꯛꯁꯨ ꯄꯣꯂꯥꯡꯈꯣꯛꯇ ꯐꯧꯔꯤꯕ ꯐꯤꯁꯤꯡ ꯑꯗꯨ ꯂꯧꯁꯤꯟꯗꯨꯅ ꯂꯩꯔꯤꯉꯩ ꯃꯇꯝꯗꯅꯤ꯫ ꯄꯣꯂꯥꯡꯈꯣꯛꯇ ꯅꯨꯃꯤꯠ ꯇꯥꯁꯤꯜꯂꯛꯂꯦ ꯍꯥꯏꯗꯅ ꯐꯤ ꯃꯌꯥꯝꯁꯤꯡ ꯑꯗꯨ ꯂꯧꯁꯤꯟꯗꯨꯅ ꯂꯩꯔꯤ꯫ ꯀꯣꯛ ꯀꯣꯛ ꯍꯥꯏꯗꯨꯅ ꯃꯍꯥꯛꯀꯤ ꯇꯨꯡ ꯊꯪꯕ ꯁꯔꯨꯛ ꯑꯗꯣꯝꯗ ꯀꯅꯥꯒꯨꯝꯕ ꯑꯃ ꯂꯥꯛꯄꯒꯨꯝ ꯁꯅꯤꯜ ꯈꯔ ꯐꯥꯎꯔꯛꯄꯅꯤ꯫ ꯁꯅꯥꯍꯦꯟꯁꯨ ꯀꯔꯤꯅꯣ ꯍꯥꯏꯗꯅ ꯃꯃꯥꯏꯁꯦ ꯐꯠ ꯂꯩꯊꯣꯛꯇꯨꯅ ꯌꯦꯡꯂꯨꯕ ꯃꯇꯝꯗ ꯃꯌꯥ ꯏꯍꯤ ꯍꯤꯒꯠꯂꯒ ꯑꯍꯣꯡꯖꯥꯎ ꯆꯨꯝꯗ꯭ꯔꯤꯡ ꯆꯨꯝꯅ ꯂꯦꯞꯄꯒ ꯂꯩꯔꯝꯃꯤ, ꯆꯩꯁꯨ ꯑꯃ ꯄꯥꯏꯔꯒ꯫ ꯁꯅꯥꯍꯦꯟ ꯈꯪꯄ꯭ꯔꯦꯛ ꯈꯪꯉꯤ꯫ "ꯈꯨꯔꯥ, ꯈꯨꯔꯥ, ꯈꯨꯔꯥ ꯂꯥꯛꯄꯕꯨ?" "ꯅꯪꯒꯤ ꯅꯨꯄꯥ ꯁꯨꯔꯖꯤꯠ ꯂꯩꯕ꯭ꯔꯥ?" "ꯈꯨꯔꯥ, ꯅꯆꯥꯅꯨꯄꯥꯗꯤ ꯊꯕꯛ ꯍꯟꯖꯤꯜꯂꯛꯇ꯭ꯔꯤꯌꯦ꯫" "ꯊꯕꯛ ꯍꯟꯖꯤꯜꯂꯛꯇ꯭ꯔꯤꯕ?" "ꯈꯨꯔꯥ, ꯀꯔꯤꯒꯨꯝꯕ ꯈꯔꯗ ꯍꯥꯏꯒꯦ ꯇꯧꯕꯅꯤꯗ꯫ ꯀꯩꯁꯨ ꯊꯣꯏꯗꯣꯛꯄ ꯑꯃꯠꯇ ꯍꯥꯏꯒꯗꯕꯗꯤ ꯅꯠꯇꯦ, ꯑꯗꯨꯕꯨ ꯁꯨꯔꯖꯤꯠ ꯂꯥꯛꯂꯀꯥꯟꯗ ꯇꯝꯃꯨ꯫" "ꯈꯨꯔꯥ, ꯀꯔꯤ ꯍꯥꯏꯒꯦ?" "ꯁꯨꯔꯖꯤꯠꯇꯣ ꯍꯌꯦꯡꯁꯦ ꯑꯩꯒꯤ ꯌꯨꯝꯗ ꯑꯃꯨꯛꯇꯪꯗꯤ ꯂꯥꯛꯑꯣꯅ ꯍꯥꯏꯌꯨ꯫" "ꯈꯨꯔꯥ, ꯀꯔꯤ ꯍꯥꯏꯒꯗꯕ?" "ꯀꯩꯁꯨ ꯊꯣꯏꯅ ꯍꯥꯏꯒꯗꯕ ꯂꯩꯇꯦ, ꯑꯗꯨꯕꯨ ꯋꯥ ꯑꯃꯈꯛꯇꯪ ꯑꯩꯁꯦ ꯍꯥꯏꯒꯦ ꯍꯥꯏꯗꯅ ꯇꯧꯕꯅꯤ꯫ ꯂꯝꯇꯨꯒꯤ ꯃꯇꯥꯡꯁꯤ ꯋꯥꯔꯤ ꯈꯔ ꯁꯥꯟꯅꯒꯦ ꯍꯥꯏꯗꯅ ꯇꯧꯕꯅꯤ꯫" "ꯈꯨꯔꯥ, ꯂꯝꯇꯨꯒꯤ ꯃꯇꯥꯡ ꯍꯥꯏꯕꯕꯨ?" "ꯅꯪꯅ ꯈꯪꯉꯔꯣꯏ꯫ ꯍꯥꯟꯅ ꯃꯃꯥꯡꯊꯛꯀꯤ ꯃꯇꯝꯗ ꯂꯝꯇꯨꯒꯤ ꯃꯇꯥꯡꯗ ꯈꯖꯤꯛ ꯈꯔ ꯌꯦꯠꯅꯈꯤꯕ ꯂꯩꯈꯤꯕꯅꯤ꯫ ꯃꯗꯨꯒꯤ ꯃꯇꯥꯡꯗ ꯋꯥꯔꯤ ꯈꯔ ꯁꯥꯟꯅꯒꯦ ꯇꯧꯕꯅꯤ꯫ ꯁꯦ, ꯅꯪ ꯁꯨꯔꯖꯤꯠ ꯂꯥꯛꯑꯀꯥꯟꯗ ꯄꯥꯎꯁꯤꯡ ꯑꯗꯣ ꯐꯖꯅ ꯇꯝꯃꯨꯀꯣ꯫" "ꯍꯣꯏ ꯈꯨꯔꯥ꯫" ꯑꯁꯤ ꯍꯥꯏꯗꯅ ꯆꯠꯀꯦ ꯍꯥꯏꯗꯅ ꯍꯦꯛ ꯇꯧꯕ ꯃꯇꯝ ꯑꯗꯨꯗ ꯃꯥꯏꯕ ꯑꯍꯣꯡꯖꯥꯎ ꯃꯃꯥꯏ ꯑꯃꯨꯛ ꯐꯠ ꯂꯩꯁꯤꯜꯂꯛꯂꯦ꯫ "ꯏꯕꯦꯝꯃ, ꯑꯩꯗꯤ ꯏꯀꯥꯎꯕꯨ ꯀꯥꯎꯏ꯫ ꯈꯨꯔꯥꯗꯤ ꯆꯥꯛ ꯊꯣꯡꯒꯠꯀꯦ ꯍꯥꯏꯗꯅ ꯇꯧꯔꯨꯕꯗꯣ ꯊꯨꯝꯁꯨ ꯑꯃꯠꯇ ꯂꯩꯍꯧꯗꯦ꯫ ꯅꯈꯣꯏ ꯊꯨꯝ ꯈꯔ ꯂꯩꯔꯕꯗꯤ ꯊꯨꯝꯗꯣ ꯑꯃꯨꯛꯇꯪ ꯄꯤꯕ ꯌꯥꯒꯗ꯭ꯔꯥ?" "ꯍꯣꯏ ꯈꯨꯔꯥ, ꯉꯥꯏꯍꯥꯛꯇꯪ ꯂꯩꯕꯤꯔꯝꯃꯨ ꯈꯨꯔꯥ꯫" ꯑꯁꯤ ꯍꯥꯏꯔꯒ ꯑꯗꯨꯝ ꯄ꯭ꯔꯞ ꯄ꯭ꯔꯞ ꯆꯪꯂꯛꯏ ꯁꯅꯥꯍꯦꯟ꯫ ꯏꯃꯨꯡꯗ ꯍꯦꯛ ꯌꯧꯕ ꯃꯇꯝꯗ ꯊꯨꯝ ꯑꯗꯨ ꯈꯔ ꯂꯧꯊꯣꯔꯛꯂꯤ꯫ ꯑꯗꯨꯒ ꯃꯄꯥꯜꯗ ꯂꯦꯞꯇꯨꯅ ꯂꯩꯍꯧꯔꯤꯕ ꯑꯍꯣꯡꯖꯥꯎꯒꯤ ꯃꯅꯥꯛ ꯇꯝꯅ ꯑꯗꯨꯃꯛ ꯂꯥꯛꯏ꯫ ꯊꯨꯝꯗꯨ ꯄꯤꯒꯦ ꯍꯥꯏꯗꯅ ꯍꯦꯛ ꯇꯧꯕ ꯃꯇꯝꯗ ꯑꯍꯣꯡꯖꯥꯎꯅ ꯍꯥꯏꯔꯛꯏ, "ꯏꯁꯨꯁꯤꯡꯗꯤ ꯂꯩꯕ꯭ꯔꯥ?" "ꯂꯩꯌꯦ ꯈꯨꯔꯥ꯫" "ꯑꯣ, ꯐꯔꯦ, ꯐꯔꯦ꯫ ꯀꯗꯥꯏ, ꯀꯗꯥꯏ? ꯊꯨꯝꯗꯨ ꯄꯤꯔꯛꯎ꯫" ꯑꯁꯤ ꯍꯥꯏꯔꯒ ꯁꯅꯥꯍꯦꯟꯅ ꯊꯨꯝꯗꯣ ꯍꯦꯛ ꯄꯤꯕ ꯃꯇꯝꯗ ꯑꯍꯣꯡꯖꯥꯎꯒꯤ ꯃꯁꯥꯁꯤ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯃꯈꯨꯠꯇ ꯂꯩꯔꯝꯕ ꯊꯨꯝ ꯑꯗꯨꯁꯨ ꯃꯈꯥ ꯂꯩꯃꯥꯏꯗ ꯄꯨꯂꯞ ꯍꯦꯛꯇ ꯇꯥꯏ꯫ ꯁꯅꯥꯍꯦꯟ ꯇꯧꯔꯤꯕ ꯃꯑꯣꯡ ꯃꯇꯧꯁꯤꯡ ꯑꯁꯤꯗ ꯂꯋꯥꯏ ꯂꯨꯇꯣꯟ ꯑꯁꯤ ꯁꯥꯠꯈ꯭ꯔꯦ꯫ ꯁꯅꯥꯍꯦꯟ ꯃꯁꯥꯁꯤ ꯊꯛ ꯊꯛ ꯅꯤꯛꯅ ꯀꯔꯤꯒꯨꯝꯕ ꯑꯃꯠꯇ ꯍꯥꯏꯕ ꯅꯪꯗ ꯏꯃꯨꯡꯗ ꯄ꯭ꯔꯞ ꯄ꯭ꯔꯞ ꯆꯪꯂꯛꯏ꯫ ꯑꯉꯥꯡ ꯑꯅꯤꯁꯤꯁꯨ ꯃꯃꯥꯅ ꯇꯧꯔꯤꯕ ꯃꯑꯣꯡ ꯃꯇꯧꯁꯤꯡ ꯑꯁꯤꯗ ꯀꯔꯤꯅꯣ ꯍꯥꯏꯗꯅ ꯆꯃꯝꯅꯗꯨꯅ ꯂꯩ꯫ ꯁꯅꯥꯍꯦꯟ ꯊꯣꯡ ꯑꯁꯤ ꯈꯪꯊꯤꯡ ꯊꯤꯡꯖꯤꯜꯂꯤ꯫ ꯁꯅꯥꯍꯦꯟ ꯁꯣꯔ ꯊꯕꯦꯠ ꯊꯕꯦꯠ ꯍꯣꯜꯂꯒ ꯑꯗꯨꯝ ꯂꯩꯔꯤꯉꯩ ꯃꯇꯝꯗ ꯃꯈꯣꯏꯒꯤ ꯊꯣꯡ ꯑꯁꯦ ꯀꯅꯥꯒꯨꯝꯕ ꯑꯃꯅ "ꯍꯥꯡꯉꯣ, ꯍꯥꯡꯉꯣ" ꯍꯥꯏꯗꯅ ꯌꯥꯝꯅ ꯀꯟꯅ ꯀꯟꯅ ꯍꯦꯛꯇ ꯊꯤꯟꯖꯤꯜꯂꯛꯏ꯫ ꯃꯈꯣꯜ ꯑꯁꯤ ꯇꯥꯕ ꯃꯇꯝꯗ ꯁꯅꯥꯍꯦꯟ ꯃꯁꯥꯁꯤ ꯑꯁꯨꯛꯀꯤ ꯃꯇꯤꯛ ꯌꯥꯝꯅ ꯀꯤꯔꯝꯃꯤ꯫ ꯁꯅꯥꯍꯦꯟꯅ, "ꯑꯁ, ꯃꯄꯥꯗꯨꯕꯨ ꯍꯧꯖꯤꯛ ꯐꯥꯎꯕ ꯂꯥꯛꯇ꯭ꯔꯤꯕ ꯖꯥꯠꯂꯣ? ꯑꯩꯗꯤ ꯏꯁꯥꯁꯤ ꯂꯩꯕ ꯉꯝꯗ꯭ꯔꯦ꯫" ꯑꯁꯤ ꯍꯥꯏꯅ ꯂꯩꯔꯤꯉꯩ ꯃꯇꯝꯗ ꯊꯤꯜꯂꯝꯕ ꯄꯨꯝꯅꯃꯛꯁꯤꯡ ꯑꯗꯨꯁꯨ ꯂꯣꯏꯅ ꯍꯦꯛꯇ ꯐꯈꯤꯔꯝꯃꯤ꯫ ꯁꯅꯥꯍꯦꯟꯅ, "ꯏꯁ, ꯐꯈ꯭ꯔ ꯃꯥꯜꯂꯦ꯫ ꯑꯩꯗꯤ ꯏꯁꯥꯁꯤ ꯍꯩꯅꯈꯤꯗ꯭ꯔꯦꯗ꯫" ꯑꯁꯨꯝꯅ ꯂꯩꯔꯤꯉꯩ ꯃꯇꯝ ꯑꯗꯨꯗ ꯀꯅꯥꯒꯨꯝꯕ ꯑꯍꯜ ꯑꯃꯅ ꯀꯣꯛ ꯀꯣꯛ ꯂꯥꯎꯅ ꯃꯈꯣꯏꯒꯤ ꯃꯥꯡꯒꯣꯜ ꯑꯁꯤꯗ ꯍꯟꯗꯣꯛ ꯍꯟꯖꯤꯟ ꯆꯠꯄ ꯆꯣꯡꯕꯒꯤ ꯃꯈꯣꯜ ꯑꯁꯤ ꯂꯦꯞꯄ ꯂꯩꯇꯅ ꯑꯗꯨꯃꯛ ꯇꯥꯔꯛꯄꯅꯤ꯫ ꯑꯉꯥꯡ ꯑꯅꯤꯁꯤꯁꯨ ꯃꯈꯣꯜ ꯑꯗꯨ ꯇꯥꯕ ꯃꯇꯝꯗ "ꯀꯤꯔꯦ, ꯀꯤꯔꯦ" ꯍꯥꯏꯗꯅ ꯍꯥꯏꯔꯛꯏ꯫ ꯑꯗꯨꯒ ꯃꯈꯣꯏꯒꯤ ꯃꯥꯡꯒꯣꯜ ꯑꯁꯤꯗ ꯍꯧꯗꯣꯡ ꯑꯅꯤꯈꯛ ꯌꯥꯝꯅ ꯀꯟꯅ ꯀꯟꯅ ꯆꯤꯛꯅꯔꯛꯄꯒꯨꯝꯅ ꯃꯈꯣꯜ ꯈꯔꯁꯨ ꯑꯃꯨꯛ ꯇꯥꯔꯛꯏ꯫ ꯑꯉꯥꯡ ꯑꯅꯤꯗꯤ ꯃꯁꯥꯁꯤ "ꯀꯤꯔꯦ, ꯀꯤꯔꯦ" ꯍꯥꯏꯗꯅ ꯅꯥꯀꯣꯡ ꯐꯥꯎꯕ ꯃꯦꯟꯁꯤꯜꯂꯒ ꯑꯉꯥꯡ ꯑꯅꯤꯁꯦ ꯈꯥꯡꯗꯨꯅ ꯂꯩ꯫ ꯁꯅꯥꯍꯦꯟ ꯇꯧꯔꯛꯂꯤꯕ ꯃꯑꯣꯡ ꯃꯇꯧꯁꯤꯡ ꯑꯁꯤ ꯃꯍꯥꯛꯁꯨ ꯀꯔꯤ ꯍꯥꯏꯒꯗꯕꯅꯣ ꯍꯥꯏꯐꯝꯒ ꯑꯃꯠꯇ ꯈꯪꯗ꯭ꯔꯤ꯫ ꯌꯨꯝ ꯑꯁꯤꯁꯨ ꯊꯣꯛ ꯊꯣꯛ ꯅꯣꯝꯂꯒ ꯅꯤꯛꯄ ꯍꯧꯔꯛꯂꯤ꯫ ꯁꯅꯥꯍꯦꯟ ꯇꯧꯔꯛꯂꯤꯕ ꯃꯑꯣꯡ ꯃꯇꯧꯁꯤꯡ ꯑꯁꯤꯗ ꯃꯍꯥꯛꯀꯤ ꯅꯨꯄꯥꯁꯦ ꯈꯔ ꯊꯨꯅ ꯂꯥꯛꯑꯕꯗꯤ ꯐꯈ꯭ꯔꯅꯤꯗ ꯍꯥꯏꯔꯒ ꯁꯅꯥꯍꯦꯟꯁꯨ ꯑꯗꯨꯛꯀꯤ ꯃꯇꯤꯛ ꯌꯥꯝꯅ ꯋꯥꯅ ꯁꯣꯜꯂꯤ꯫ ꯑꯁꯨꯝꯅ ꯂꯩꯔꯤꯉꯩ ꯃꯇꯝꯗ ꯁꯅꯥꯍꯦꯟ ꯃꯍꯥꯛꯁꯨ ꯇꯧꯔꯤꯕ ꯄꯨꯝꯅꯃꯛꯁꯤꯡ ꯑꯁꯤ ꯈꯔꯗ ꯑꯣꯏꯔꯕꯁꯨ ꯐꯅꯕ ꯍꯥꯏꯗꯅ ꯈꯨꯖꯨ ꯂꯩꯈꯥꯝ ꯂꯩꯕꯗꯨ ꯃꯗꯨꯒꯤ ꯃꯅꯥꯛꯇ ꯄ꯭ꯔꯞ ꯄ꯭ꯔꯞ ꯆꯪꯉꯤ꯫ ꯈꯨꯖꯨ ꯂꯩꯈꯥꯝ ꯑꯗꯨ ꯂꯧꯊꯣꯔꯛꯂꯕ ꯃꯇꯝ ꯃꯩ ꯈꯔ ꯊꯥꯗꯣꯔꯛꯂꯤ꯫ ꯃꯩꯈꯨ ꯑꯗꯨ ꯍꯦꯛ ꯆꯥꯏꯊꯣꯛꯄ ꯍꯧꯕꯒ ꯉꯁꯥꯏ ꯃꯈꯩ ꯇꯥꯔꯝꯕ ꯃꯌꯥꯝꯁꯤꯡ ꯑꯗꯨ ꯂꯣꯏꯅ ꯍꯦꯛꯇ ꯐꯈꯤꯔꯝꯃꯤ꯫ ꯑꯁꯨꯝꯅ ꯃꯈꯣꯜ ꯑꯁꯤ ꯍꯦꯛ ꯐꯈꯤꯕꯒ ꯇꯨꯃꯤꯟ ꯇꯨꯃꯤꯟꯅ ꯂꯩꯅꯈ꯭ꯔꯦ꯫ ꯑꯉꯥꯡ ꯑꯅꯤꯗꯣ ꯀꯤꯕꯅ ꯊꯛ ꯊꯛ ꯅꯤꯛꯂꯦ꯫ ꯁꯅꯥꯍꯦꯟꯅ, "ꯏꯆꯥ ꯁꯥ, ꯁꯤ, ꯃꯃꯥ ꯅꯄꯥ ꯂꯥꯛꯇ꯭ꯔꯤ ꯐꯥꯎꯕ ꯑꯩꯒ ꯄꯨꯂꯞ ꯂꯩꯃꯤꯟꯅꯁꯤ ꯂꯥꯎ, ꯃꯃꯥꯒ ꯄꯨꯂꯞ ꯂꯩꯃꯤꯟꯅꯁꯤ ꯂꯥꯎ꯫" ꯑꯁꯨꯝ ꯇꯧꯗꯅ ꯑꯉꯥꯡ ꯑꯅꯤꯗꯣ ꯃꯃꯥ ꯃꯆꯥ ꯃꯈꯣꯏ ꯑꯍꯨꯝ ꯄꯨꯂꯞ ꯂꯩꯃꯤꯟꯅꯔꯦ꯫ ꯉꯥꯏꯍꯥꯛꯇꯪ ꯃꯇꯨꯡꯗ ꯁꯨꯔꯖꯤꯠ ꯑꯗꯨ ꯂꯥꯛꯂꯤ꯫ ꯊꯣꯡ ꯑꯁꯤ ꯊꯤꯜꯂꯒ ꯑꯩ ꯂꯥꯛꯂꯦ, ꯊꯣꯡ ꯑꯁꯤ ꯑꯃꯨꯛꯇꯪ ꯍꯥꯡꯗꯣꯛꯂꯣ" ꯍꯥꯏꯔꯒ ꯊꯣꯡ ꯑꯁꯤ ꯊꯤꯜꯂꯛꯂꯤ꯫ ꯁꯨꯔꯖꯤꯠ ꯂꯥꯛꯄ ꯄꯥꯎ ꯑꯗꯨ ꯇꯥꯕ ꯃꯇꯝ, ꯁꯨꯔꯖꯤꯠ ꯂꯥꯛꯂꯦ ꯍꯥꯏꯗꯅ ꯃꯈꯣꯜ ꯑꯗꯨ ꯍꯦꯛ ꯇꯥꯕꯒ ꯄ꯭ꯔꯞ ꯄ꯭ꯔꯞ ꯊꯣꯛꯇꯨꯅ ꯊꯣꯡ ꯍꯥꯡꯉꯤ ꯁꯅꯥꯍꯦꯟꯅ꯫ ꯁꯨꯔꯖꯤꯠꯀꯤ ꯇꯨꯡ ꯊꯪꯕ ꯁꯔꯨꯛ ꯈꯔ ꯃꯅꯤꯡ ꯑꯣꯏꯔꯞꯅ ꯃꯈꯣꯏꯒꯤ ꯁꯨꯃꯥꯡ ꯃꯇꯣꯜꯗ ꯃꯨꯁꯤꯟ ꯃꯨꯕ ꯃꯤꯁꯛ ꯑꯃ ꯂꯦꯞꯇꯨꯅ ꯂꯩꯕꯗꯨ ꯁꯅꯥꯍꯦꯟ ꯎꯔꯛꯏ꯫ ꯁꯅꯥꯍꯦꯟꯅ, "ꯑꯁ, ꯂꯥꯛꯑꯣ, ꯈꯔ ꯊꯨꯅ ꯆꯪꯉꯛꯑꯣ꯫" ꯑꯁꯤ ꯍꯥꯏꯔꯒ ꯁꯅꯥꯍꯦꯟꯅ ꯁꯨꯔꯖꯤꯠꯇꯨ ꯄ꯭ꯔꯞ ꯄ꯭ꯔꯞ ꯀꯧꯁꯤꯜꯂꯤ꯫ ꯁꯨꯔꯖꯤꯠꯅ, "ꯍꯥꯏ, ꯀꯩꯗꯧꯔꯒꯦꯅꯦ?" "ꯂꯥꯛꯑꯣ, ꯈꯔ ꯊꯨꯅ꯫" ꯑꯁꯤ ꯍꯥꯏꯔꯒ ꯀꯧꯁꯤꯜꯂꯤ꯫ ꯁꯨꯔꯖꯤꯠ ꯁꯅꯥꯍꯦꯟꯒꯤ ꯃꯇꯧ ꯑꯁꯤꯗ ꯀꯔꯤꯅꯣ ꯍꯥꯏꯕ ꯑꯃꯠꯇ ꯒ꯭ꯌꯥꯟ ꯃꯦꯟ ꯇꯥꯗꯦ꯫ ꯁꯨꯔꯖꯤꯠꯅ, "ꯍꯥꯏ, ꯅꯪꯕꯨ ꯀꯩꯗꯧꯔꯒꯦ? ꯍꯥ? ꯅꯁꯥꯗꯨ ꯏꯐꯤꯡ ꯐꯤꯡꯂꯒ ꯏꯄꯥ ꯄꯥꯈꯠꯄꯒꯨꯝ ꯇꯧꯔꯤꯕꯗꯣ?" "ꯑꯁ, ꯉꯁꯤꯒꯤ ꯊꯧꯗꯣꯛ ꯑꯁꯤ ꯑꯩ ꯃꯪꯒ ꯆꯞ ꯍꯦꯛ ꯃꯥꯟꯅꯔꯕꯅꯤ꯫" "ꯍꯥ? ꯀꯩꯗꯧꯕ ꯌꯥꯎꯔꯒꯦ?" "ꯁꯦ, ꯀꯩꯗꯧꯕ ꯌꯥꯎꯔꯒꯦ ꯁꯦ? ꯐꯖꯅ ꯑꯃꯨꯛꯇ ꯇꯝꯃꯨꯁꯦ꯫" ꯑꯁꯤ ꯍꯥꯏꯔꯒ ꯁꯨꯔꯖꯤꯠꯅ ꯉꯁꯥꯏ ꯊꯣꯛꯈꯤꯕ ꯋꯥꯔꯤꯁꯤꯡ ꯑꯗꯨ ꯇꯝꯃꯨ ꯍꯥꯏꯗꯅ ꯂꯣꯏꯅ ꯍꯪꯉꯤ꯫ ꯁꯅꯥꯍꯦꯟꯁꯨ ꯄꯥꯈꯠ ꯄꯥꯈꯠꯅ ꯉꯁꯥꯏ ꯊꯣꯛꯈꯤꯕ ꯋꯥꯔꯤꯁꯤꯡ ꯑꯗꯨ ꯂꯣꯏꯅ ꯇꯝꯂꯤ꯫ ꯁꯨꯔꯖꯤꯠꯅ, "ꯑꯣ, ꯑꯗꯨꯒꯤ ꯊꯥꯛ ꯐꯥꯎꯕ ꯍꯧꯔꯛꯂꯕ ꯑꯣꯏꯔꯦ꯫ ꯐꯩ꯫ ꯁꯤꯒꯤ ꯑꯍꯜ ꯑꯁꯤ, ꯉꯥꯏꯈꯣ꯫ ꯑꯗꯨꯗꯤ ꯉꯁꯥꯏ ꯏꯪꯈꯣꯜ ꯁꯝꯕꯜꯒꯤ ꯃꯇꯥꯡꯗ ꯋꯥꯔꯤ ꯈꯔ ꯁꯥꯟꯅꯁꯤ ꯍꯥꯏꯗꯅ ꯍꯥꯏꯔꯛꯂꯤꯕ ꯑꯍꯜ ꯑꯗꯨꯗꯤ ꯑꯃꯨꯛ ꯀꯅꯥ? ꯃꯥꯅ ꯊꯥꯗꯣꯛꯄ ꯂꯥꯏ ꯑꯃꯨꯛ ꯑꯣꯏꯒꯗꯧꯔꯤꯕ꯭ꯔꯥ?" "ꯑꯩ ꯈꯪꯗꯦ꯫ ꯑꯩ ꯃꯌꯦꯛ ꯁꯦꯡꯅ ꯑꯃꯠꯇ ꯈꯪꯗꯦ꯫" "ꯃꯁꯤꯒꯤ ꯑꯍꯜ ꯑꯁꯤ ꯌꯥꯔꯣꯏꯗꯧꯔꯤ꯫ ꯑꯩꯁꯨ ꯑꯍꯩꯕ ꯃꯥꯏꯕ ꯑꯃ ꯇꯥꯟꯅꯔꯒ ꯐꯖꯅ ꯑꯃꯨꯛꯇ ꯌꯦꯡꯊꯣꯛꯇ꯭ꯔꯒꯗꯤ ꯃꯥꯅ ꯁꯨꯝ ꯑꯁꯨꯝ ꯂꯥꯛꯆꯕ ꯍꯦꯜꯂꯛꯄꯁꯨ ꯌꯥꯏ꯫ ꯏꯁꯝ ꯁꯝꯅ ꯂꯩꯖꯔꯝꯕꯁꯤ ꯂꯥꯏꯒꯤ ꯇꯤꯟꯒꯤ ꯃꯔꯝꯗ ꯇꯧꯕꯁꯤ ꯍꯩꯗꯤ ꯍꯩꯅꯗꯕꯅꯤ, ꯑꯗꯨꯕꯨ ꯃꯍꯥꯛꯅ ꯅꯝꯗꯅ ꯑꯩꯁꯨ ꯂꯥꯏꯒꯤ ꯇꯤꯟꯒꯤ ꯃꯔꯝꯗ ꯈꯣꯡꯗꯥꯍꯟꯒꯗꯧꯔꯤ꯫" ꯑꯁꯤ ꯍꯥꯏꯔꯒ ꯂꯩꯔꯤꯉꯩ ꯃꯇꯝ ꯑꯗꯨꯗ ꯃꯈꯣꯏꯒꯤ ꯊꯪꯅꯕꯗ ꯍꯧꯔꯤꯕ, ꯍꯥꯏꯕꯗꯤ ꯑꯍꯣꯡꯖꯥꯎꯒꯤ ꯃꯍꯥꯛꯀꯤ ꯏꯪꯈꯣꯜ ꯃꯅꯨꯡꯗ ꯍꯧꯔꯤꯕ ꯎ ꯋꯥ ꯃꯌꯥꯝꯁꯤꯡ ꯑꯗꯣ ꯄ꯭ꯔꯣꯛ ꯄ꯭ꯔꯣꯛ ꯊꯦꯛꯇꯨꯅ ꯀꯅꯥꯒꯨꯝꯕ ꯑꯃꯅ ꯊꯨꯗꯦꯛꯄꯒꯨꯝꯅ ꯃꯈꯣꯜ ꯌꯥꯝꯅ ꯇꯥꯕ ꯍꯧꯔꯛꯂꯤ꯫ ꯑꯗꯨꯒ "ꯁꯨꯔꯖꯤꯠ, ꯁꯨꯔꯖꯤꯠ" ꯍꯥꯏꯗꯅ ꯌꯥꯝꯅ ꯂꯥꯎꯅ ꯂꯥꯎꯅ ꯀꯧꯕ ꯍꯧꯔꯛꯂꯤ꯫ ꯁꯨꯔꯖꯤꯠꯁꯨ ꯃꯁꯤꯒꯤ ꯑꯍꯜ ꯑꯁꯤ ꯍꯥꯠꯇꯗꯤ ꯍꯥꯠꯂꯒꯦ ꯍꯥꯏꯗꯅ ꯆꯥꯛꯁꯪꯗꯒꯤ ꯊꯥꯡ ꯁꯥꯡ ꯑꯃ ꯁꯠꯇꯣꯛꯂꯤ꯫ ꯑꯗꯨꯒ ꯃꯄꯥꯜ ꯇꯝꯅ ꯄ꯭ꯔꯞ ꯄ꯭ꯔꯞ ꯆꯦꯟꯊꯣꯛꯈ꯭ꯔꯦ꯫ ꯁꯨꯔꯖꯤꯠꯀꯤ ꯃꯇꯧ ꯑꯗꯨꯗ ꯃꯍꯥꯛꯀꯤ ꯅꯨꯄꯤ ꯁꯅꯥꯍꯦꯟꯁꯨ ꯏꯉꯥꯎ ꯉꯥꯎꯔꯦ꯫ ꯁꯅꯥꯍꯦꯟꯁꯨ ꯄ꯭ꯔꯞ ꯄ꯭ꯔꯞ ꯊꯣꯛꯏ꯫ ꯑꯁꯨꯝꯅ ꯍꯦꯛ ꯊꯣꯛꯄ ꯃꯇꯝ ꯑꯗꯨꯗ ꯀꯅꯥꯒꯨꯝꯕ ꯑꯃꯠꯇꯁꯨ ꯂꯩꯔꯝꯗꯦ꯫ ꯁꯨꯔꯖꯤꯠꯅ, "ꯃꯁꯤꯒꯤ ꯑꯍꯜ ꯑꯁꯤ ꯑꯩꯒꯤ ꯈꯨꯠꯇ ꯃꯥ ꯁꯤꯕ꯭ꯔꯥ, ꯅꯠꯇ꯭ꯔꯒ ꯃꯥꯒꯤ ꯈꯨꯠꯇ ꯑꯩ ꯁꯤꯕ꯭ꯔꯥ ꯑꯃꯗꯤ ꯁꯣꯏꯗ꯭ꯔꯕꯅꯤ꯫ ꯑꯁꯤ, ꯂꯥꯎꯁꯤ, ꯏꯃꯨꯡꯗ ꯈꯔ ꯊꯨꯅ ꯆꯪꯁꯤ ꯂꯥꯎꯁꯤ꯫ ꯃꯤꯅ ꯎꯔꯒ ꯀꯩ ꯀꯩꯅꯣ ꯑꯉꯥꯎ ꯐꯩ ꯌꯥꯝꯅ ꯃꯥꯜꯂꯅꯤꯕ꯫ ꯁꯦ, ꯑꯩ, ꯃꯥꯁꯤ ꯂꯥꯏꯒꯤ ꯇꯤꯟꯒꯤ ꯊꯧ ꯇꯧꯏ ꯍꯥꯏꯗꯅ, ꯑꯩꯅ ꯑꯍꯜꯅꯤ ꯍꯥꯏꯗꯅ ꯃꯍꯥꯛꯁꯤ ꯁꯨꯝ ꯌꯦꯡꯗꯨꯅ ꯂꯥꯛꯄꯅꯤ꯫ ꯀꯔꯤꯒꯨꯝꯕ ꯑꯩꯈꯣꯏꯒꯤ ꯌꯨꯝ ꯑꯁꯤꯗ ꯑꯁꯨꯝ ꯑꯁꯨꯝ ꯐꯠꯇ ꯅꯨꯡꯗ ꯊꯣꯛꯍꯜꯂꯛꯂꯕꯗꯤ ꯃꯍꯥꯛ ꯑꯐꯕ ꯑꯃꯠꯇ ꯑꯣꯏꯔꯣꯏ꯫" ꯑꯁꯤ ꯍꯥꯏꯔꯒ ꯑꯗꯨꯃꯛ ꯃꯇꯩ ꯃꯅꯥꯎ ꯑꯅꯤꯁꯤ ꯆꯪꯂꯛꯏ꯫ ꯁꯅꯥꯍꯦꯟꯅ ꯍꯥꯏꯔꯛꯏ, "ꯀꯩꯅꯣ, ꯃꯤꯒꯤꯗꯤ ꯂꯥꯏꯒꯤ ꯇꯤꯟꯒꯤ ꯃꯔꯝꯗ ꯇꯧꯕ ꯑꯍꯜꯅꯤ, ꯑꯩꯈꯣꯏꯅ ꯀꯩꯒꯨꯝꯕ ꯑꯃꯠꯇꯁꯨ ꯇꯧꯗꯦ꯫ ꯀꯅꯥꯅ ꯈꯪꯕ?" "ꯍꯣꯏꯅꯦ, ꯌꯥꯔꯦꯁꯦ꯫ ꯑꯩꯁꯨ ꯉꯥꯏꯍꯥꯛꯇꯪ ꯑꯗꯨꯗ ꯁꯥꯎꯅꯤꯡꯕꯒꯤ ꯃꯌꯥꯏꯅ ꯀꯩ ꯀꯩꯅꯣ ꯈꯔ ꯇꯧꯈ꯭ꯔꯦ꯫" ꯑꯁꯤ ꯍꯥꯏꯗꯨꯅ ꯂꯩꯔꯤꯉꯩ ꯃꯇꯝ ꯑꯗꯨꯗ ꯁꯅꯥꯍꯦꯟ ꯃꯍꯥꯛꯀꯤ ꯃꯁꯥꯁꯤ ꯀꯩꯒꯨꯝꯕ ꯑꯃ ꯏꯇꯧ ꯇꯧꯕ ꯍꯧꯔꯛꯂꯦ꯫ ꯁꯅꯥꯍꯦꯟ ꯃꯁꯥꯁꯤ ꯏꯇꯥꯎ ꯇꯥꯎꯈꯠꯂꯒ ꯆꯣꯏꯔꯣꯝ ꯄꯥꯔꯣꯟ ꯑꯃ ꯉꯥꯡꯕ ꯍꯧꯔꯛꯂꯦ꯫ ꯁꯅꯥꯍꯦꯟꯅ ꯇꯧꯔꯛꯄ ꯃꯑꯣꯡ ꯃꯇꯧꯁꯤꯡ ꯑꯗꯨꯗ ꯃꯆꯥ ꯑꯅꯤꯗꯨꯁꯨ ꯀꯩꯒꯨꯝꯕ ꯑꯃ ꯆꯞ ꯆꯞ ꯇꯤꯡꯕ ꯃꯈꯩ ꯃꯃꯤꯠꯁꯤꯡ ꯑꯗꯨ ꯃꯃꯥꯗ ꯂꯣꯏꯅ ꯍꯦꯛꯇ ꯌꯦꯡꯉꯤ꯫ ꯑꯁꯨꯝꯅ ꯁꯅꯥꯍꯦꯟ ꯃꯆꯤꯜꯗ ꯆꯣꯏꯔꯣꯝ ꯄꯥꯔꯣꯟ ꯉꯥꯡꯕ ꯍꯧꯔꯛꯂꯦ꯫ ꯁꯅꯥꯍꯦꯟꯅ, "ꯀꯔꯤ? ꯅꯪꯅ ꯑꯩꯕꯨ ꯍꯥꯠꯀꯦ ꯍꯥꯏꯕ? ꯅꯪꯅ ꯑꯩꯕꯨ ꯍꯥꯠꯀꯦ ꯍꯥꯏꯗꯅ ꯇꯧꯕ? ꯀꯔꯤ? ꯅꯪ ꯑꯣꯏꯅ ꯍꯥꯠꯄ ꯇꯥꯔꯦ!" ꯑꯁꯤ ꯍꯥꯏꯔꯒ ꯁꯅꯥꯍꯦꯟꯒꯤ ꯃꯁꯥꯗꯣ ꯈꯪꯄꯥꯏ ꯄꯥꯏꯁꯤꯜꯂꯛꯂꯦ ꯁꯨꯔꯖꯤꯠ ꯇꯝꯅ꯫ ꯁꯨꯔꯖꯤꯠꯀꯤ ꯃꯈꯧꯔꯤ ꯑꯗꯨꯗ ꯌꯥꯝꯅ ꯀꯟꯅ ꯍꯦꯛꯇ ꯃꯦꯠꯁꯤꯜꯂꯤ꯫ ꯁꯅꯥꯍꯦꯟꯒꯤ ꯃꯈꯧꯔꯤ ꯆꯔꯝ ꯑꯗꯨꯗ ꯁꯨꯔꯖꯤꯠꯅꯁꯨ ꯃꯦꯠꯁꯤꯜꯂꯤ꯫ ꯇꯁꯦꯡꯅ ꯍꯥꯏꯔꯕꯗ ꯁꯅꯥꯍꯦꯟꯒꯤ ꯃꯈꯧꯔꯤ ꯆꯔꯝ ꯑꯗꯨꯗ ꯃꯦꯠꯂꯤꯕꯗꯨꯗꯤ ꯃꯍꯥꯛꯁꯨ ꯈꯔ ꯍꯟꯗꯣꯛꯅꯕ ꯇꯧꯕꯅꯤ꯫ ꯑꯗꯨꯕꯨ ꯁꯨꯔꯖꯤꯠꯁꯨ ꯃꯁꯥꯁꯤ ꯉꯦꯛ ꯉꯦꯛ ꯁꯪꯗꯨꯅ ꯈꯥꯡꯉꯤ꯫ "ꯁꯦ, ꯊꯥꯗꯣꯛꯑꯁꯤ, ꯀꯩꯅꯣ, ꯊꯥꯗꯣꯛꯑꯁꯤ!" ꯑꯁꯤ ꯍꯥꯏꯅ ꯂꯩꯔꯤꯉꯩ ꯃꯇꯝ ꯑꯗꯨꯗ ꯁꯅꯥꯍꯦꯟꯒꯤ ꯃꯁꯝ ꯑꯗꯨ ꯃꯁꯝ ꯃꯅꯥ ꯏꯐꯥ ꯐꯥꯔꯒ ꯁꯨꯔꯖꯤꯠꯀꯤ ꯃꯉꯛꯁꯝ ꯃꯦꯠꯂꯤꯕ ꯃꯇꯧꯗꯨꯗ ꯃꯆꯥꯁꯤꯡ ꯑꯁꯤ ꯌꯦꯡꯕꯗ ꯄꯪꯀꯤꯗ ꯀꯤꯔꯛꯂꯤ꯫ ꯑꯁꯨꯝ ꯇꯧꯗꯅ ꯃꯆꯥꯅꯨꯄꯥ ꯇꯣꯝꯄꯣꯛꯅ ꯄ꯭ꯔꯞ ꯄ꯭ꯔꯞ ꯆꯪꯂꯛꯂꯕ ꯃꯇꯝ, ꯃꯃꯥꯒꯤ ꯂꯨꯈꯝ ꯑꯁꯤꯗ ꯑꯔꯨꯝꯕ ꯄꯣꯠꯁꯛ ꯑꯃꯅ ꯄꯣꯞ ꯂꯥꯎꯅ ꯊꯥꯖꯤꯜꯂꯛꯏ꯫ ꯑꯁꯨꯝꯅ ꯁꯅꯥꯍꯦꯟ ꯒ꯭ꯌꯥꯟ ꯃꯥꯡꯗꯨꯅ ꯇꯥꯈ꯭ꯔꯦ꯫ ꯃꯄꯥꯅ, "ꯍꯩ, ꯏꯕꯨꯡꯉꯣ, ꯀꯩꯅꯣ ꯅꯪ ꯇꯧꯔꯤꯁꯦ?" "ꯕꯕꯥ, ꯑꯁꯤ ꯅꯠꯇꯅꯗꯤ ꯎꯄꯥꯏ ꯑꯃꯠꯇ ꯂꯩꯇ꯭ꯔꯦ꯫ ꯏꯃꯥꯁꯦ ꯒ꯭ꯌꯥꯟ ꯃꯥꯡꯉꯤꯉꯩ ꯃꯇꯝ ꯑꯁꯤꯗ ꯀꯩ ꯀꯩꯅꯣ ꯈꯔ ꯇꯧꯍꯧꯁꯤ꯫ ꯍꯥ? ꯐꯔꯦꯁꯦ꯫ ꯁꯦ, ꯅꯃꯥꯁꯦ ꯐꯃꯨꯡꯗ ꯑꯃꯨꯛꯇꯪ ꯄꯨꯁꯤꯟꯁꯤ꯫" ꯑꯁꯤ ꯍꯥꯏꯗꯨꯅ ꯁꯨꯔꯖꯤꯠꯁꯨ ꯃꯈꯧꯔꯤ ꯆꯔꯝ ꯃꯦꯠꯂꯨꯕꯗꯨ ꯃꯁꯥꯁꯦ ꯃꯃꯥꯏ ꯃꯃꯤꯠ ꯉꯥꯡꯁꯪ ꯉꯥꯡꯉꯨꯔꯕꯅꯤ꯫ ꯑꯁꯨꯝ ꯇꯧꯗꯅ ꯁꯅꯥꯍꯦꯟ ꯐꯃꯨꯡꯗ ꯄꯨꯁꯤꯜꯂꯛꯏ꯫ ꯁꯅꯥꯍꯦꯟꯅ ꯒ꯭ꯌꯥꯟ ꯃꯥꯡꯗꯨꯅ ꯂꯩꯔꯤꯉꯩ ꯃꯇꯝꯗ ꯁꯨꯔꯖꯤꯠꯅ ꯍꯥꯏꯔꯛꯏ, "ꯏꯕꯨꯡꯉꯣ, ꯅꯪꯒ ꯅꯆꯟꯅꯨꯄꯤꯒ ꯂꯩꯃꯤꯟꯅꯍꯧ꯫ ꯑꯩ ꯑꯈꯪ ꯑꯍꯩ ꯀꯩ ꯀꯩꯅꯣ ꯈꯔ ꯇꯥꯟꯅꯔꯨꯈꯤꯒꯦ꯫" "ꯑꯦ, ꯕꯕꯥ, ꯀꯅꯥꯒꯨꯝꯕ ꯑꯃꯠꯇꯁꯨ ꯁ꯭ꯋꯥꯏꯁꯤꯗ ꯃꯥꯏꯕꯁꯨ ꯑꯃꯠꯇ ꯂꯩꯇꯦ꯫" "ꯌꯥꯅꯤꯁꯦ꯫ ꯑꯩꯅ ꯉꯝꯅ ꯉꯝꯅꯕ ꯑꯗꯨꯝ ꯇꯧꯔꯛꯀꯦ꯫" ꯑꯁꯤ ꯍꯥꯏꯔꯒ ꯃꯈꯨꯠꯇ ꯂꯥꯇꯦꯟ ꯑꯃ ꯄꯥꯏꯔꯒ ꯑꯗꯨꯃꯛ ꯆꯠꯈ꯭ꯔꯦ꯫ ꯑꯁꯨꯝ ꯑꯁꯨꯝ ꯆꯠꯂꯕ ꯃꯇꯝ ꯑꯗꯨꯗ ꯃꯈꯣꯏꯒꯤ ꯌꯨꯝ ꯑꯅꯤ ꯑꯍꯨꯝ ꯀꯥꯟꯅꯔꯒ ꯂꯩꯕ ꯌꯨꯝ ꯑꯃꯗ ꯆꯪꯁꯤꯜꯂꯛꯏ꯫ ꯍꯥꯏꯕꯗꯤ ꯊꯣꯡꯒꯥꯜ ꯑꯅꯤ ꯑꯍꯨꯝ ꯀꯥꯟꯅꯔꯒ ꯂꯩꯕ ꯊꯣꯡꯒꯥꯜ ꯑꯃꯗ ꯆꯪꯂꯛꯏ꯫ ꯊꯣꯡꯒꯥꯜ ꯑꯁꯤ ꯍꯦꯛ ꯆꯪꯂꯛꯄ ꯃꯇꯝ ꯑꯗꯨꯗ ꯁꯨꯔꯖꯤꯠꯀꯤ ꯃꯃꯥꯟꯅꯕ ꯑꯃꯒ ꯄꯨꯂꯞ ꯄꯨꯟꯅ ꯍꯦꯛꯇ ꯂꯥꯛꯃꯤꯟꯅꯩ꯫ ꯁꯨꯔꯖꯤꯠꯀꯤ ꯃꯃꯥꯟꯅꯕꯗꯨꯅ, "ꯏꯇꯥꯎ, ꯀꯩꯗꯧꯕ ꯌꯥꯎꯔꯒꯦ?" "ꯑꯁ ꯏꯇꯥꯎ, ꯑꯩꯅ ꯊꯕꯛ ꯍꯜꯂꯛꯄꯗ ꯑꯩꯒꯤ ꯅꯨꯄꯤꯗꯣ꯫" ꯑꯁꯤ ꯍꯥꯏꯔꯒ ꯉꯁꯥꯏ ꯊꯣꯛꯈꯤꯕ ꯋꯥꯔꯤꯁꯤꯡ ꯑꯗꯨ ꯂꯣꯏꯅ ꯇꯝꯂꯦ꯫ ꯁꯨꯔꯖꯤꯠꯀꯤ ꯋꯥꯔꯤꯁꯤꯡ ꯑꯗꯨ ꯇꯥꯕ ꯃꯇꯝꯗ ꯃꯃꯥꯟꯅꯕꯗꯨꯅ ꯁꯨꯝ ꯍꯥꯏꯔꯛꯈꯤ, "ꯑꯦ, ꯁꯤꯒꯤ ꯑꯍꯜ ꯑꯁꯤ ꯂꯥꯏ ꯑꯃꯨꯛ ꯁꯥꯟꯅꯕ ꯍꯧꯔꯕ ꯑꯣꯏꯔꯦ꯫ ꯂꯥꯛꯑꯣ ꯏꯇꯥꯎ꯫" ꯑꯁꯤ ꯍꯥꯏꯔꯒ ꯄ꯭ꯔꯞ ꯄ꯭ꯔꯞ ꯂꯥꯛꯂꯦ꯫ ꯉꯥꯏꯍꯥꯛꯇꯪꯒꯤ ꯃꯇꯨꯡꯗ ꯊꯪꯅꯕ ꯈꯨꯜ ꯑꯗꯨꯗ ꯌꯧꯔꯦ꯫ ꯃꯥꯏꯕꯗꯨ ꯀꯧꯔꯛꯂꯤ꯫ ꯃꯥꯏꯕꯗꯨꯗ ꯂꯝꯕꯤ ꯆꯠꯅ ꯆꯠꯅ ꯑꯁꯨꯝꯅ ꯍꯥꯏꯈꯤ ꯁꯨꯔꯖꯤꯠꯅ, "ꯈꯨꯔꯥ, ꯁꯤꯒꯤ ꯃꯥꯏꯕꯁꯤ ꯅꯍꯥ ꯑꯣꯏꯔꯤꯉꯩ ꯃꯇꯝꯗ ꯀꯃꯥꯏ ꯀꯃꯥꯏ ꯇꯧꯔꯛꯈꯤ?" "ꯏꯁ, ꯏꯕꯨꯡꯉꯣ, ꯅꯨꯄꯤꯁꯨ ꯁꯥꯊꯤꯅ ꯆꯣꯞꯈ꯭ꯔꯕꯅꯤ ꯃꯁꯤꯒꯤ ꯑꯍꯜ ꯑꯁꯤ꯫ ꯈꯪꯗ꯭ꯔꯦ꯫ ꯍꯟꯗꯛ ꯃꯔꯛ ꯃꯍꯥꯛꯅ ꯑꯗꯨꯝꯅ ꯍꯦꯛ ꯇꯧꯕ ꯍꯧꯔꯛꯂꯕꯗꯤ ꯑꯩꯗꯤ ꯏꯁꯥꯁꯤ ꯃꯁꯤꯒꯤ ꯑꯍꯜ ꯑꯁꯤ ꯐꯅ ꯐꯕ꯭ꯔꯥ ꯈꯟꯕꯅꯤ, ꯑꯗꯨꯕꯨ ꯅꯍꯥꯟ ꯃꯈꯩ ꯂꯥꯏꯁꯨ ꯀꯕꯛ ꯀꯕꯛ ꯁꯥꯟꯅꯔꯝꯕꯅꯤ, ꯑꯗꯨꯕꯨ ꯐꯠꯇ꯭ꯔꯦ ꯍꯥꯏꯗꯅ ꯇꯣꯛꯈ꯭ꯔꯕꯅꯤ꯫ ꯍꯟꯗꯛ ꯑꯃꯨꯛ ꯁꯥꯟꯅꯔꯛꯄꯗ ꯑꯗꯨꯝꯅ ꯍꯦꯛ ꯇꯧꯔꯛꯂꯕꯗꯤ, ꯃꯁꯤ ꯑꯃꯨꯛꯇꯪꯗꯤ ꯄꯔꯥ ꯑꯃꯗꯤ ꯇꯝꯕꯤꯕ ꯃꯊꯧ ꯇꯥꯏꯗ꯫" ꯑꯁꯤ ꯍꯥꯏꯔꯒ ꯄ꯭ꯔꯞ ꯄ꯭ꯔꯞ ꯆꯪꯂꯛꯏ꯫ ꯉꯥꯏꯍꯥꯛꯇꯪꯒꯤ ꯃꯇꯨꯡꯗ ꯃꯈꯣꯏꯁꯤ ꯃꯌꯨꯝꯗ ꯌꯧꯔꯦ꯫ ꯑꯁꯨꯝꯅ ꯂꯥꯏꯒꯤ ꯇꯤꯟꯒꯤ ꯃꯔꯝꯗ ꯈꯨꯔꯝꯕ ꯍꯧꯔꯛꯄ ꯃꯇꯝ ꯑꯗꯨꯗ, "ꯏꯕꯨꯡꯉꯣ, ꯅꯪꯒꯤ ꯅꯨꯄꯤꯁꯤ ꯇꯥꯕꯗꯗꯤ ꯌꯥꯝꯅ ꯍꯪꯒꯣꯏꯔꯕ ꯋꯥꯐꯝꯅꯤ꯫ ꯌꯦꯡꯉꯨ, ꯅꯈꯣꯏꯒꯤ ꯌꯨꯝꯊꯪꯅꯕꯗ ꯂꯩꯔꯤꯕ ꯃꯥꯏꯕ ꯁꯨꯔꯖꯤꯠ ꯑꯁꯤ ꯅꯪꯒꯤ ꯅꯨꯄꯤꯁꯤ ꯄꯥꯝꯕꯣꯏ ꯀꯩꯕꯣꯏ ꯈꯔ ꯇꯧꯏꯅꯦ꯫ ꯃꯁꯤꯅ ꯉꯁꯥꯏ ꯅꯪꯒꯤ ꯅꯨꯄꯤꯒꯤ ꯃꯁꯥꯗ ꯊꯨꯝ ꯄꯤꯌꯣ ꯍꯥꯏꯗꯅ ꯁꯨꯔꯖꯤꯠ ꯑꯁꯤꯅ ꯂꯥꯛꯑꯝꯕꯗꯣ, ꯃꯗꯨ ꯏꯆꯝ ꯆꯝꯅ ꯂꯥꯛꯄ ꯅꯠꯇꯦ꯫ ꯅꯈꯣꯏꯒꯤ ꯏꯃꯨꯡ ꯑꯁꯤ ꯃꯥꯡ ꯇꯥꯛꯄ ꯄꯤꯔꯒꯦ ꯍꯥꯏꯗꯅ ꯃꯍꯥꯛꯅ ꯂꯥꯛꯄꯅꯤ꯫ ꯅꯈꯣꯏꯒꯤ ꯏꯃꯨꯡꯒꯤ ꯃꯔꯝꯗ ꯍꯤꯡꯈꯣꯜꯒꯤ ꯁꯝꯕꯜꯒꯤ ꯃꯇꯥꯡꯗ ꯋꯥꯔꯤ ꯈꯔ ꯁꯥꯟꯅꯒꯗꯕ ꯂꯩꯌꯦꯅ ꯍꯥꯏꯔꯝꯕꯗꯨꯁꯨ, ꯃꯗꯨꯒꯤ ꯋꯥꯔꯤꯁꯤꯡ ꯑꯗꯨꯁꯨ ꯃꯍꯥꯛꯅ ꯁꯦꯝꯖꯤꯟ ꯁꯥꯖꯤꯟꯕ ꯋꯥꯍꯩ ꯉꯥꯛꯇꯅꯤ꯫ ꯅꯈꯣꯏꯒꯤ ꯂꯝ ꯑꯃꯗꯤ ꯅꯪꯒꯤ ꯅꯨꯄꯤꯁꯦ ꯃꯍꯥꯛꯅ ꯀꯔꯤꯒꯨꯝꯕ ꯈꯔꯗꯤ ꯈꯜꯂꯤ꯫ ꯃꯁꯤ ꯀꯃꯥꯏꯅ ꯇꯧꯁꯦ ꯍꯥꯏꯕꯅꯣ?" ꯁꯨꯔꯖꯤꯠꯁꯨ ꯃꯗꯨꯒꯤ ꯋꯥꯐꯝꯁꯤꯡ ꯑꯗꯨ ꯇꯥꯕ ꯃꯇꯝꯗ ꯑꯗꯨꯛꯀꯤ ꯃꯇꯤꯛ ꯌꯥꯝꯅ ꯁꯥꯎꯅꯤꯡꯂꯛꯏ꯫ "ꯈꯨꯔꯥ, ꯃꯁꯤ ꯈꯨꯔꯥꯅ ꯉꯝꯃꯒꯗꯤ ꯑꯃꯨꯛꯇꯪ ꯂꯣꯏꯁꯤꯟꯕ ꯌꯥꯔꯣꯏꯗ꯭ꯔꯥ?" "ꯍꯥ? ꯍꯥꯠꯇꯣꯛꯄ? ꯍꯥꯠꯇꯣꯛꯄ, ꯌꯥꯏ, ꯌꯥꯏ, ꯇꯧꯒꯦ꯫" ꯑꯁꯤ ꯍꯥꯏꯔꯒ ꯑꯍꯣꯡꯖꯥꯎ ꯑꯁꯤ ꯃꯈꯥ ꯇꯥꯅ ꯐꯠꯇꯕ ꯊꯕꯛꯁꯤꯡ ꯑꯁꯤ ꯃꯌꯥꯝ ꯑꯃ ꯇꯧꯔꯛꯀꯗꯧꯔꯤ ꯈꯪꯕ ꯃꯔꯝꯅ ꯍꯥꯠꯇꯣꯛꯈꯤꯕꯅ ꯐꯔꯦ ꯈꯜꯂꯒ ꯍꯥꯠꯇꯣꯛꯈ꯭ꯔꯣ ꯍꯥꯏꯗꯅ ꯍꯥꯏꯔꯛꯏ꯫ ꯑꯁꯨꯝ ꯇꯧꯗꯅ ꯑꯃꯥꯏꯕꯗꯨꯅ ꯀꯩ ꯀꯩꯅꯣ ꯈꯔ ꯈꯨꯔꯝꯕ ꯍꯧꯔꯛꯂꯦ꯫ ꯉꯥꯏꯍꯥꯛꯇꯪꯒꯤ ꯃꯇꯨꯡꯗ ꯑꯃꯥꯏꯕꯗꯨꯅ ꯂꯥꯏꯒꯤ ꯇꯤꯟꯒꯤ ꯈꯨꯔꯝꯕ ꯍꯧꯔꯛꯂꯕ ꯃꯇꯝ ꯑꯗꯨꯗ ꯑꯁꯣꯝꯗ ꯂꯩꯔꯤꯕ ꯃꯥꯏꯕ ꯑꯍꯣꯡꯖꯥꯎꯒꯤ ꯃꯁꯥꯗ ꯃꯍꯥꯛꯀꯤ ꯃꯁꯥꯁꯤ ꯀꯩ ꯀꯩꯅꯣ ꯃꯩꯁꯥ ꯈꯔ ꯐꯥꯎꯕ ꯍꯧꯔꯛꯂꯦ꯫ ꯃꯇꯧ ꯑꯗꯨꯗ, "ꯏꯁ, ꯑꯩꯒꯤ ꯏꯁꯥꯁꯤ ꯃꯩꯁꯥ ꯐꯥꯎꯗꯨꯅ ꯁꯥꯔꯛꯏꯕꯁꯤꯅ ꯀꯔꯤꯒꯤ? ꯀꯔꯤ ꯃꯔꯝ ꯂꯩꯔꯕꯅꯣ ꯁꯤꯕꯣ? ꯐꯔꯦ, ꯑꯩꯁꯨ ꯑꯉꯝꯕ ꯈꯔꯗꯤ ꯇꯧꯔꯒꯦ꯫" ꯑꯁꯤ ꯍꯥꯏꯗꯅ ꯃꯍꯥꯛꯁꯨ ꯂꯥꯏꯁꯣꯟ ꯇꯤꯟꯁꯣꯟ ꯈꯔ ꯇꯧꯒꯦ ꯍꯥꯏꯗꯅ ꯇꯧꯕ ꯃꯇꯝ ꯑꯗꯨꯗ ꯃꯍꯥꯛꯀꯤ ꯃꯁꯥꯗꯒꯤ ꯂꯥꯏꯁꯣꯟꯁꯤꯡ ꯑꯁꯤ ꯊꯣꯛꯂꯛꯎ ꯍꯥꯏꯕ ꯌꯥꯈꯤꯗ꯭ꯔꯦ꯫ ꯑꯁꯣꯝꯗꯅ ꯃꯥꯏꯕꯗꯨꯅ ꯈꯪꯍꯧꯗꯅ ꯃꯟꯇ꯭ꯔ ꯀꯩ ꯀꯩꯅꯣ ꯈꯔ ꯁꯣꯟꯖꯤꯜꯂꯛꯄꯗꯨꯗ ꯁꯨꯔꯖꯤꯠ ꯃꯍꯥꯛꯀꯤ ꯊꯣꯡ ꯊꯣꯡꯅꯥꯎꯁꯤꯡ ꯑꯁꯤ ꯂꯣꯏꯅ ꯍꯦꯛꯇ ꯊꯤꯡꯖꯤꯟꯈ꯭ꯔꯦ꯫ ꯁꯨꯔꯖꯤꯠꯁꯨ ꯃꯄꯥꯜ ꯊꯣꯛꯀꯦ ꯍꯥꯏꯗꯅ ꯇꯧꯕ ꯃꯇꯝꯗ ꯃꯄꯥꯜ ꯊꯣꯛꯄꯒ ꯑꯃꯠꯇ ꯍꯦꯛ ꯌꯥꯈꯤꯗ꯭ꯔꯦ꯫ ꯑꯁꯨꯝꯅ ꯑꯍꯣꯡꯖꯥꯎ ꯊꯣꯛꯐꯝ ꯈꯪꯗꯅ ꯂꯩꯔꯤꯉꯩ ꯃꯇꯝ ꯑꯗꯨꯗ ꯃꯍꯥꯛꯅ ꯑꯁꯨꯝꯅ ꯍꯥꯏꯔꯛꯏ, "ꯑꯩꯉꯣꯟꯗꯒꯤ ꯍꯦꯟꯅ ꯁꯥꯊꯤꯕ ꯑꯃ ꯃꯈꯣꯏꯅ ꯑꯃꯨꯛ ꯇꯧꯔꯛꯂꯕ꯭ꯔꯥ? ꯍꯥ? ꯂꯩꯀꯥꯏꯁꯤꯗꯗꯤ ꯃꯥꯏꯕ ꯑꯃꯠꯇꯁꯨ ꯂꯩꯇꯕꯅꯤ, ꯑꯗꯨꯒ ꯃꯣꯏꯁꯨ ꯃꯥꯏꯕ ꯑꯃꯠꯇ ꯑꯣꯏꯗꯕꯅꯤ꯫ ꯀꯃꯥꯏꯅ, ꯃꯇꯧ ꯀꯔꯝꯅ?" ꯑꯁꯤ ꯍꯥꯏꯅ ꯙ꯭ꯌꯥꯟ ꯇꯧꯒꯦ ꯍꯥꯏꯗꯅ ꯇꯧꯕ ꯃꯇꯝꯗ ꯀꯅꯥꯒꯨꯝꯕ ꯑꯃꯠꯇꯅꯁꯨ ꯃꯍꯥꯛꯁꯤ ꯎꯕ ꯐꯪꯗ꯭ꯔꯦ꯫ ꯃꯔꯝꯗꯤ ꯃꯍꯥꯛꯀꯤ ꯙ꯭ꯌꯥꯟ ꯇꯧꯕꯗ ꯁꯤꯖꯤꯟꯅꯕ ꯃꯟꯇ꯭ꯔꯗꯨꯁꯨ ꯂꯣꯏꯅ ꯀꯥꯎꯈ꯭ꯔꯦ꯫ ꯑꯁꯨꯝꯅ ꯂꯩꯔꯤꯉꯩ ꯃꯇꯝꯗ ꯏꯈꯪ ꯈꯪꯍꯧꯗꯅ ꯃꯍꯥꯛꯀꯤ ꯎ ꯋꯥ ꯃꯌꯥꯝꯁꯤꯡ ꯑꯁꯤ ꯂꯣꯏꯅ ꯇꯦꯛꯂꯒ ꯃꯍꯥꯛꯀꯤ ꯁꯨꯃꯥꯡ ꯑꯁꯤꯗ ꯂꯣꯏꯅ ꯍꯦꯛꯇ ꯕꯝ ꯕꯝ ꯂꯥꯎꯅ ꯇꯥꯁꯤꯟꯕꯒꯨꯝꯅ ꯃꯈꯣꯜ ꯈꯔꯁꯨ ꯇꯥꯔꯛꯄꯅꯤ꯫ ꯑꯁꯨꯝꯅ ꯂꯩꯔꯤꯉꯩ ꯃꯇꯝ ꯑꯗꯨꯗ, "ꯑꯣ, ꯁꯣꯏꯗ꯭ꯔꯦ, ꯁꯣꯏꯗ꯭ꯔꯦ, ꯉꯁꯤꯗꯤ ꯑꯩꯒꯤ ꯑꯔꯣꯏꯕ ꯅꯨꯃꯤꯠ ꯑꯣꯏꯔꯦ, ꯁꯣꯏꯗ꯭ꯔꯦ꯫" ꯑꯁꯤ ꯍꯥꯏꯔꯒ ꯑꯍꯣꯡꯖꯥꯎ ꯃꯍꯥꯛ ꯃꯁꯥ ꯃꯊꯟꯇ ꯀꯩ ꯀꯩꯅꯣ ꯈꯔ ꯈꯟꯗꯨꯅ ꯂꯩꯔꯤꯉꯩ ꯃꯇꯝꯗ ꯌꯨꯝ ꯑꯁꯤ ꯈꯪꯍꯧꯗꯅ ꯃꯩ ꯕ꯭ꯔꯪ ꯂꯥꯎꯅ ꯆꯥꯛꯇꯨꯅ ꯃꯩ ꯑꯁꯤ ꯌꯥꯝꯅ ꯀꯟꯅ ꯀꯟꯅ ꯆꯥꯛꯄ ꯍꯧꯔꯛꯂꯤ꯫ ꯑꯁꯨꯝꯅ ꯃꯩ ꯃꯌꯥꯝ ꯑꯃ ꯆꯥꯛꯄ ꯃꯇꯝ ꯑꯗꯨꯗ ꯀꯔꯤꯅꯣ ꯍꯥꯏꯗꯅ ꯃꯍꯥꯛꯁꯤ ꯃꯁꯥ ꯃꯊꯟꯇ ꯏꯃꯨꯡ ꯑꯁꯤꯗ ꯀꯣꯏꯆꯦꯟ ꯀꯣꯏꯆꯦꯟ ꯆꯦꯜꯂꯤ, ꯂꯥꯎ ꯈꯣꯡꯗꯨꯅ ꯇꯧꯔ ꯇꯧꯔꯒ꯫ ꯑꯗꯨꯕꯨ ꯂꯥꯎ ꯈꯣꯡꯗꯨꯅ ꯀꯣꯏꯆꯦꯟ ꯆꯦꯟꯖꯔꯕꯁꯨ ꯎꯄꯥꯏ ꯑꯃꯠꯇ ꯂꯩꯇ꯭ꯔꯦ꯫ ꯑꯁꯨꯝꯅ ꯆꯦꯟꯕ ꯌꯥꯕ ꯆꯦꯜꯂꯕ ꯃꯇꯨꯡ ꯃꯍꯥꯛꯀꯤ ꯏꯪꯈꯣꯜ ꯑꯁꯤ ꯃꯩꯅ ꯄꯨꯡꯇꯨꯝ ꯇꯨꯝꯅ ꯆꯥꯛꯂꯤ꯫ ꯑꯁꯨꯝꯅ ꯃꯥꯏꯕ ꯑꯍꯣꯡꯖꯥꯎ ꯃꯍꯥꯛꯀꯤ ꯌꯨꯝ ꯃꯅꯨꯡꯗꯒꯤ ꯆꯦꯟꯊꯣꯛꯐꯝꯁꯨ ꯑꯃꯠꯇ ꯈꯪꯗ ꯃꯍꯥꯛꯁꯨ ꯑꯗꯨꯃꯛ ꯃꯩ ꯆꯥꯛꯇꯨꯅ ꯁꯤꯔꯦ꯫ ꯌꯨꯝ ꯑꯁꯤ ꯄꯨꯡꯇꯨꯝ ꯇꯨꯝꯕ ꯃꯈꯩ ꯃꯩꯅ ꯂꯣꯏꯅ ꯄꯨꯡꯇꯨꯝ ꯇꯨꯝꯅ ꯆꯥꯛꯂꯕꯅꯤ꯫ ꯑꯁꯨꯝꯅ ꯑꯍꯣꯡꯖꯥꯎꯁꯨ ꯂꯥꯎ ꯈꯣꯡꯗꯨꯅ ꯇꯧꯔꯝꯂꯕ ꯃꯇꯨꯡꯗ ꯁꯤꯈ꯭ꯔꯦ꯫ ꯃꯥꯏꯕꯗꯨꯅ, "ꯃꯥ ꯁꯤꯈ꯭ꯔꯦ꯫ ꯇꯥꯏꯕꯪꯄꯥꯜ ꯑꯁꯤꯗ ꯃꯍꯥꯛ ꯂꯥꯛꯑꯔꯣꯏ꯫ ꯑꯗꯨꯅ ꯅꯈꯣꯏꯁꯨ ꯏꯪꯅ ꯆꯤꯛꯅ ꯂꯩꯔꯣ꯫" ꯑꯁꯤ ꯍꯥꯏꯗꯅ ꯇꯧꯕꯅꯤ꯫ ꯑꯁꯨꯝ ꯇꯧꯗꯅ ꯃꯍꯥꯛꯁꯨ ꯑꯗꯨꯃꯛ ꯆꯠꯈ꯭ꯔꯦ꯫ ꯃꯥꯏꯕꯗꯨꯁꯨ ꯃꯇꯝ ꯈꯔꯗꯤ ꯀꯩꯁꯨ ꯊꯣꯏꯗꯣꯛꯄ ꯑꯃꯠꯇ ꯇꯧꯗ꯭ꯔꯦ꯫ ꯌꯦꯡꯕ ꯃꯇꯝꯗ ꯍꯥꯟꯅ ꯏꯁꯣꯡ ꯁꯣꯡꯅ ꯂꯩꯔꯝꯕ ꯎ ꯋꯥ ꯃꯌꯥꯝꯁꯤꯡ ꯑꯗꯨꯁꯨ ꯂꯣꯏꯅ ꯍꯦꯛꯇ ꯄꯨꯡꯀꯣꯛ ꯀꯣꯛꯂꯦ꯫ ꯑꯁꯨꯝꯅ ꯅꯣꯡꯃ ꯅꯨꯃꯤꯠ ꯑꯃꯗꯤ ꯇꯣꯟꯊꯣꯏ ꯑꯃꯗꯤ ꯇꯣꯝꯄꯣꯛ ꯕꯣꯜ ꯁꯥꯟꯅꯔꯤꯉꯩ ꯃꯇꯝꯗ ꯇꯣꯟꯊꯣꯏꯅ, "ꯑꯦ, ꯇꯥꯃꯣ, ꯑꯥꯗꯒꯤꯁꯦ ꯀꯅꯥꯅꯣ?" ꯑꯁꯤ ꯍꯥꯏꯔꯒ ꯊꯪꯅꯕ ꯑꯍꯣꯡꯖꯥꯎꯒꯤ ꯌꯨꯝꯐꯝ ꯑꯗꯨꯗ ꯌꯦꯡꯉꯤ꯫ ꯌꯨꯝ ꯑꯇꯦꯛ ꯑꯀꯥꯏ ꯂꯩꯔꯤꯕ ꯃꯔꯛ ꯑꯗꯨꯗ ꯅꯨꯃꯤꯗꯥꯡ ꯋꯥꯏꯔꯝꯒꯤ ꯃꯇꯝꯅꯒ ꯑꯣꯏꯁꯤꯜꯂꯤ꯫ ꯅꯨꯃꯤꯗꯥꯡ ꯋꯥꯏꯔꯝꯒꯤ ꯃꯇꯝ ꯑꯗꯨꯗ ꯀꯅꯥꯒꯨꯝꯕ ꯑꯃ ꯑꯇꯦꯛ ꯑꯀꯥꯏ ꯃꯔꯛꯁꯤꯡ ꯑꯗꯨꯗ ꯂꯦꯞꯄꯒ ꯂꯩꯕꯗꯨ ꯃꯍꯥꯛꯁꯨ ꯎꯔꯛꯄꯅꯤ꯫ ꯇꯣꯟꯊꯣꯏꯅ, ꯇꯣꯝꯄꯣꯛꯅ, "ꯑꯦ, ꯏꯆꯜ, ꯁꯤꯗꯤ ꯀꯅꯥꯅꯣ ꯈꯪꯗꯤꯌꯦ?" ꯑꯁꯨꯝꯅ ꯂꯩꯔꯤꯉꯩ ꯃꯇꯝ ꯑꯗꯨꯗ ꯃꯃꯤ ꯁꯥꯃꯤ ꯑꯣꯏꯅ ꯂꯩꯔꯝꯕ ꯃꯨꯁꯤꯟ ꯃꯨꯕꯗꯣ ꯁ꯭ꯋꯥꯏ ꯂꯥꯎꯅ ꯍꯦꯛꯇ ꯃꯥꯡꯈ꯭ꯔꯦ꯫ ꯃꯗꯨꯒꯤ ꯃꯇꯧ ꯑꯗꯨꯗ ꯑꯉꯥꯡ ꯑꯅꯤꯗꯣ ꯀꯤꯕ ꯍꯦꯟꯃꯟꯗꯅ ꯄ꯭ꯔꯞ ꯄ꯭ꯔꯞ ꯆꯪꯂꯛꯏ꯫ ꯑꯁꯨꯝ ꯇꯧꯗꯅ ꯑꯉꯥꯡ ꯑꯅꯤꯁꯤ ꯄ꯭ꯔꯞ ꯄ꯭ꯔꯞ ꯆꯦꯟꯁꯤꯜꯂꯛꯄ ꯃꯇꯝꯗ ꯃꯃꯥ ꯁꯅꯥꯍꯦꯟꯗꯁꯨ ꯄꯥꯎꯁꯤꯡ ꯑꯗꯨ ꯇꯝꯂꯦ꯫ ꯁꯅꯥꯍꯦꯟꯅ ꯄꯥꯎꯁꯤꯡ ꯑꯗꯨ ꯇꯥꯕ ꯃꯇꯝꯗ ꯊꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇ ꯂꯩꯔꯝꯗꯦ꯫ ꯑꯁꯨꯝ ꯇꯧꯗꯅ ꯅꯨꯡꯇꯤ ꯈꯨꯗꯤꯡꯒꯤ ꯃꯈꯣꯏꯒꯤ ꯌꯨꯝ ꯑꯁꯤ ꯇꯝꯅꯕ ꯑꯁꯨꯝ ꯑꯁꯨꯝ ꯍꯦꯟꯒꯠꯂꯛꯂꯦ꯫ ꯃꯈꯣꯏꯒꯤ ꯊꯪꯅꯕ ꯌꯨꯝ ꯑꯇꯦꯛ ꯑꯀꯥꯏ ꯂꯩꯔꯤꯕ ꯃꯌꯥꯝ ꯄꯨꯝꯅꯃꯛꯁꯤꯡ ꯑꯁꯤꯁꯨ ꯀꯅꯥꯒꯨꯝꯕ ꯑꯃꯅ ꯑꯍꯤꯡꯒꯤ ꯃꯇꯝꯗ ꯀ꯭ꯔꯣꯛ ꯀ꯭ꯔꯣꯛ ꯂꯥꯎꯅ ꯆꯥꯏꯈꯥꯏꯕꯒꯨꯝ ꯂꯣꯏꯁꯤꯟꯗꯨꯅ ꯀꯅꯥꯒꯨꯝꯕ ꯃꯤꯑꯣꯏ ꯑꯃꯅ ꯆꯥꯏꯈꯥꯏꯔꯤꯕ ꯃꯌꯥꯝꯁꯤꯡ ꯑꯁꯤ ꯄꯣꯠꯆꯩꯁꯤꯡ ꯑꯁꯤ ꯄꯥꯏꯔꯒ ꯂꯣꯏꯁꯤꯜꯂꯤ꯫ ꯃꯇꯧ ꯑꯗꯨꯗ ꯃꯈꯣꯏ ꯃꯔꯤꯁꯤ ꯀꯤꯕꯅꯁꯨ ꯌꯥꯗ꯭ꯔꯦ꯫ ꯂꯩꯀꯥꯏꯒꯤ ꯃꯤꯌꯥꯝꯁꯤꯡ ꯑꯁꯤꯁꯨ ꯂꯣꯏꯅ ꯁꯥꯔꯥ ꯁꯟꯕ ꯃꯈꯩ ꯀꯤꯔꯛꯂꯕꯅꯤ꯫ ꯅꯣꯡꯃ ꯅꯨꯃꯤꯠ ꯑꯃꯗꯤ ꯄ꯭ꯔꯞ ꯄ꯭ꯔꯞ ꯆꯠꯂꯤ ꯁꯨꯔꯖꯤꯠ ꯑꯃꯗꯤ ꯁꯅꯥꯍꯦꯟ ꯃꯥꯏꯕꯗꯨꯒꯤ ꯃꯅꯥꯛꯇ꯫ ꯃꯥꯏꯕꯗꯨꯅ, "ꯑꯩ ꯈꯪꯏ꯫ ꯃꯍꯥꯛꯀꯤ ꯊꯋꯥꯏ ꯑꯁꯤ ꯃꯐꯝ ꯖꯒꯥ ꯑꯁꯤꯗ ꯂꯩꯁꯤꯜꯂꯒ ꯂꯩꯔꯦ ꯍꯥꯏꯕꯗꯣ꯫ ꯂꯩꯀꯥꯏꯒꯤ ꯃꯤꯑꯣꯏꯁꯤꯡ ꯑꯁꯤꯁꯨ ꯃꯍꯥꯛꯅ ꯌꯨꯝ ꯃꯩ ꯆꯥꯛꯇꯨꯅ ꯁꯤꯈꯤꯕꯁꯤ ꯆꯃꯝꯅꯕ ꯈꯔꯗꯤ ꯑꯗꯨꯃꯛ ꯐꯥꯎꯔꯕꯅꯤ꯫ ꯑꯗꯨꯕꯨ ꯃꯍꯥꯛꯄꯨ ꯅꯨꯡꯁꯤꯗꯕ ꯃꯤꯑꯣꯏꯁꯤꯡꯅꯗꯤ ꯃꯍꯥꯛ ꯁꯤꯈꯤꯕꯁꯤ ꯃꯇꯤꯛ ꯆꯥꯔꯦ ꯍꯥꯏꯗꯅ ꯑꯗꯨꯃꯛ ꯍꯔꯥꯎꯅꯕꯅꯤ꯫ ꯐꯔꯦ, ꯂꯥꯏ ꯁꯥꯟꯅꯕꯗꯣ ꯅꯨꯃꯤꯗꯥꯡꯒꯤ ꯃꯇꯝꯗ ꯑꯣꯏꯅ ꯇꯧꯔꯁꯤ꯫ ꯂꯩꯀꯥꯏꯒꯤ ꯃꯤꯑꯣꯏꯁꯤꯡ ꯑꯁꯤꯁꯨ ꯂꯣꯏꯅ ꯄꯨꯂꯞ ꯇꯥꯁꯤꯟꯗꯨꯅ ꯂꯩꯒꯗꯕꯅꯤ꯫" ꯑꯁꯤ ꯍꯥꯏꯔꯒ ꯂꯥꯏ ꯈꯣꯏꯔꯝꯕꯗ ꯆꯪꯒꯗꯕ ꯄꯣꯠꯂꯝꯁꯤꯡ ꯑꯗꯨꯁꯨ ꯂꯣꯏꯅ ꯍꯥꯏꯖꯤꯜꯂꯛꯂꯤ꯫ ꯁꯅꯥꯍꯦꯟ ꯑꯃꯗꯤ ꯁꯨꯔꯖꯤꯠ ꯂꯥꯛꯂꯕ ꯃꯇꯨꯡꯗ ꯌꯨꯝꯊꯪꯅꯕꯁꯤꯡ ꯑꯗꯨꯁꯨ ꯂꯣꯏꯅ ꯃꯈꯣꯏꯅ ꯊꯦꯡꯅꯔꯤꯕꯁꯤꯡ ꯑꯗꯣ ꯇꯁꯦꯡ ꯇꯁꯦꯡꯅ ꯍꯥꯏꯔꯕꯗ ꯃꯥꯏꯕ ꯑꯍꯣꯡꯖꯥꯎꯅ ꯁꯤꯈꯤꯕ ꯃꯑꯣꯡ ꯃꯇꯧꯁꯤꯡ ꯑꯁꯤ ꯃꯈꯣꯏꯁꯨ ꯒ꯭ꯌꯥꯟ ꯃꯦꯟ ꯑꯃꯠꯇ ꯍꯦꯛ ꯇꯥꯗꯕꯅꯤ꯫ ꯃꯈꯣꯏ ꯍꯟꯗꯛ ꯃꯔꯛ ꯃꯥꯏꯕ ꯑꯍꯣꯡꯖꯥꯎꯅ ꯍꯦꯛ ꯁꯤꯈꯤꯕ ꯃꯇꯝꯗ ꯊꯦꯡꯅꯔꯛꯄ ꯑꯀꯤꯕ ꯃꯌꯥꯝ ꯄꯨꯝꯅꯃꯛꯁꯤꯡ ꯑꯁꯤ ꯐꯅꯕꯒꯤꯗꯃꯛꯇ ꯃꯥꯏꯕ ꯑꯃ ꯇꯥꯟꯅꯔꯒ ꯑꯃꯨꯛꯇꯪꯗꯤ ꯌꯦꯡꯁꯤ ꯍꯥꯏꯗꯅ ꯂꯩꯀꯥꯏꯒꯤ ꯃꯤꯑꯣꯏꯁꯤꯡ ꯑꯁꯤꯁꯨ ꯍꯥꯏꯔꯛꯄꯅꯤ꯫ ꯑꯁꯨꯝꯅ ꯃꯥꯏꯕꯗꯣ ꯂꯥꯛꯂꯕ ꯃꯇꯨꯡ ꯅꯨꯃꯤꯗꯥꯡ ꯑꯗꯨꯗ ꯄꯣꯠꯂꯝ ꯆꯩꯔꯝꯁꯤꯡ ꯑꯗꯨ ꯂꯥꯡꯂꯤ꯫ ꯂꯩꯀꯥꯏꯒꯤ ꯃꯤꯑꯣꯏꯁꯤꯡ ꯑꯁꯤꯁꯨ ꯄꯨꯂꯞ ꯄꯨꯟꯗꯨꯅ ꯂꯩꯔꯤꯉꯩ ꯃꯇꯝꯗ ꯃꯥꯏꯕꯗꯨꯅ ꯁꯨꯝ ꯍꯥꯏꯔꯛꯏ, "ꯅꯈꯣꯏ, ꯑꯩꯅ ꯍꯣꯔꯦꯟ ꯂꯥꯏ ꯈꯣꯏꯔꯝꯂꯛꯄ ꯃꯇꯝꯗ ꯀꯔꯤꯒꯨꯝꯕ ꯑꯃꯠꯇ ꯆꯦꯟꯕ ꯌꯥꯔꯣꯏ꯫ ꯅꯈꯣꯏ ꯅꯈꯣꯏꯅ ꯂꯩꯔꯤꯕ ꯃꯐꯝ ꯖꯒꯥ ꯑꯗꯨꯗꯒꯤ ꯂꯦꯡꯕ ꯌꯥꯔꯣꯏ꯫ ꯀꯔꯤꯒꯨꯝꯕ ꯈꯖꯤꯛ ꯈꯔ ꯍꯦꯛ ꯂꯦꯡꯉꯨꯕ ꯃꯇꯝꯗ ꯈꯨꯗꯣꯡꯊꯤꯕ ꯃꯌꯥꯝ ꯑꯃ ꯇꯥꯔꯛꯀꯗꯧꯔꯤꯕꯅꯤ꯫" ꯑꯁꯤ ꯍꯥꯏꯔꯒ ꯃꯥꯏꯕꯗꯨꯁꯨ ꯂꯥꯏ ꯁꯥꯟꯅꯕ ꯍꯧꯔꯛꯂꯤ꯫ ꯑꯁꯨꯝꯅ ꯍꯦꯛ ꯁꯥꯟꯅꯔꯛꯄ ꯃꯇꯝꯗ ꯑꯀꯤꯕ ꯃꯌꯥꯝ ꯑꯃ ꯁꯥꯍꯨꯝ ꯂꯥꯛꯄ ꯍꯧꯔꯛꯂꯤ꯫ ꯖꯩꯒ ꯇꯧꯒꯦ ꯍꯥꯏꯗꯅ ꯃꯩ ꯊꯥꯒꯠꯂꯤꯕ ꯃꯌꯥꯝꯁꯤꯡ ꯑꯁꯤꯁꯨ ꯃꯩꯈꯨ ꯃꯌꯥꯝ ꯑꯃꯅ ꯍꯨꯔꯨꯔꯨ ꯍꯦꯛꯇ ꯂꯩꯔꯒ ꯃꯌꯥꯝ ꯑꯁꯤ ꯆꯦꯟꯈꯤꯅꯕꯅꯤ ꯍꯥꯏꯗꯅ ꯃꯌꯥꯝ ꯑꯁꯤ ꯃꯔꯥꯡ ꯃꯔꯥꯡ ꯇꯧꯕ ꯍꯧꯔꯛꯄꯗ ꯑꯃꯥꯏꯕꯗꯨꯅ ꯁꯨꯝꯅ ꯆꯩꯔꯛꯏ, "ꯉꯥꯏꯈꯣ, ꯉꯥꯏꯈꯣ ꯃꯌꯥꯝ, ꯑꯗꯨꯝꯅ ꯀꯥꯏ ꯀꯥꯏꯗꯅ ꯆꯦꯜꯂꯕꯗꯤ ꯑꯃꯠꯇ ꯌꯥꯔꯔꯣꯏ꯫" ꯑꯁꯤ ꯍꯥꯏꯔꯒ ꯃꯌꯥꯝꯁꯤꯡ ꯑꯗꯨ ꯇꯨꯃꯤꯟ ꯇꯨꯃꯤꯟꯅ ꯂꯩ꯫ "ꯅꯈꯣꯏ ꯅꯈꯣꯏꯅ ꯑꯗꯨꯝꯅ ꯀꯥꯏ ꯀꯥꯏꯗꯅ ꯆꯦꯜꯂꯕꯗꯤ ꯇꯧꯔꯤꯕ ꯄꯨꯝꯅꯃꯛꯁꯤꯡ ꯑꯁꯤ ꯑꯔꯦꯝꯕ ꯂꯣꯏꯅ ꯇꯥꯒꯗꯧꯔꯤꯕꯅꯤ꯫ ꯂꯥꯏ ꯁꯥꯟꯅꯕ ꯍꯥꯏꯕꯁꯤ ꯌꯥꯝꯅ ꯇꯔꯥꯏ ꯇꯔꯥꯏ ꯍꯦꯛꯇ ꯁꯥꯟꯅꯕ ꯌꯥꯕ ꯅꯠꯇꯦ, ꯌꯥꯝꯅ ꯂꯨꯈ꯭ꯔꯕ꯫" ꯑꯁꯨꯝꯅ ꯃꯌꯥꯝ ꯑꯁꯤ ꯐꯝꯊꯩ ꯑꯃꯨꯛꯁꯨ꯫ ꯑꯀꯣꯏꯕꯗ ꯇꯧꯔꯤꯕ ꯄꯨꯝꯅꯃꯛꯁꯤꯡ ꯁꯥꯔꯥ ꯁꯟꯕ ꯃꯈꯩ ꯂꯥꯎ ꯈꯣꯡꯗꯨꯅ ꯅꯤꯜꯂꯤꯕ ꯃꯌꯥꯝ ꯄꯨꯝꯅꯃꯛꯁꯤꯡ ꯑꯗꯣ꯫ ꯂꯣꯏꯁꯤꯟꯅꯕ ꯍꯥꯏꯗꯅ ꯇꯧꯔꯤꯉꯩ ꯃꯇꯝꯗ ꯃꯥꯏꯕꯗꯨꯒꯤ ꯍꯛꯆꯥꯡ ꯑꯁꯤꯗ ꯄ꯭ꯔꯞ ꯄ꯭ꯔꯞ ꯄꯥꯏꯁꯤꯜꯂꯛꯂꯒ ꯑꯍꯣꯡꯖꯥꯎꯒꯤ ꯃꯍꯥꯛꯀꯤ ꯊꯋꯥꯏ ꯑꯗꯨ ꯌꯦꯠꯀꯦ ꯍꯥꯏꯗꯅ ꯇꯧꯔꯛꯄꯅꯤ꯫ ꯑꯗꯨꯕꯨ ꯃꯥꯏꯕ ꯑꯗꯨꯒꯤ ꯃꯍꯥꯛꯀꯤ ꯃꯁꯥꯗ ꯀꯔꯤꯒꯨꯝꯕ ꯑꯃꯗꯤ ꯏꯇꯧ ꯇꯧꯔꯒ ꯃꯁꯥꯗ ꯆꯪꯕ ꯌꯥꯗꯅꯕ ꯍꯥꯏꯗꯅ ꯃꯍꯥꯛꯁꯨ ꯉꯥꯛꯊꯣꯛ ꯁꯦꯡꯗꯣꯛꯅꯕ ꯍꯥꯏꯗꯅ ꯇꯧꯔꯤꯉꯩ ꯃꯇꯝꯗ ꯃꯥꯏꯕ ꯑꯍꯣꯡꯖꯥꯎꯒꯤ ꯊꯋꯥꯏ ꯑꯗꯨꯁꯨ "ꯅꯈꯣꯏ ꯑꯩꯅ ꯂꯣꯏꯅ ꯍꯥꯠꯀꯅꯤ, ꯂꯣꯏꯅ ꯍꯥꯠꯀꯅꯤ, ꯂꯣꯏꯅ ꯍꯥꯠꯀꯅꯤ" ꯍꯥꯏꯗꯅ ꯃꯍꯥꯛꯀꯤ ꯊꯋꯥꯏ ꯑꯁꯤꯅ ꯀꯣꯏꯄꯥꯏ ꯄꯥꯏꯔꯒ ꯂꯥꯎꯊꯔꯛꯏ꯫ ꯃꯌꯥꯝ ꯑꯁꯤ ꯂꯣꯏꯅ ꯀꯤꯗꯤ ꯀꯤꯅꯔꯕꯅꯤ꯫ ꯑꯁꯨꯝ ꯇꯧꯗꯅ ꯃꯥꯏꯕ ꯑꯗꯨꯅ ꯂꯥꯏꯁꯣꯟ ꯇꯤꯟꯁꯣꯟ ꯌꯥꯝꯅ ꯀꯟꯅ ꯇꯧꯔꯕ ꯃꯇꯨꯡ, ꯃꯥꯏꯕ ꯑꯍꯣꯡꯖꯥꯎꯒꯤ ꯊꯋꯥꯏ ꯑꯁꯤ ꯂꯣꯏꯁꯤꯟꯕ ꯍꯧꯔꯛꯂꯤ ꯑꯃꯃꯝꯇ ꯑꯣꯏꯅ꯫ ꯑꯁꯨꯝ ꯇꯧꯗꯅ ꯃꯥꯏꯕ ꯑꯍꯣꯡꯖꯥꯎꯒꯤ ꯊꯋꯥꯏ ꯑꯗꯨꯅ ꯁꯅꯥꯍꯦꯟꯗ ꯃꯨꯟꯅ ꯌꯦꯡꯂꯕ ꯃꯇꯨꯡ, "ꯁꯅꯥꯍꯦꯟ, ꯅꯪꯁꯨ ꯑꯩꯅ ꯍꯥꯠꯀꯅꯤ, ꯅꯪꯁꯨ ꯑꯩꯅ ꯍꯥꯠꯀꯅꯤ" ꯍꯥꯏꯗꯅ ꯁꯅꯥꯍꯦꯟ ꯇꯝꯅ ꯃꯍꯥꯛꯀꯤ ꯊꯋꯥꯏꯗꯨ ꯄꯥꯏꯊꯔꯛꯄꯅꯤ꯫ ꯃꯗꯨꯒꯤ ꯃꯇꯝ ꯑꯗꯨꯗ ꯃꯥꯏꯕꯗꯨꯅ ꯃꯥꯏꯕ ꯑꯍꯣꯡꯖꯥꯎꯒꯤ ꯃꯍꯥꯛꯀꯤ ꯊꯋꯥꯏ ꯑꯗꯨ ꯊꯥꯡ ꯑꯃꯅ ꯇꯨꯕꯠ ꯂꯥꯎꯅ ꯍꯦꯛꯇ ꯀꯛꯊꯠꯄꯅꯤ꯫ ꯑꯁꯨꯝꯅ ꯀꯛꯊꯠꯄ ꯃꯇꯝ ꯑꯗꯨꯗ ꯃꯥꯏꯕ ꯑꯍꯣꯡꯖꯥꯎꯒꯤ ꯊꯋꯥꯏ ꯑꯗꯨꯁꯨ ꯃꯇꯠ ꯃꯇꯠ ꯇꯥꯔꯦ꯫ ꯑꯗꯨꯕꯨ ꯎꯄꯥꯏ ꯑꯃꯠꯇ ꯂꯩꯇꯦ, ꯑꯃꯨꯛꯀꯁꯨ ꯃꯁꯥꯁꯤꯡ ꯑꯗꯨ ꯑꯃꯨꯛ ꯁꯝꯖꯤꯟꯅꯔꯒ ꯁꯅꯥꯍꯦꯟ ꯇꯝꯅ ꯄꯥꯏꯁꯤꯜꯂꯛꯏ꯫ ꯍꯟꯗꯛꯃꯨꯛꯇꯤ ꯃꯥꯏꯕꯗꯨꯅ, "ꯑꯣ, ꯅꯪꯗꯤ ꯑꯗꯨꯛꯀꯤ ꯃꯇꯤꯛ ꯌꯥꯝꯅ ꯇꯝꯊꯤꯕ ꯊꯋꯥꯏ ꯑꯣꯏꯔꯦꯗꯅ" ꯑꯁꯤ ꯍꯥꯏꯔꯒ ꯃꯈꯨꯠꯇ ꯄꯥꯏꯔꯝꯃꯤꯕ ꯏꯁꯤꯡ ꯑꯗꯨ ꯁ꯭ꯋꯥꯏ ꯂꯥꯎꯅ ꯍꯦꯛꯇ ꯆꯥꯏꯁꯤꯜꯂꯤ꯫ ꯑꯁꯨꯝꯅ ꯆꯥꯏꯁꯤꯟꯕ ꯃꯇꯝꯗ ꯃꯥꯏꯕ ꯑꯍꯣꯡꯖꯥꯎ ꯃꯍꯥꯛꯀꯤ ꯃꯁꯥ ꯑꯁꯤ ꯃꯍꯥꯛꯀꯤ ꯊꯋꯥꯏ ꯑꯗꯨ ꯂꯩꯕꯥꯛꯇ ꯇꯥꯔꯛꯂꯕ ꯃꯇꯨꯡ ꯑꯣꯟꯅ ꯊꯣꯏꯅ ꯈꯥꯡꯉꯤ꯫ ꯃꯥꯏꯕꯗꯨꯅ ꯂꯥꯏꯒꯤ ꯇꯤꯟꯒꯤ ꯊꯧ ꯑꯁꯤ ꯄ꯭ꯔꯞ ꯄ꯭ꯔꯞ ꯇꯧꯁꯤꯜꯂꯒ ꯂꯣꯏꯁꯤꯜꯂꯒꯦ ꯍꯥꯏꯗꯅ ꯖꯩꯒ꯭ꯌ ꯇꯧꯕ ꯍꯧꯔꯛꯂꯤ꯫ ꯃꯍꯥꯛꯀꯤ ꯌꯨꯝꯒꯤ ꯄꯣꯠꯂꯝꯁꯤꯡ ꯑꯁꯤ ꯃꯅꯨꯡꯗ ꯑꯃꯃꯝꯇ ꯑꯣꯏꯅ ꯂꯣꯏꯅ ꯂꯪꯁꯤꯜꯂꯕ ꯃꯇꯝ, ꯃꯍꯥꯛꯀꯤ ꯌꯨꯝ ꯑꯗꯨꯒꯤ ꯑꯀꯣꯏꯕꯗ ꯂꯩꯔꯤꯕ ꯄꯨꯝꯅꯃꯛꯁꯤꯡ ꯑꯁꯤ ꯃꯩꯅ ꯂꯣꯏꯅ ꯄꯨꯡꯇꯨꯝ ꯇꯨꯝꯅ ꯊꯥꯔꯕ ꯃꯇꯝ ꯑꯗꯨꯗ, ꯃꯐꯝ ꯃꯔꯥꯡ ꯈꯪꯗꯅ ꯂꯣꯏꯅ ꯍꯦꯛꯇ ꯄꯨꯝꯆꯥꯛ ꯆꯥꯛꯊꯦꯛꯈ꯭ꯔꯦ꯫ ꯑꯁꯨꯝ ꯇꯧꯅ ꯂꯥꯏꯒꯤ ꯇꯤꯟꯒꯤ ꯊꯧꯁꯤꯡ ꯑꯁꯤ ꯂꯣꯏꯅ ꯇꯧꯕ ꯂꯣꯏꯁꯤꯜꯂꯕ ꯃꯇꯨꯡꯗ, ꯃꯥꯏꯕ ꯑꯍꯣꯡꯖꯥꯎꯒꯤ ꯊꯋꯥꯏ ꯑꯁꯤꯁꯨ ꯃꯅꯨꯡꯗ ꯄꯨꯂꯞ ꯆꯣꯡꯁꯤꯟꯗꯨꯅ ꯃꯩ ꯆꯥꯛꯇꯨꯅ ꯁꯤꯈ꯭ꯔꯦ꯫ ꯃꯥꯏꯕꯗꯨꯅ ꯌꯥꯝꯅ ꯋꯥꯅ ꯈꯣꯏꯔꯝꯂꯕ ꯃꯇꯨꯡꯗ ꯂꯩꯀꯥꯏꯒꯤ ꯃꯤꯑꯣꯏꯁꯤꯡ ꯑꯁꯤ, "ꯌꯥꯔꯦ, ꯌꯥꯔꯦ, ꯀꯩꯁꯨ ꯊꯣꯏꯗꯣꯛꯄ ꯑꯃꯠꯇ ꯇꯧꯔꯛꯑꯔꯣꯏꯁꯤ" ꯑꯁꯤ ꯍꯥꯏꯔꯒ ꯂꯥꯏꯒꯤ ꯇꯤꯟꯒꯤ ꯊꯧ ꯇꯧꯔꯝꯕ ꯄꯨꯝꯅꯃꯛꯁꯤꯡ ꯑꯗꯨꯁꯨ ꯂꯣꯏꯅ ꯂꯣꯏꯁꯤꯜꯂꯤ꯫ ꯃꯥꯏꯕꯗꯨꯁꯨ ꯂꯩꯀꯥꯏꯒꯤ ꯃꯤꯌꯥꯝ ꯆꯪꯗꯨꯅ ꯗꯈꯤꯅꯥ ꯈꯔ ꯈꯔ ꯌꯥꯝꯅ ꯈꯥꯏꯖꯤꯟꯅꯔꯒ ꯇꯧꯈ꯭ꯔꯦ꯫ ꯃꯁꯤꯒꯤ ꯃꯇꯨꯡꯗ ꯀꯩꯁꯨ ꯊꯣꯏꯗꯣꯛꯄ ꯑꯃꯠꯇ ꯇꯧꯔꯛꯈꯤꯗ꯭ꯔꯦ꯫ ꯍꯥꯟꯅ ꯁꯨꯔꯖꯤꯠ ꯍꯣꯏꯒꯤ ꯑꯍꯣꯡꯖꯥꯎ, ꯍꯥꯏꯕꯗꯤ ꯃꯈꯣꯏꯒꯤ ꯍꯦꯛ ꯅꯥꯀꯜ ꯊꯪꯕꯗ ꯂꯩꯔꯤꯕ ꯑꯍꯣꯡꯖꯥꯎ ꯑꯗꯨ ꯃꯍꯥꯛꯀꯤ ꯌꯨꯝꯐꯝ ꯑꯗꯨꯗꯤ ꯏꯍꯥꯡ ꯍꯥꯡꯅ ꯂꯩꯔꯤ꯫ ꯑꯗꯨꯕꯨ ꯀꯩꯁꯨ ꯊꯣꯏꯗꯣꯛꯄ ꯑꯃꯠꯇ ꯇꯧꯔꯛꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫